ꯑꯦꯝꯁꯨꯅ ꯁꯤꯟꯗꯨꯅ 51ꯁꯨꯕ ꯆꯥꯛꯂꯥꯝ ꯈꯣꯡꯆꯠ ꯍꯪꯒꯔ ꯃꯥꯔꯆꯔꯁ ꯗꯦꯒꯤ ꯊꯧꯔꯝ ꯄꯥꯡꯊꯣꯛꯈ꯭ꯔꯦ꯫ ꯅꯣꯔꯠ AOC ꯃꯅꯥꯛꯇ ꯂꯩꯕ ꯄꯕ꯭ꯂꯤꯛ ꯄ꯭ꯔꯣꯁꯤꯀ꯭ꯌꯨꯇꯔ ꯀꯝ ꯒꯚꯔꯟꯃꯦꯟꯠ ꯑꯦꯗꯚꯣꯀꯦꯠꯀꯤ ꯑꯣꯐꯤꯁ ꯕꯤꯜꯗꯤꯡ ꯃꯩ ꯆꯥꯛꯈ꯭ꯔꯦ꯫ ꯃꯔꯨꯑꯣꯏꯕ ꯆꯦ ꯆꯥꯡ ꯀꯌꯥ ꯃꯩ ꯆꯥꯛꯄꯗ ꯌꯥꯎꯈ꯭ꯔꯦ꯫ ꯑꯃꯗꯤ ꯀꯣꯟꯁꯇꯦꯕꯜ ꯂꯧꯕꯒꯤ DPC ꯀꯛꯈꯤꯕꯗꯨ ꯍꯟꯗꯣꯛꯀꯗꯕꯅꯤ ꯍꯥꯏꯕ ꯈꯣꯡꯖꯪ ꯆꯤꯡꯒꯤ ꯗꯤꯁꯇ꯭ꯔꯤꯛꯁꯤꯡꯗ ꯀꯟꯈꯠꯂꯛꯂꯤ꯫ ꯁꯦꯞꯇꯦꯝꯕꯔ 3ꯒꯤ ꯑꯍꯤꯡ ꯅꯣꯡꯌꯥꯏꯗꯒꯤ ꯄꯨꯡ 48ꯒꯤ ꯇꯣꯇꯦꯜ ꯕꯟ ꯀꯧꯈ꯭ꯔꯦ꯫ ꯈꯨꯔꯨꯝꯖꯔꯤ꯫ ISTV ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯃꯄꯨꯡ ꯑꯣꯏꯕ ꯄꯥꯎ꯫ ꯑꯦꯝꯁꯨꯅ ꯁꯤꯟꯗꯨꯅ ꯆꯍꯤ ꯈꯨꯗꯤꯡꯒꯤ ꯑꯣꯒꯁꯀꯤ ꯇꯥꯡ 27, ꯉꯥꯛꯄꯤꯒꯅꯤ, ꯅꯨꯃꯤꯠ ꯑꯁꯤꯕꯨ ꯆꯥꯛꯂꯥꯝ ꯈꯣꯡꯆꯠ ꯍꯥꯏꯅ ꯄꯥꯡꯊꯣꯛꯇꯨꯅ ꯂꯥꯛꯄꯒꯨꯝ ꯉꯁꯤꯁꯨ ꯑꯦꯝꯁꯨꯅ ꯁꯤꯟꯗꯨꯅ 51ꯁꯨꯕ ꯆꯥꯛꯂꯥꯝ ꯈꯣꯡꯆꯠ ꯅꯨꯃꯤꯠ ꯍꯪꯒꯔ ꯃꯥꯔꯆꯔꯁ ꯗꯦꯒꯤ ꯊꯧꯔꯝ ꯄꯤꯁꯨꯝ ꯆꯤꯉꯥ ꯃꯆꯥꯗ ꯂꯩꯕ ꯅꯤꯡꯁꯤꯡ ꯈꯨꯕꯝꯗ ꯄꯥꯡꯊꯣꯛꯈ꯭ꯔꯦ꯫ ꯏꯪꯁꯣꯛ 1965ꯗ ꯊꯣꯛꯈꯤꯕ ꯆꯥꯛ ꯇꯥꯡꯕꯒꯤ ꯑꯟꯗꯣꯂꯣꯟꯗ ꯂꯩꯈꯤꯗ꯭ꯔꯕ ꯑꯣꯏꯅꯥꯝ ꯅꯕꯀꯨꯃꯥꯔ, ꯂꯥꯏꯁ꯭ꯔꯝ ꯆꯥꯎꯕꯜ, ꯅꯣꯡꯃꯩ ꯀꯥꯞꯄꯝ ꯄ꯭ꯔꯃꯣꯗꯤꯅꯤ ꯑꯃꯁꯨꯡ ꯋꯥꯏꯈꯣꯝ ꯅꯤꯂꯃꯅꯤꯒꯤ ꯐꯣꯇꯣꯗ ꯑꯦꯝꯁꯨꯒꯤ ꯊꯧꯄꯨꯕꯁꯤꯡ, ꯅꯣꯔꯠ ꯏꯁ ꯁ꯭ꯇꯨꯗꯦꯟꯠꯁ ꯑꯣꯔꯒꯅꯥꯏꯖꯦꯁꯟꯒꯤ ꯆꯦꯌꯔꯃꯦꯟ ꯁꯥꯃꯨꯑꯦꯜ ꯑꯃꯗꯤ ꯑꯦꯗꯚꯥꯏꯖꯔ ꯁꯥꯃꯨꯖꯥꯜꯁꯨ ꯌꯥꯎꯅ ꯃꯍꯩꯔꯣꯏ ꯀꯌꯥꯅ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯈꯤ꯫ ꯄꯤꯁꯨꯝ ꯆꯤꯉꯥ ꯃꯆꯥꯗ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯑꯦꯝꯁꯨꯒꯤ ꯁꯦꯀ꯭ꯔꯦꯇꯔꯤ ꯃꯟꯖꯤꯠ ꯁꯔꯥꯡꯊꯦꯝꯅ ꯐꯣꯡꯗꯣꯛꯈꯤꯕꯗ, ꯃꯅꯤꯄꯨꯔꯗ ꯊꯣꯛꯈꯤꯕ ꯆꯥꯛ ꯇꯥꯡꯕꯒꯤ ꯊꯧꯗꯣꯛ ꯑꯁꯤ ꯍꯤꯡꯕꯗ ꯆꯪꯕ ꯄꯣꯠꯂꯝꯁꯤꯡ ꯊꯑꯣꯏꯅ ꯐꯪꯍꯟꯗꯕꯗꯒꯤ ꯊꯣꯛꯈꯤꯕꯅꯤ꯫ ꯃꯁꯤ ꯔꯥꯏꯠ ꯇꯨ ꯐꯨꯗ ꯃꯥꯡꯍꯟꯗꯨꯅ ꯔꯥꯏꯠ ꯇꯨ ꯂꯥꯏꯐ ꯈꯣꯡꯒꯥꯎꯅꯕꯅꯤ ꯍꯥꯏꯈꯤ꯫ ꯖꯅꯋꯥꯔꯤꯒꯤ ꯇꯥꯡꯀꯛ ꯑꯃꯗ ꯂꯝꯗꯝꯁꯤꯒꯤ ꯃꯤꯌꯥꯝ, ꯃꯍꯩꯔꯣꯏ ꯈꯨꯟꯅꯥꯏ ꯑꯃꯗꯤ ꯃꯤꯌꯥꯝꯒꯤ ꯄꯨꯛꯅꯤꯡꯗ ꯀꯥꯡꯂꯣꯟꯅꯔꯣꯏꯗꯕ ꯑꯗꯨꯒꯨꯝꯕ ꯅꯨꯃꯤꯠ ꯑꯃꯅꯤ꯫ ꯉꯁꯤ ꯑꯦꯝꯁꯨꯅ ꯆꯥꯛꯂꯥꯝ ꯈꯣꯡꯆꯠ 51ꯔꯛꯁꯨꯕ ꯄꯥꯡꯊꯣꯛꯄꯒꯤ ꯑꯣꯏꯕ ꯋꯥꯐꯝꯁꯤ ꯇꯁꯦꯡꯅ ꯉꯁꯤ ꯈꯨꯟꯅꯥꯏꯁꯤꯗ ꯑꯩꯈꯣꯏꯒꯤ ꯐꯨꯗ ꯁ꯭ꯀꯥꯔꯁꯤꯇꯤ ꯇꯁꯦꯡꯅꯃꯛ ꯃꯥꯌꯣꯛꯅꯔꯤ ꯍꯥꯏꯇꯥꯔꯦ꯫ ꯅꯦꯁꯅꯦꯜ ꯍꯥꯏꯋꯦ ꯑꯅꯤꯗ ꯏꯀꯣꯅꯣꯃꯤꯛ ꯕ꯭ꯂꯣꯀꯦꯠ ꯇꯧꯕ ꯃꯇꯝꯗ ꯂꯝꯗꯝꯁꯤꯒꯤ ꯃꯤꯌꯥꯝꯁꯦ ꯍꯤꯡꯕ ꯉꯝꯂꯔꯣꯏꯗ꯭ꯔꯥ ꯍꯥꯏꯕ ꯑꯗꯨꯒꯨꯝꯕ ꯈꯨꯟꯅꯥꯏꯒꯤ ꯇꯥꯡꯀꯛ ꯑꯃꯗ ꯉꯁꯤꯁꯨ ꯂꯩꯔꯤ꯫ ꯇꯁꯦꯡꯅ ꯂꯩꯕ ꯇꯣꯉꯥꯟ ꯇꯣꯉꯥꯟꯕ ꯐꯤꯜꯗ ꯍꯥꯏꯇꯥꯔꯦ, ꯃꯔꯨꯑꯣꯏꯅ ꯂꯝꯗꯝꯁꯤꯗ ꯍꯤꯔꯝ ꯈꯨꯗꯤꯡꯃꯛꯇ ꯃꯤꯄꯥꯜ ꯇꯥꯡꯂꯛꯂꯤꯕ ꯑꯁꯤꯒꯨꯝꯕ ꯈꯨꯟꯅꯥꯏꯒꯤ ꯄꯨꯟꯁꯤꯔꯣꯜ ꯑꯁꯤ ꯃꯥꯌꯣꯛꯅꯗꯅꯕ ꯑꯩꯈꯣꯏꯒꯤ ꯅꯦꯁꯅꯦꯜ ꯐꯨꯗ ꯁꯦꯀ꯭ꯌꯨꯔꯤꯇꯤ ꯑꯦꯛ ꯂꯝꯗꯝꯁꯤꯗ ꯒꯚꯔꯟꯃꯦꯟꯠꯅ ꯆꯠꯅꯍꯟꯅꯕ ꯍꯣꯠꯅꯔꯤꯕ, ꯑꯗꯨꯒ ꯆꯠꯅꯔꯤꯕ ꯑꯦꯛ ꯑꯁꯤ, ꯑꯗꯨꯒ ꯃꯤꯌꯥꯝꯗ, ꯃꯔꯨꯑꯣꯏꯅ ꯄ꯭ꯔꯖꯥꯁꯤꯡꯗ ꯐꯪꯍꯟꯗ꯭ꯔꯤꯕ ꯑꯁꯤꯒꯨꯝꯕ ꯑꯦꯛ ꯑꯁꯤꯒꯤ ꯃꯔꯨꯝꯗ ꯑꯩꯈꯣꯏꯒꯤ ꯃꯟꯇ꯭ꯔꯤ, MLAꯁꯤꯡꯅ ꯃꯈꯣꯏꯅ ꯇꯧꯐꯝ ꯊꯣꯛꯇꯕ, ꯃꯈꯣꯏꯅ ꯍꯥꯏꯔꯣꯏꯗꯕ ꯋꯥꯐꯝ ꯀꯌꯥ ꯑꯃ ꯑꯩꯈꯣꯏꯒꯤ ꯄꯣꯂꯤꯇꯤꯀꯦꯂꯥꯏꯁ ꯇꯧꯔꯀꯥꯟꯗ ꯍꯥꯏꯔꯤꯕ ꯑꯦꯛ ꯑꯁꯤꯒꯤ ꯃꯔꯨꯝꯗ ꯈꯨꯗꯣꯡꯆꯥꯕ ꯂꯧꯔꯤꯕ ꯑꯁꯤ ꯑꯩꯈꯣꯏꯒꯤ ꯑꯦꯝꯁꯨꯅ ꯌꯥꯝ ꯑꯆꯧꯕ ꯃꯨꯚꯃꯦꯟꯠ ꯑꯃꯈꯛꯀ ꯂꯣꯏꯅꯅ ꯍꯥꯏꯔꯤꯕ ꯐꯪꯐꯝ ꯊꯣꯛꯄ ꯄ꯭ꯔꯖꯥꯁꯤꯡꯒꯤ ꯍꯛꯁꯤꯡ ꯑꯁꯤ ꯐꯪꯍꯟꯅꯕ ꯑꯀꯟꯕ ꯃꯨꯚꯃꯦꯟꯠ ꯏꯟꯁꯇꯤꯇ꯭ꯌꯨꯁꯟ ꯆꯪꯁꯤꯟꯅꯕ ꯁꯦꯝ ꯁꯥꯔꯒ꯫ ꯄꯤꯁꯨꯝ ꯆꯤꯉꯥ ꯃꯆꯥꯗ ꯄꯥꯡꯊꯣꯛꯈꯤꯕ ꯊꯧꯔꯝ ꯑꯗꯨꯒꯤ ꯇꯨꯡꯗ ꯃꯤꯌꯥꯝꯒꯤ ꯑꯣꯏꯕ ꯈꯣꯡꯆꯠ ꯑꯃ DM college ꯐꯥꯎꯕ ꯂꯥꯛꯈꯤ꯫ ꯈꯣꯡꯆꯠ ꯑꯗꯨ ꯌꯨꯝꯅꯥꯝ ꯂꯩꯀꯥꯏ ꯉꯀ꯭ꯔꯥꯕꯝ ꯂꯩꯔꯛꯇ ꯂꯥꯛꯂꯒ ꯏꯟꯗꯣ ꯕꯔꯃꯥ ꯔꯣꯗ ꯇꯥꯔꯕ ꯃꯇꯨꯡꯗ ꯀꯩꯁꯥꯝꯊꯣꯡ ꯐꯥꯎꯔꯒ ꯀꯩꯁꯥꯝꯄꯥꯠꯇꯒꯤ ꯅꯥꯒꯥꯃꯄꯥꯜꯗ ꯂꯥꯛꯂꯕ ꯃꯇꯨꯡꯗ DM college ground ꯄꯨꯟꯈꯤ꯫ ꯈꯣꯡꯆꯠ ꯑꯗꯨꯗ ꯃꯅꯤꯄꯨꯔꯒꯤ ꯑꯄꯨꯟꯕꯒꯤ ꯁꯛꯇꯝ ꯊꯨꯒꯥꯏꯕ ꯌꯥꯔꯣꯏ, ꯃꯅꯤꯄꯨꯔꯗ ILPS ꯆꯠꯅꯍꯟꯒꯗꯕꯅꯤ, ꯑꯐꯁꯄꯥ ꯂꯧꯊꯣꯛꯀꯗꯕꯅꯤ, ꯃꯤꯇꯣꯞ ꯆꯪꯕ ꯊꯤꯡꯉꯨ, ꯂꯂꯣꯟ ꯏꯇꯤꯛ ꯇꯧꯔꯤꯕ ꯃꯤꯑꯣꯏꯁꯤꯡꯅ ꯄꯣꯠ ꯆꯩꯒꯤ ꯃꯃꯜ ꯂꯦꯞꯀꯗꯕꯅꯤ, ꯃꯤꯇꯣꯞꯅ ꯂꯝ ꯃꯄꯨ ꯑꯣꯏꯍꯟꯕ ꯌꯥꯔꯣꯏ ꯍꯥꯏꯕꯅꯆꯤꯡꯕ ꯈꯣꯜꯂꯥꯎ ꯀꯌꯥ ꯂꯥꯎꯈꯤ꯫ ꯍꯦꯟꯅ ꯊꯋꯥꯏ ꯍꯥꯞꯆꯤꯟꯗꯨꯅ ꯔꯥꯏꯠ ꯇꯨ ꯐꯨꯗꯀꯤ ꯍꯛ ꯇꯥꯟꯖ ꯃꯍꯩꯔꯣꯏ ꯑꯣꯏꯔꯕꯗꯤ ꯃꯤꯌꯥꯝꯅ ꯅꯨꯡꯁꯤꯍꯟꯁꯤ, ꯑꯀꯤꯕ ꯐꯥꯎꯍꯜꯂꯣꯏꯁꯤ ꯍꯥꯏꯅ ꯑꯦꯝꯁꯨꯒꯤ ꯄ꯭ꯔꯦꯁꯤꯗꯦꯟꯠ ꯑꯣꯏꯔꯝꯕ ꯂꯩꯍꯥꯎꯊꯥꯕꯝ ꯁꯔꯠꯆꯟꯗ꯭ꯔꯅ ꯉꯁꯤ ꯑꯦꯝꯁꯨꯅ ꯁꯤꯟꯗꯨꯅ DM ꯀꯣꯂꯦꯖꯇ ꯄꯥꯡꯊꯣꯛꯈꯤꯕ 51ꯁꯨꯕ ꯁꯛꯂꯥꯝ ꯈꯣꯡꯆꯠꯀ ꯃꯔꯤ ꯂꯩꯅꯅ ꯄꯥꯡꯊꯣꯛꯄ ꯃꯤꯌꯥꯝꯒꯤ ꯃꯤꯐꯝꯗ ꯐꯣꯡꯗꯣꯛꯈ꯭ꯔꯦ꯫ ꯊꯧꯔꯝ ꯑꯗꯨꯗ ꯑꯦꯝꯁꯨꯒꯤ ꯄ꯭ꯔꯦꯁꯤꯗꯦꯟꯠ M Subhash Chandra, Manipur ꯁꯥꯍꯤꯇ꯭ꯌ ꯄꯔꯤꯁꯠ ꯍꯣꯖꯥꯏꯒꯤ ꯄ꯭ꯔꯦꯁꯤꯗꯦꯟꯠ PH ꯃꯅꯤꯕꯥꯕꯨ, ꯑꯦꯝꯁꯨꯒꯤ ꯍꯥꯟꯅꯒꯤ ꯄ꯭ꯔꯦꯁꯤꯗꯦꯟꯠ RK ꯏꯇꯣꯆꯥ ꯑꯃꯁꯨꯡ ꯅꯦꯁꯣꯒꯤ ꯖꯦꯅꯔꯦꯜ ꯁꯦꯀ꯭ꯔꯦꯇꯔꯤ S ꯄ꯭ꯔꯀꯥꯁꯁꯨ ꯁꯔꯨꯛ ꯌꯥꯈꯤ꯫ ꯊꯧꯔꯝꯒ ꯃꯔꯤ ꯂꯩꯅꯅ ꯃꯅꯤꯄꯨꯔ ꯑꯦꯗꯁ ꯀꯟꯇ꯭ꯔꯣꯜ ꯁꯣꯁꯥꯏꯇꯤꯒ ꯈꯨꯠꯁꯝꯅꯔꯒ DM college multipurpose ꯍꯣꯜꯗ ꯏ ꯄꯤꯕꯒꯤ ꯊꯧꯔꯝ ꯑꯃꯁꯨ ꯄꯥꯡꯊꯣꯛꯈꯤ꯫ ꯁꯨꯚꯥꯁꯆꯟꯗ꯭ꯔꯅ ꯃꯈꯥ ꯇꯥꯅ ꯍꯥꯏꯈꯤꯕꯗ, ꯃꯍꯩꯔꯣꯏ ꯑꯣꯏꯔꯕꯗꯤ ꯊꯛꯁꯤ ꯈꯥꯁꯤ ꯅꯥꯏꯅ ꯆꯠꯇꯨꯅ ꯃꯤꯌꯥꯝꯅ ꯅꯨꯡꯁꯤꯍꯟꯅꯕ ꯍꯣꯠꯅꯒꯗꯕꯅꯤ꯫ ꯇꯝꯊꯤꯕ ꯁꯛꯂꯣꯟ ꯂꯧꯗꯨꯅ ꯃꯤꯅ ꯀꯤꯅꯕ ꯊꯧꯑꯣꯡ ꯆꯠꯊꯕꯁꯤ ꯃꯍꯩꯔꯣꯏꯒꯤ ꯂꯤꯆꯠ ꯅꯠꯇꯦ꯫ ꯕꯟ ꯕ꯭ꯂꯣꯀꯦꯠ ꯇꯧꯗꯨꯅ ꯃꯤꯆꯝ ꯃꯤꯌꯥꯝꯗ ꯅꯨꯡ ꯊꯥꯖꯤꯟꯕ, ꯒꯥꯔꯤ ꯃꯩ ꯊꯥꯕꯅꯆꯤꯡꯕ ꯇꯧꯕꯁꯤ ꯇꯧꯗꯕꯅ ꯐꯩ꯫ ꯂꯥꯏꯔꯤꯛ ꯂꯥꯏꯁꯨ ꯍꯩꯖꯗꯕ ꯑꯍꯜ ꯂꯃꯟꯁꯤꯡꯅ ꯉꯥꯛꯇꯨꯅ ꯊꯝꯕꯤꯔꯝꯂꯕ ꯃꯅꯤꯄꯨꯔꯒꯤ ꯂꯥꯏꯔꯤꯛ ꯍꯩꯕ ꯃꯌꯥꯝꯅ ꯊꯨꯒꯥꯏꯅꯕ ꯍꯣꯠꯅꯔꯦ꯫ ꯀꯥꯡꯂꯨꯞ ꯑꯃ ꯄꯨꯟꯁꯤꯟꯅꯕ ꯍꯣꯠꯅꯕꯗ ꯃꯅꯤꯄꯨꯔ ꯊꯨꯒꯥꯏꯅꯕ ꯍꯨ ꯀꯥꯝꯁꯤꯜꯂꯤꯕꯁꯤꯒꯤ ꯑꯐꯕ ꯄꯣꯠꯂꯣꯏ ꯀꯔꯤꯁꯨ ꯐꯪꯂꯣꯏ ꯍꯥꯏꯈꯤ꯫ ꯑꯩꯈꯣꯏꯒ ꯋꯥꯈꯜ ꯆꯥꯟꯅꯗꯕ ꯈꯔꯗꯤ ꯍꯧꯖꯤꯛ ꯃꯇꯝꯗ ꯂꯩꯒꯅꯤ, ꯂꯩꯐꯝ ꯊꯣꯛꯏ꯫ ꯃꯔꯝꯗꯤ ꯃꯇꯝꯗꯨꯗ ꯂꯩꯔꯤꯕ ꯁꯥꯇ꯭ꯔꯒꯤ ꯗꯤꯁꯤꯄ꯭ꯂꯤꯟ ꯑꯗꯨꯒ ꯋꯥꯈꯜꯂꯣꯟꯗꯨꯒ ꯍꯧꯖꯤꯛꯀꯤ ꯂꯩꯔꯤꯕ ꯁꯥꯇ꯭ꯔꯁꯤꯡꯒꯤ ꯋꯥꯈꯜꯂꯣꯟꯒ ꯈꯦꯠꯅꯩ꯫ ꯁꯥꯇ꯭ꯔꯒꯤ ꯃꯈꯜ ꯀꯌꯥ ꯑꯃ, ꯑꯣꯔꯒꯅꯥꯏꯖꯦꯁꯟ ꯀꯌꯥ ꯑꯃ ꯉꯁꯤꯗꯤ ꯃꯁꯔꯨꯝ ꯒ꯭ꯔꯣꯠ, ꯑꯣꯜ ꯃꯅꯤꯄꯨꯔ ꯁ꯭ꯇꯨꯗꯦꯟꯠꯁꯀꯨꯝꯕ ꯁꯛꯇꯤ ꯂꯩꯔ ꯂꯩꯔꯕ, ꯀꯤꯔ ꯀꯤꯔꯕ, ꯊꯧꯅꯥ ꯐꯔꯕ ꯑꯣꯔꯒꯅꯥꯏꯖꯦꯁꯟ ꯀꯌꯥ ꯑꯃ ꯍꯧꯖꯤꯛꯇꯤ ꯆꯣꯡꯊꯣꯔꯛꯑꯦ꯫ ꯁꯥꯇ꯭ꯔꯗꯤ ꯃꯤꯌꯥꯝꯅ ꯅꯨꯡꯁꯤꯍꯟꯁꯤ, ꯁꯥꯇ꯭ꯔꯗꯤ ꯃꯤꯌꯥꯝꯅ ꯀꯤꯍꯟꯒꯗꯕ ꯅꯠꯇꯦ꯫ ꯀꯤꯍꯜꯂꯒ ꯁꯥꯇ꯭ꯔ ꯑꯣꯏꯕꯒꯤ ꯃꯍꯨꯠꯇ ꯅꯨꯡꯁꯤꯕ ꯁꯥꯇ꯭ꯔ ꯑꯃ ꯑꯣꯏꯍꯟꯁꯤ ꯍꯥꯏꯕꯁꯦ ꯃꯅꯤꯄꯨꯔꯒꯤ ꯁꯥꯇ꯭ꯔ ꯈꯨꯟꯅꯥꯏꯗ ꯑꯩꯅ ꯑꯥꯄꯤꯜ ꯇꯧꯖꯅꯤꯡꯏ꯫ ꯅꯨꯃꯤꯠ ꯑꯁꯤꯒ ꯃꯔꯤ ꯂꯩꯅꯅ ꯃꯅꯤꯄꯨꯔ ꯀꯣꯂꯦꯖꯀꯤ NSSꯀꯤ ꯚꯣꯂꯨꯟꯇꯔꯤ ꯌꯨꯅꯤꯠ 1 ꯑꯃꯗꯤ 2ꯅ ꯂꯥꯏꯐ ꯁꯦꯚꯔ ꯃꯅꯤꯄꯨꯔ ꯑꯃꯁꯨꯡ ꯁꯤꯖ ꯕ꯭ꯂꯗ ꯕꯦꯡꯛꯀ ꯈꯨꯠꯁꯝꯅꯗꯨꯅ ꯂꯦꯝꯅ ꯏ ꯄꯤꯕꯒꯤ ꯀꯦꯝꯞ ꯑꯃꯁꯨ ꯀꯣꯂꯦꯖ ꯑꯁꯤꯗ ꯄꯥꯡꯊꯣꯛꯈꯤ꯫ ꯃꯍꯩꯔꯣꯏ, ꯑꯣꯖꯥ ꯑꯃꯗꯤ ꯅꯟ ꯇꯤꯆꯤꯡ ꯁ꯭ꯇꯥꯐꯁꯤꯡꯅ ꯏ ꯗꯥꯟ ꯇꯧꯅꯈꯤ꯫ ꯁꯛꯂꯥꯝ ꯈꯣꯡꯆꯠꯀꯤ ꯑꯣꯔꯒꯅꯥꯏꯖꯤꯡ ꯀꯃꯤꯇꯤꯅ ꯁꯤꯟꯗꯨꯅ ꯁꯛꯂꯥꯝ ꯈꯣꯡꯆꯠꯀ ꯃꯔꯤ ꯂꯩꯅꯕ ꯂꯤꯂꯥ ꯉꯁꯤ ꯔꯨꯝꯍꯜ ꯊꯤꯌꯦꯇꯔꯗ ꯎꯠꯈ꯭ꯔꯦ꯫ ꯑꯦꯝꯁꯨ ꯗꯤꯁꯇ꯭ꯔꯤꯛ ꯀꯃꯤꯇꯤ ꯖꯤꯔꯤꯕꯥꯝꯅꯁꯨ ꯁꯤꯟꯗꯨꯅ 51ꯁꯨꯕ ꯁꯛꯂꯥꯝ ꯈꯣꯡꯆꯠ ꯅꯨꯃꯤꯠ ꯊꯧꯔꯝ ꯖꯤꯔꯤꯕꯥꯝ ꯒꯚꯔꯟꯃꯦꯟꯠ ꯍꯥꯌꯔ ꯁꯦꯀꯦꯟꯗꯔꯤ ꯁ꯭ꯀꯨꯜꯗ ꯄꯥꯡꯊꯣꯛꯈꯤ꯫ ꯊꯧꯔꯝ ꯑꯗꯨꯗ ADC Jiribam in-charge H ꯙꯅꯟꯖꯣꯏ, ꯑꯦꯝꯁꯨ district committee ꯖꯤꯔꯤꯕꯥꯝꯒꯤ president ꯌꯨꯔꯦꯝꯕꯝ ꯁꯟꯖꯤꯠ, ZEO office ꯖꯤꯔꯤꯕꯥꯝꯒꯤ DIC H ꯁꯨꯅꯥꯃꯅꯤ, ꯍꯥꯟꯅꯒꯤ ꯗꯤꯁꯇ꯭ꯔꯤꯛ ꯀꯃꯤꯇꯤꯒꯤ ꯄ꯭ꯔꯦꯁꯤꯗꯦꯟꯠ L Roman, ZEOꯒꯤ president Mutum ꯍꯦꯃꯟꯇ ꯃꯉꯥꯡ, ꯑꯦꯝꯁꯨ ꯃꯦꯂꯣꯏꯁꯪꯒꯤ ꯚꯥꯏꯁ ꯄ꯭ꯔꯦꯁꯤꯗꯦꯟꯠ K ꯙꯅꯖꯤꯠ, All Assam Manipuri Student Union Central Committeeꯒꯤ vice president KH ꯄ꯭ꯔꯁꯟ ꯀꯨꯃꯥꯔꯁꯨ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯑꯦꯝꯁꯨꯒꯤ ꯒꯣꯜꯗꯟ ꯖꯨꯕꯤꯂꯤ ꯁꯣꯚꯦꯅꯤꯔ ꯑꯃꯁꯨ ꯐꯣꯡꯈꯤ꯫ ꯂꯣꯏꯅꯅ ꯃꯍꯩꯔꯣꯏꯁꯤꯡꯒꯤ ꯂꯥꯏ ꯌꯦꯛꯄ ꯆꯥꯡꯗꯝꯅꯕ ꯑꯃꯁꯨ ꯄꯥꯡꯊꯣꯛꯈꯤ꯫ ꯅꯣꯔꯊ AOCꯗ ꯂꯩꯕ ꯑꯔꯤꯕ ꯍꯥꯏ ꯀꯣꯔꯠ ꯕꯤꯜꯗꯤꯡ ꯃꯅꯥꯛꯇ ꯂꯩꯔꯤꯕ Public Prosecutor cum Government Advocate High Courtꯀꯤ office building ꯃꯩ ꯆꯥꯛꯈ꯭ꯔꯦ꯫ ꯃꯔꯨꯑꯣꯏꯕ ꯆꯦ ꯆꯥꯡ ꯀꯌꯥ ꯃꯩ ꯆꯥꯛꯄꯗ ꯌꯥꯎꯈ꯭ꯔꯦ꯫ ꯊꯧꯗꯣꯛ ꯊꯣꯛꯐꯝꯗꯒꯤ ꯐꯪꯕ ꯄꯥꯎꯒꯤ ꯃꯇꯨꯡ ꯏꯟꯅ, ꯆꯠꯈꯤꯕ ꯑꯍꯤꯡ ꯄꯨꯡ 1ꯔꯣꯝ ꯇꯥꯕ ꯃꯇꯝꯗ ꯑꯣꯐꯤꯁ ꯑꯁꯤ ꯃꯩ ꯆꯥꯛꯂꯦ ꯍꯥꯏꯕ ꯃꯤꯑꯣꯏ ꯈꯔꯅ ꯈꯪꯂꯛꯈꯤꯕꯅꯤ꯫ ꯃꯩ ꯆꯥꯛꯄ ꯑꯗꯨꯗ ꯀꯥ 17ꯇ ꯊꯝꯕ ꯃꯔꯨꯑꯣꯏꯕ ꯗꯤꯄꯥꯔꯠꯃꯦꯟꯠꯀꯤ ꯁꯔꯚꯤꯁ ꯕꯨꯛ, ꯀꯦꯁ ꯔꯦꯀꯣꯔꯗ ꯌꯥꯎꯅ ꯃꯔꯨꯑꯣꯏꯕ ꯆꯦ ꯆꯥꯡ ꯀꯌꯥ ꯃꯩ ꯆꯥꯛꯄꯗ ꯌꯥꯎꯈ꯭ꯔꯦ꯫ ꯀꯝꯄ꯭ꯌꯨꯇꯔ 17 ꯑꯃꯁꯨꯡ ꯄ꯭ꯔꯤꯟꯇꯔ 15ꯁꯨ ꯃꯩ ꯆꯥꯛꯈ꯭ꯔꯦ꯫ ꯁꯦꯅꯤꯌꯔ ꯒꯚꯔꯟꯃꯦꯟꯠ ꯑꯦꯗꯚꯣꯀꯦꯠ RS ꯔꯣꯏꯁꯪꯒꯤ ꯃꯈꯥꯗ ꯁ꯭ꯇꯦꯠ ꯒꯚꯔꯟꯃꯦꯟꯠꯀꯤ ꯀꯥꯎꯟꯁꯤꯜ ꯇꯔꯨꯛ, ꯑꯦꯗꯤꯁꯅꯦꯜ ꯒꯚꯔꯟꯃꯦꯟꯠ ꯑꯦꯗꯚꯣꯀꯦꯠ ꯃꯔꯤ ꯌꯥꯎꯅ ꯄꯨꯟꯅ ꯁ꯭ꯇꯥꯐ 54 ꯂꯩꯔꯤꯕ ꯑꯣꯐꯤꯁ ꯕꯤꯜꯗꯤꯡ ꯑꯁꯤ ꯃꯇꯧ ꯀꯔꯝꯅ ꯃꯩ ꯆꯥꯛꯂꯛꯈꯤꯕꯅꯣ ꯍꯥꯏꯕ ꯆꯞ ꯆꯥꯕ ꯈꯪꯕ ꯉꯝꯗ꯭ꯔꯦ꯫ ꯊꯧꯗꯣꯛ ꯊꯣꯛꯐꯝꯗ ꯃꯤꯅꯤꯁꯇꯔ ꯑꯥꯏ ꯍꯦꯃꯣꯆꯟꯗ꯭ꯔ ꯑꯃꯗꯤ ꯃꯔꯤ ꯂꯩꯅꯕ ꯑꯣꯐꯤꯁꯤꯌꯦꯜꯁꯤꯡ ꯂꯥꯛꯇꯨꯅ ꯌꯦꯡꯁꯤꯟꯈ꯭ꯔꯦ꯫ ꯗꯤꯄꯥꯔꯠꯃꯦꯟꯠ ꯑꯁꯤꯒꯤ ꯍꯦꯗ ꯀ꯭ꯂꯥꯔꯛ ꯑꯣꯏꯅ ꯂꯩꯔꯤꯕ ꯀꯦ ꯁꯨꯕꯣꯜꯅ ꯃꯩ ꯆꯥꯛꯈꯤꯕ ꯑꯁꯤꯒꯤ ꯃꯇꯥꯡꯗ ꯋꯥꯐꯝ ꯀꯌꯥ ꯊꯝꯂꯛꯂꯤ꯫ ꯄꯕ꯭ꯂꯤꯛ ꯄ꯭ꯔꯣꯁꯤꯀ꯭ꯌꯨꯇꯔ ꯀꯝ ꯒꯚꯔꯟꯃꯦꯟꯠ ꯑꯦꯗꯚꯣꯀꯦꯠ ꯍꯥꯏ ꯀꯣꯔꯠ ꯑꯣꯐꯤꯁꯁꯦ ꯉꯔꯥꯡ ꯑꯍꯤꯡ, ꯉꯁꯤ ꯑꯌꯨꯛ ꯑꯉꯟꯕ ꯍꯥꯏꯒꯗ꯭ꯔꯥ, ꯄꯨꯡ 1 ꯈꯔ ꯍꯦꯜꯂꯛꯄ ꯑꯗꯨꯋꯥꯏꯗꯅꯦ ꯑꯩꯈꯣꯏ ꯃꯩ ꯆꯥꯛꯑꯦꯅ ꯃꯌꯥꯝꯅ ꯄꯥꯎ ꯄꯤꯕ ꯈꯪꯉꯛꯏꯁꯦ꯫ ꯃꯁꯤꯗ ꯃꯔꯨꯑꯣꯏꯅ ꯌꯥꯝ ꯃꯔꯨꯑꯣꯏꯕ ꯐꯥꯏꯜ, ꯗꯤꯄꯥꯔꯠꯃꯦꯟꯠꯀꯤ ꯑꯩꯈꯣꯏꯒꯤ ꯁꯥꯔꯚꯤꯁ ꯔꯦꯀꯣꯔꯠ ꯃꯌꯥꯝ ꯀꯣ, ꯑꯩꯈꯣꯏ ꯃꯤ ꯁꯤꯟ ꯇꯧꯅ ꯊꯥꯔꯛꯄ ꯃꯌꯥꯝ ꯑꯃꯁꯨ ꯌꯥꯎꯔꯦ ꯆꯥꯛꯄꯗ꯫ ꯑꯗꯒꯤ NSA ꯀꯦꯁꯀꯤ ꯀꯔꯤꯒꯤ, ꯑꯗꯒꯤ ꯁꯦꯅꯤꯇꯔꯤ ꯀꯦꯁꯀꯤ ꯃꯌꯥꯝ, ꯑꯩꯈꯣꯏꯒꯤ ꯃꯅꯤꯄꯨꯔ ꯒꯚꯔꯟꯃꯦꯟꯠꯀꯤ ꯑꯦꯒꯦꯟꯁ ꯇꯧꯔꯤꯕ ꯍꯥꯏ ꯀꯣꯔꯠꯇ ꯇꯧꯕ ꯀꯦꯁ ꯃꯌꯥꯝꯁꯦ ꯁꯤꯒꯤ ꯔꯦꯀꯣꯔꯠꯈꯩꯁꯤꯗ ꯂꯣꯏ ꯂꯩꯌꯦꯕ꯫ ꯑꯗ ꯍꯌꯦꯡ ꯁꯤꯗ ꯂꯩꯕ ꯔꯦꯀꯣꯔꯠꯁꯤꯡꯁꯦ ꯍꯥꯏ ꯀꯣꯔꯠꯇꯁꯨ ꯂꯩꯌꯦꯕ꯫ ꯑꯗꯣ ꯍꯥꯏ ꯀꯣꯔꯠꯇ ꯂꯩꯇꯕ ꯁꯤꯗ ꯂꯩꯕ, ꯍꯥꯏꯗꯤ ꯗꯤꯄꯥꯔꯠꯃꯦꯟꯠꯅ ꯃꯣꯏꯅ ꯀꯣꯔꯠꯇ ꯄꯨꯊꯣꯛꯑꯒ ꯈꯟꯅꯒꯗꯕ ꯔꯦꯀꯣꯔꯠ ꯃꯌꯥꯝ ꯑꯃ ꯁꯤ ꯊꯝꯃꯤꯑꯕ, ꯂꯣꯏ ꯆꯥꯛꯄ ꯌꯥꯎꯔꯦꯕ꯫ ꯍꯥꯏꯔꯤꯕ ꯑꯣꯐꯤꯁ ꯑꯁꯤ ꯁꯦꯀ꯭ꯌꯨꯔꯤꯇꯤꯒꯤ ꯆꯦꯛꯁꯤꯟ ꯊꯧꯔꯥꯡ ꯑꯃꯠꯇ ꯌꯥꯎꯗꯅ ꯆꯧꯀꯤꯗꯥꯔ ꯑꯃꯈꯛꯅ ꯏꯃꯨꯡ ꯃꯅꯨꯡ ꯄꯨꯟꯅ ꯃꯐꯝ ꯑꯗꯨꯗ ꯂꯩ ꯍꯥꯏꯔꯤ꯫ ꯅꯤꯡꯁꯤꯡꯕ ꯌꯥꯏ, ꯉꯔꯥꯡ ꯁꯛꯈꯪꯗꯕꯁꯤꯡꯅ ꯊꯧꯕꯥꯜꯒꯤ ꯇ꯭ꯔꯥꯟꯁꯄꯣꯔꯠ ꯑꯣꯐꯤꯁ ꯕꯤꯜꯗꯤꯡ ꯃꯩ ꯊꯥꯗꯨꯅ ꯑꯃꯥꯡ ꯑꯇꯥ ꯊꯣꯛꯍꯟꯕꯒꯤ ꯊꯧꯗꯣꯛ ꯂꯩꯈ꯭ꯔꯕꯅꯤ꯫ ꯏꯪ ꯁꯣꯛ 2013ꯗ ꯄꯥꯡꯊꯣꯛꯈꯤꯕ ꯄꯨꯂꯤꯁ ꯀꯣꯟꯁꯇꯦꯕꯜ ꯂꯧꯅꯅꯕꯒꯤ ꯔꯤꯀ꯭ꯔꯨꯠꯃꯦꯟꯠ ꯀꯛꯈꯤꯕꯒꯤ ꯃꯥꯌꯣꯛꯇ ꯆꯤꯡꯒꯤ ꯗꯤꯁꯇ꯭ꯔꯤꯛꯁꯤꯡꯗꯁꯨ ꯑꯀꯟꯕ ꯈꯣꯡꯖꯪ ꯆꯪꯁꯤꯜꯂꯛꯂꯤ꯫ JAC Police Constable Written Test Successful Candidate Sadar Hillsꯅ ꯏꯝꯐꯥꯜ ꯗꯤꯃꯥꯄꯨꯔ ꯂꯝꯕꯤ ꯅꯦꯁꯅꯦꯜ ꯍꯥꯏꯋꯦꯗ ꯀꯧꯈꯤꯕ ꯄꯨꯡ 48ꯒꯤ ꯖꯦꯅꯔꯦꯜ ꯁ꯭ꯇ꯭ꯔꯥꯏꯛꯅ ꯃꯍꯧꯁꯥꯒꯤ ꯄꯨꯟꯁꯤꯗ ꯆꯥꯎꯅ ꯑꯀꯥꯏꯕ ꯄꯤꯔꯦ꯫ ꯈꯣꯡꯖꯪ ꯁꯧꯒꯠꯄꯁꯤꯡꯅ ꯗꯤꯖꯜ ꯑꯣꯇꯣ ꯑꯅꯤ ꯀꯩꯊꯦꯜꯃꯥꯟꯕꯤ ꯑꯃꯁꯨꯡ ꯃꯣꯠꯕꯨꯡꯗ ꯑꯃꯥꯡ ꯑꯇꯥ ꯊꯣꯛꯍꯟꯈ꯭ꯔꯦ꯫ ꯁꯦꯅꯥꯄꯇꯤꯒꯤ ꯀꯥꯔꯣꯡ ꯊꯣꯡꯗꯁꯨ ꯗꯤꯃꯥꯄꯨꯔꯗꯒꯤ ꯏꯝꯐꯥꯜ ꯇꯝꯅ ꯂꯥꯛꯄ DI Tata ꯑꯃ ꯊꯨꯒꯥꯏꯈ꯭ꯔꯦ꯫ ꯏꯝꯐꯥꯜ ꯗꯤꯃꯥꯄꯨꯔ ꯂꯝꯕꯤꯗ ꯒꯥꯔꯤ ꯑꯃꯠꯇ ꯆꯦꯟꯅꯈꯤꯗꯦ꯫ ꯈꯣꯡꯖꯪ ꯁꯧꯒꯠꯄꯁꯤꯡꯅ ꯃꯔꯥꯝ, ꯀꯥꯔꯣꯡ, ꯁꯦꯅꯥꯄꯇꯤ ꯗꯤꯁꯇ꯭ꯔꯤꯛ ꯍꯦꯗꯀ꯭ꯋꯥꯔꯇꯔ, ꯃꯥꯎꯟꯠ ꯑꯦꯚꯔꯦꯁ ꯖꯪꯁꯟ, ꯀꯩꯊꯦꯜꯃꯥꯟꯕꯤ, ꯈꯣꯂꯦꯞ, ꯃꯣꯠꯕꯨꯡ ꯑꯃꯁꯨꯡ ꯒꯝꯒꯤꯐꯥꯏꯗ ꯊꯣꯔꯛꯇꯨꯅ ꯂꯩꯈꯤ꯫ ꯆꯩꯔꯛꯁꯤꯗ ꯄꯨꯡ 48ꯒꯤ ꯖꯦꯅꯔꯦꯜ ꯁ꯭ꯇ꯭ꯔꯥꯏꯛ ꯑꯁꯤꯗ ꯍꯌꯦꯡ ꯄꯥꯡꯊꯣꯛꯀꯗꯧꯔꯤꯕ ꯗꯥꯏꯠ ꯑꯦꯛꯖꯥꯝ ꯊꯥꯒꯗꯕ ꯀꯦꯟꯗꯤꯗꯦꯠꯁꯤꯡꯗꯤ ꯀꯣꯝꯊꯣꯛꯀꯅꯤ ꯍꯥꯏꯅ ꯁꯦꯀ꯭ꯔꯦꯇꯔꯤ ꯁꯣꯁꯣꯟꯅ ꯐꯣꯡꯗꯣꯛꯈꯤ꯫ ꯁꯦꯅꯥꯄꯇꯤꯒꯤ ꯐ꯭ꯔꯟꯇꯦꯜ ꯑꯣꯔꯒꯅꯥꯏꯖꯦꯁꯟꯁꯤꯡ NPO, SPWA ꯑꯃꯁꯨꯡ SDSꯅꯁꯨ ꯑꯦꯛꯖꯥꯝ ꯑꯁꯤ ꯊꯥꯒꯗꯕ ꯃꯍꯩꯔꯣꯏꯁꯤꯡ ꯀꯣꯝꯊꯣꯛꯄꯤꯅꯕ ꯑꯄꯤꯜ ꯇꯧꯔꯤ꯫ All Chandel Written Test Successful Candidate of Police Constable Male 2013ꯅ ꯁꯤꯟꯗꯨꯅ ꯗꯤꯁꯇ꯭ꯔꯤꯛ ꯑꯁꯤꯒꯤ ꯑꯣꯏꯅ ꯁꯦꯞꯇꯦꯝꯕꯔ 5 ꯑꯃꯁꯨꯡ 6ꯇ ꯀꯦꯟꯗꯤꯗꯦꯠꯁꯤꯡ ꯅꯧꯅ ꯔꯤꯀ꯭ꯔꯨꯠꯃꯦꯟꯠꯇ ꯁꯔꯨꯛ ꯌꯥꯅꯕ ꯈꯪꯍꯜꯂꯛꯂꯤꯕ ꯑꯁꯤꯗ ꯀꯦꯟꯗꯤꯗꯦꯠ ꯑꯃꯠꯇꯅ ꯁꯔꯨꯛ ꯌꯥꯗꯅꯕ ꯋꯥꯔꯦꯞ ꯂꯧꯈ꯭ꯔꯦ꯫ ꯉꯁꯤ ꯃꯤꯅꯤ ꯁ꯭ꯇꯦꯗꯤꯌꯝ ꯆꯥꯟꯗꯦꯜꯗ ꯆꯥꯟꯗꯦꯜꯒꯤ Naga People's Organisation, Naga People's Front, Naga Student Union Chandel, KSO, Naga Women Union Chandel ꯑꯃꯁꯨꯡ ꯀꯦꯟꯗꯤꯗꯦꯠꯁꯤꯡꯒꯤ ꯑꯍꯜ ꯂꯃꯟꯁꯤꯡ ꯌꯥꯎꯅ ꯑꯄꯨꯟꯕ ꯃꯤꯐꯝ ꯑꯃ ꯄꯥꯡꯊꯣꯛꯇꯨꯅ ꯒꯚꯔꯟꯃꯦꯟꯠꯅ ꯔꯤꯀ꯭ꯔꯨꯠꯃꯦꯟꯠ ꯀꯛꯈꯤꯕ ꯊꯧꯑꯣꯡ ꯀꯟꯅ ꯌꯥꯅꯤꯡꯗꯕ ꯐꯣꯡꯗꯣꯛꯈꯤ꯫ ꯒꯚꯔꯟꯃꯦꯟꯠꯀꯤ ꯑꯣꯔꯗꯔ ꯈꯨꯗꯛꯇ ꯍꯟꯗꯣꯛꯇꯨꯅ ꯚꯤꯚꯥ ꯚꯣꯁꯤꯒꯤ ꯐꯣꯜ ꯈꯨꯗꯛꯇ ꯍꯥꯏꯗꯣꯛꯀꯗꯕꯅꯤ꯫ JAC Chandel ꯑꯃꯁꯨꯡ JAC ꯃꯅꯤꯄꯨꯔꯅ ꯆꯪꯁꯤꯜꯂꯛꯄ ꯈꯣꯡꯖꯪꯁꯤꯡꯗ ꯁꯧꯒꯠꯅꯕ ꯋꯥꯔꯦꯞ ꯂꯧꯈꯤ꯫ ꯑꯃꯔꯣꯝꯗ ꯃꯇꯝ ꯀꯛꯇꯅ ꯆꯥꯟꯗꯦꯜꯗ ꯆꯪꯁꯤꯜꯂꯝꯕ ꯕꯟ ꯑꯗꯨꯒꯤ ꯃꯍꯨꯠꯇ ꯁꯦꯞꯇꯦꯝꯕꯔ 3ꯒꯤ ꯑꯍꯤꯡ ꯅꯣꯡꯌꯥꯏꯗꯒꯤ ꯄꯨꯡ 48ꯒꯤ ꯕꯟ ꯀꯧꯅꯕ ꯋꯥꯔꯦꯞ ꯂꯧꯈ꯭ꯔꯦ꯫ ꯁ꯭ꯀꯨꯜ ꯑꯃꯗꯤ ꯃꯦꯗꯤꯀꯦꯜ ꯗꯤꯄꯥꯔꯠꯃꯦꯟꯠꯇꯤ ꯕꯟ ꯑꯁꯤꯗꯒꯤ ꯀꯣꯝꯊꯣꯛꯀꯅꯤ ꯍꯥꯏꯔꯤ꯫ ꯖꯦꯅꯤꯝꯁꯅ ꯑꯅꯥꯕꯁꯤꯡꯗ ꯅꯛꯁꯤꯟꯅꯗꯨꯅ ꯂꯥꯌꯦꯡ ꯄꯊꯥꯞ ꯆꯠꯊꯔꯛꯄꯗꯒꯤ OPDꯗ ꯇꯤꯀꯦꯠ ꯀꯛꯂꯒ ꯂꯥꯌꯦꯡꯕ ꯂꯥꯛꯄꯒꯤ ꯆꯥꯡ ꯅꯣꯡꯃꯗ ꯃꯤꯑꯣꯏ 2000 ꯔꯣꯝ ꯌꯧꯔꯛꯄꯗꯒꯤ ꯃꯤꯌꯥꯝꯒꯤ ꯑꯄꯥꯝꯕꯒꯤ ꯃꯇꯨꯡ ꯏꯟꯅ ꯖꯦꯅꯤꯝꯁ ꯑꯣꯊꯣꯔꯤꯇꯤꯅ ꯍꯥꯟꯅ OPDꯒꯤ ꯀꯥꯎꯟꯇꯔ ꯇꯔꯦꯠ ꯂꯩꯔꯝꯕ ꯑꯗꯨ ꯅꯧꯅ ꯇꯔꯦꯠ ꯑꯃ ꯍꯥꯞꯆꯤꯟꯗꯨꯅ ꯄꯨꯟꯅ ꯀꯥꯎꯟꯇꯔ 14 ꯁꯨꯍꯟꯈ꯭ꯔꯦ꯫ ꯍꯤꯔꯝ ꯑꯁꯤꯒꯤ ꯃꯇꯥꯡꯗ ꯖꯦꯅꯤꯝꯁꯀꯤ ꯗꯤꯔꯦꯛꯇꯔ ꯄ꯭ꯔꯣꯐꯦꯁꯔ ꯗꯦꯕꯦꯟ ꯂꯥꯏꯁ꯭ꯔꯝꯅ ꯐꯣꯡꯗꯣꯔꯛꯄꯗ, ꯖꯦꯅꯤꯝꯁꯅ ꯂꯥꯏꯔꯕꯒꯤ ꯄꯟꯈꯩ ꯃꯈꯥꯗ ꯂꯩꯕ ꯀꯅꯥ ꯂꯩꯖꯗ꯭ꯔꯕ ꯑꯅꯥꯕꯁꯤꯡꯕꯨ ꯍꯣꯁꯄꯤꯇꯥꯜ ꯑꯁꯤꯒꯤ ꯗꯣꯛꯇꯔꯁꯤꯡꯅ ꯁꯦꯜ ꯄꯨꯊꯣꯛꯅꯔꯒ ꯂꯦꯝꯅ ꯂꯥꯌꯦꯡꯕꯒꯤ ꯊꯕꯛ ꯆꯠꯊꯔꯤ꯫ ꯖꯦꯅꯤꯝꯁꯀꯤ ꯗꯣꯛꯇꯔꯁꯤꯡꯅꯁꯨ ꯅꯟ ꯄ꯭ꯔꯦꯛꯇꯤꯁꯤꯡ ꯑꯦꯂꯥꯋꯦꯟꯁ ꯐꯪꯂꯕꯅꯤꯅ ꯂꯅꯥꯏ ꯀ꯭ꯂꯤꯅꯤꯛ ꯑꯃꯗꯤ ꯍꯣꯁꯄꯤꯇꯥꯜꯗ ꯆꯠꯇꯨꯅ ꯑꯅꯥꯕ ꯂꯥꯌꯦꯡꯕꯒꯤ ꯃꯍꯨꯠꯇ ꯖꯦꯅꯤꯝꯁꯇ ꯃꯄꯨꯡ ꯐꯥꯅ ꯑꯅꯥ ꯂꯥꯌꯦꯡꯕꯒꯤ ꯊꯕꯛ ꯆꯠꯊꯕꯤꯌꯨ ꯍꯥꯏꯈꯤ꯫ ꯗꯥꯏꯂꯥꯏꯁꯤꯁꯁꯤ ꯑꯩꯈꯣꯏ ꯃꯄꯥꯟꯗ ꯂꯧꯅꯔꯤꯕ 1500 ꯅꯠꯇ꯭ꯔꯒ 2500 ꯁꯨꯃꯥꯏꯅ ꯂꯧꯖꯔꯣꯏ꯫ ꯃꯤꯅꯤꯃꯝ ꯑꯩꯈꯣꯏꯒꯤ 1200ꯇ ꯑꯦꯐꯣꯔꯗ ꯇꯧꯕ ꯉꯝꯕ ꯃꯤꯗ 1200 ꯁꯤꯃꯨꯛ ꯂꯧꯖꯒꯅꯤ꯫ ꯑꯗꯨꯒ ꯑꯩꯈꯣꯏꯒꯤ ABG ꯍꯥꯏꯗꯅ ꯑꯩꯈꯣꯏꯒꯤ ꯑꯥꯔꯇꯔꯤꯌꯦꯜ ꯕ꯭ꯂꯗ ꯒ꯭ꯌꯥꯁ ꯑꯦꯅꯥꯂꯥꯏꯁꯤꯁ, ꯃꯁꯤꯁꯤ ꯑꯩꯈꯣꯏꯒꯤ ꯇꯦꯁ ꯇꯧꯕ ꯃꯇꯝꯗ ꯑꯩꯈꯣꯏꯒꯤ ꯃꯁꯤ ꯂꯨꯄꯥ 700ꯃꯨꯛ ꯂꯧꯖꯒꯅꯤ, 700꯫ ꯃꯁꯤ ꯃꯄꯥꯟꯗ 1300, 400 ꯂꯧꯅꯕꯅꯤ꯫ ꯑꯩꯈꯣꯏꯅ 700 ꯂꯧꯖꯕꯒꯤ ꯃꯔꯝꯗꯤ ꯃꯁꯤꯒꯤ ꯔꯤꯑꯦꯖꯦꯟꯁꯤ ꯆꯥꯎꯔꯥꯛꯅ 35,000ꯃꯨꯛ ꯄꯤ꯫ ꯑꯗꯨꯅ ꯃꯁꯤ ꯃꯤ 25ꯃꯨꯛ ꯇꯦꯁ ꯇꯧꯕ ꯌꯥꯏ꯫ ꯑꯗꯨꯅ ꯉꯁꯥꯏꯒꯤ ꯂꯨꯄꯥ 700 ꯏꯟꯇꯨ 25 ꯑꯣꯏꯇꯥꯔꯒꯗꯤ ꯆꯥꯎꯔꯥꯛꯅ ꯁ꯭ꯋꯥꯏꯒꯤ 33, 34, 5,000ꯒꯤ ꯂꯩꯕꯅꯤꯅ ꯅꯣ ꯂꯣꯁ ꯅꯣ ꯄ꯭ꯔꯣꯐꯤꯠꯇ ꯇꯧꯖꯕꯅꯤ꯫ ꯇ꯭ꯔꯥꯏꯕꯦꯜ ꯌꯨꯅꯤꯇꯤ ꯗꯦꯒ ꯃꯔꯤ ꯂꯩꯅꯅ ꯆꯨꯔꯥꯆꯥꯟꯄꯨꯔꯗ ꯉꯁꯤ JAC anti tribal ꯕꯤꯜꯅ ꯇꯣꯇꯦꯜ ꯁꯠꯗꯥꯎꯟꯒꯤ ꯈꯣꯡꯖꯪ ꯆꯪꯁꯤꯟꯕꯗꯒꯤ ꯃꯍꯧꯁꯥꯒꯤ ꯄꯨꯟꯁꯤꯗ ꯆꯥꯎꯅ ꯑꯀꯥꯏꯕ ꯄꯤꯈꯤ꯫ ꯑꯃꯔꯣꯝꯗ ꯆꯨꯔꯥꯆꯥꯟꯄꯨꯔ ꯒꯚꯔꯟꯃꯦꯟꯠ ꯀꯣꯂꯦꯖꯇꯒꯤ ꯃꯤꯌꯥꯝꯒꯤ ꯑꯣꯏꯕ ꯈꯣꯡꯆꯠ ꯑꯃꯁꯨ ꯆꯨꯔꯥꯆꯥꯟꯄꯨꯔꯒꯤ ꯃꯐꯝ ꯀꯌꯥꯗ ꯆꯠꯈꯤ꯫ "Total Separation from Manipur, the only solution" ꯍꯥꯏꯕ ꯊꯤꯝꯗ ꯆꯠꯈꯤꯕ ꯈꯣꯡꯆꯠ ꯑꯗꯨꯅ ꯂꯩꯈꯤꯗ꯭ꯔꯕ ꯃꯤꯑꯣꯏ ꯃꯥꯄꯟꯒꯤ ꯃꯐꯝꯗ ꯏꯀꯥꯏ ꯈꯨꯝꯅꯕꯁꯨ ꯎꯠꯈꯤ꯫ ꯃꯊꯪ ꯊꯥꯒꯤ ꯇꯥꯡ 2ꯗ ꯏꯟꯗꯤꯌꯥꯗ ꯂꯩꯕ ꯇꯣꯉꯥꯟ ꯇꯣꯉꯥꯟꯕ ꯇ꯭ꯔꯦꯗ ꯌꯨꯅꯤꯌꯟꯁꯤꯡ ꯄꯨꯟꯗꯨꯅ ꯆꯠꯊꯒꯗꯧꯔꯤꯕ ꯖꯦꯅꯔꯦꯜ ꯁ꯭ꯇ꯭ꯔꯥꯏꯛꯇ ꯁꯔꯨꯛ ꯌꯥꯅꯅꯕ ꯇ꯭ꯔꯦꯗ ꯌꯨꯅꯤꯌꯟ ꯑꯦꯁꯣꯁꯤꯌꯦꯁꯟ ꯑꯃꯗꯤ ꯐꯦꯗꯔꯦꯁꯟꯁꯤꯡꯒꯤ ꯑꯣꯏꯕ ꯃꯤꯐꯝ ꯑꯃ ꯉꯁꯤ ꯏꯔꯥꯕꯣꯠ ꯚꯕꯟꯗ ꯄꯥꯡꯊꯣꯛꯈ꯭ꯔꯦ꯫ All India Trade Union Congress ꯃꯅꯤꯄꯨꯔꯅ ꯁꯤꯟꯗꯨꯅ ꯄꯥꯡꯊꯣꯛꯈꯤꯕ ꯃꯤꯐꯝ ꯑꯗꯨꯗ CPIꯒꯤ ꯃꯁꯛ ꯅꯥꯏꯕ ꯂꯨꯆꯤꯡꯕ ꯀꯌꯥꯁꯨ ꯁꯔꯨꯛ ꯌꯥꯈꯤ꯫ ꯑꯣꯜ ꯃꯅꯤꯄꯨꯔ ꯅꯨꯄꯤ ꯃꯔꯨꯞꯀꯤ ꯄ꯭ꯔꯦꯁꯤꯗꯦꯟꯠ ꯁꯈꯤꯅ ꯃꯅꯤꯄꯨꯔꯗꯁꯨ ꯁꯤꯟꯃꯤꯁꯤꯡꯒꯤ ꯐꯪꯐꯝ ꯊꯣꯛꯄ ꯍꯛ ꯅꯤꯡꯊꯤꯅ ꯐꯪꯗ꯭ꯔꯤ꯫ ꯇꯔꯦꯠꯁꯨꯕ ꯄꯦ ꯀꯃꯤꯁꯟꯒꯤ ꯔꯤꯀꯃꯦꯟꯗꯦꯁꯟ ꯃꯇꯨꯡ ꯏꯟꯅ ꯁꯤꯟꯃꯤꯁꯤꯡꯒꯤ ꯈ꯭ꯋꯥꯏꯗꯒꯤ ꯌꯥꯝꯗꯕ ꯈꯨꯠꯁꯨꯃꯟ ꯊꯥ ꯑꯃꯗ ꯂꯨꯄꯥ 15,000, ꯆꯍꯤ 3ꯒꯤ ꯃꯇꯨꯡꯗꯅ 18,000 ꯑꯣꯏꯒꯗꯕꯅꯤ ꯍꯥꯏꯕꯁꯤ ꯁ꯭ꯇꯦꯠ ꯑꯁꯤꯗꯁꯨ ꯆꯠꯅꯍꯟꯒꯗꯕꯅꯤ ꯍꯥꯏꯕꯒ ꯂꯣꯏꯅꯅ ꯁꯤꯟꯃꯤꯁꯤꯡꯒꯤ ꯐꯪꯐꯝ ꯊꯣꯛꯄ ꯍꯛꯁꯤꯡ ꯐꯪꯍꯟꯅꯕ ꯋꯥꯐꯝ ꯀꯌꯥ ꯐꯣꯡꯗꯣꯛꯈꯤ꯫ ꯃꯅꯤꯄꯨꯔ ꯒꯚꯔꯟꯃꯦꯟꯠꯀ ꯃꯃꯥꯡꯗ ꯌꯥꯅꯈꯤꯕ ꯋꯥꯐꯝꯁꯤꯡ ꯊꯕꯛ ꯑꯣꯏꯅ ꯄꯥꯡꯊꯣꯛꯇꯕ ꯑꯃꯗꯤ ꯂꯥꯛꯂꯤꯕ ꯑꯦꯁꯦꯝꯕ꯭ꯂꯤ ꯁꯦꯁꯟꯗ VDFꯁꯤꯡꯒꯤ ꯁꯔꯚꯤꯁ ꯁꯦꯀ꯭ꯌꯨꯔꯤꯇꯤ ꯌꯥꯎꯅ ꯆꯞ ꯆꯥꯕ ꯁꯔꯚꯤꯁ ꯔꯨꯜ ꯄꯨꯊꯣꯛꯇꯨꯅ ꯄꯥꯁ ꯇꯧꯗ꯭ꯔꯕꯗꯤ ꯑꯦꯁꯦꯝꯕ꯭ꯂꯤ ꯏꯂꯦꯛꯁꯟ ꯃꯃꯥꯡꯗ ꯃꯈꯜ ꯀꯌꯥꯒꯤ ꯈꯣꯡꯖꯪ ꯆꯪꯁꯤꯟꯒꯅꯤ ꯍꯥꯏꯅ All Manipur VDF Welfare Associationꯅ ꯃꯅꯤꯄꯨꯔ ꯄ꯭ꯔꯦꯁ ꯀ꯭ꯂꯕꯇ ꯄꯥꯎꯒꯤ ꯃꯤꯐꯝ ꯄꯥꯡꯊꯣꯛꯈ꯭ꯔꯦ꯫ ꯁꯔꯨꯛ ꯌꯥꯈꯤꯕ ꯑꯦꯁꯣꯁꯤꯌꯦꯁꯟꯒꯤ ꯋꯥꯉꯥꯡꯂꯣꯏ MD ꯔꯤꯌꯥꯖꯅ VDFꯁꯤꯡꯒꯤ ꯑꯣꯅꯔꯦꯔꯤꯌꯝ ꯂꯨꯄꯥ 1,000 ꯍꯦꯟꯒꯠꯀꯅꯤ ꯍꯥꯏꯈꯤꯕ ꯋꯥꯐꯝ ꯉꯁꯤ ꯐꯥꯎꯕ ꯊꯕꯛ ꯑꯣꯏꯅ ꯄꯥꯡꯊꯣꯛꯇ꯭ꯔꯤ꯫ ꯆꯍꯤ 8ꯂꯣꯝ ꯑꯁꯤꯗ ꯐꯪꯐꯝ ꯊꯣꯛꯄ ꯄꯣꯠꯂꯝꯁꯤꯡ ꯆꯍꯤ ꯈꯨꯗꯤꯡꯒꯤ ꯌꯦꯟꯊꯣꯛꯀꯗꯕ ꯑꯣꯏꯔꯕꯁꯨ ꯑꯃꯨꯛ ꯈꯛꯇꯃꯛ ꯌꯦꯟꯊꯣꯛꯈ꯭ꯔꯦ꯫ ꯃꯃꯥꯡꯗ ꯈꯣꯡꯖꯪ ꯆꯪꯁꯤꯟꯕꯗ ꯅꯨꯃꯤꯠ 45ꯅꯤꯒꯤ ꯁꯦꯟꯐꯝ ꯗꯤꯁꯇ꯭ꯔꯤꯛ ꯑꯇꯩꯒꯤ ꯌꯦꯟꯊꯣꯛꯈ꯭ꯔꯕꯁꯨ ꯏꯝꯐꯥꯜ ꯋꯦꯁꯀꯤ ꯑꯣꯏꯅ ꯌꯦꯟꯊꯣꯛꯇ꯭ꯔꯤ꯫ ꯆꯞ ꯆꯥꯕ ꯁꯔꯚꯤꯁ ꯔꯨꯜ ꯑꯃꯠꯇꯁꯨ ꯂꯩꯇ꯭ꯔꯤ꯫ ꯄꯨꯝꯅꯃꯛꯁꯤꯡ ꯑꯁꯤ ꯂꯥꯛꯂꯤꯕ ꯑꯦꯁꯦꯝꯕ꯭ꯂꯤ ꯁꯦꯁꯟꯗ ꯄꯨꯊꯣꯛꯇꯨꯅ ꯄꯥꯁ ꯇꯧꯒꯗꯕꯅꯤ ꯍꯥꯏꯈꯤ꯫ 2016 ꯍꯧꯖꯤꯛ ꯆꯠꯂꯤꯕ ꯆꯍꯤꯁꯤꯒꯤ ꯑꯔꯣꯏꯕ ꯑꯦꯁꯦꯝꯕ꯭ꯂꯤ ꯁꯦꯁꯟꯁꯤꯗ ꯀꯔꯤꯒꯨꯝꯕꯁꯤꯡ ꯃꯅꯤꯄꯨꯔ ꯒꯣꯔꯃꯦꯟꯅ ꯈꯟꯅꯕꯤꯗꯨꯅ ꯑꯔꯣꯏꯕ ꯋꯥꯔꯣꯏꯁꯤꯟ ꯑꯃ ꯄꯨꯔꯛꯄꯤꯗꯕ ꯇꯥꯔꯒꯗꯤ ꯂꯥꯛꯀꯗꯧꯔꯤꯕ ꯖꯦꯅꯔꯦꯜ ꯏꯂꯦꯛꯁꯟꯁꯤꯒꯤ ꯃꯥꯡꯑꯣꯏꯅꯅ ꯃꯃꯥꯡꯗ ꯑꯃꯨꯛꯇ ꯆꯪꯁꯤꯟꯈꯤꯗ꯭ꯔꯤꯕ ꯃꯈꯜ ꯃꯈꯥ ꯀꯌꯥꯒꯤ ꯑꯦꯖꯤꯇꯦꯁꯟꯁꯤꯡ ꯆꯪꯁꯤꯟꯅꯕ VDF welfare ꯑꯦꯁꯣꯁꯤꯌꯦꯁꯟꯅ ꯁꯦꯝ ꯁꯥꯗꯨꯅ ꯂꯩꯔꯦ ꯍꯥꯏꯕꯁꯤꯅꯤ ꯑꯩꯈꯣꯏ ꯋꯦꯜꯐꯤꯌꯔ ꯑꯦꯁꯣꯁꯤꯌꯦꯁꯟꯒꯤ ꯃꯥꯏꯀꯩꯗꯒꯤ ꯊꯝꯖꯅꯤꯡꯕ꯫ ꯄ꯭ꯔꯙꯥꯟ ꯃꯟꯇ꯭ꯔꯤ ꯑꯋꯥꯁ ꯌꯣꯖꯅꯥ ꯍꯥꯎꯁꯤꯡ ꯐꯣꯔ ꯑꯣꯜꯒꯤ ꯃꯇꯥꯡꯗ ꯃ꯭ꯌꯨꯅꯤꯁꯤꯄꯥꯜ ꯀꯥꯎꯟꯁꯤꯜ, ꯅꯒꯔ ꯄꯟꯆꯥꯌꯠꯁꯤꯡꯒꯤ ꯑꯣꯏꯕ ꯃꯤꯐꯝ ꯑꯃ ꯁꯤꯇꯤ ꯀꯟꯚꯦꯟꯁꯟꯗ ꯄꯥꯡꯊꯣꯛꯈ꯭ꯔꯦ꯫ ꯃꯅꯤꯄꯨꯔ ꯑꯔꯕꯥꯟ ꯗꯦꯕꯂꯞꯃꯦꯟ ꯑꯦꯖꯦꯟꯁꯤ, ꯃꯨꯗꯥ ꯑꯃꯗꯤ ꯇꯥꯎꯟ ꯄ꯭ꯂꯥꯅꯤꯡ ꯑꯅꯤꯅ ꯁꯤꯟꯗꯨꯅ ꯄꯥꯡꯊꯣꯛꯈꯤꯕ ꯈꯟꯅ ꯅꯩꯅꯕ ꯑꯗꯨꯗ ꯃꯍꯨꯠꯀꯤ ꯀꯃꯤꯁꯅꯔ R.K. Dinesh, ꯃꯨꯗꯥꯒꯤ ꯗꯦꯄ꯭ꯌꯨꯇꯤ ꯁꯦꯀ꯭ꯔꯦꯇꯔꯤ ꯄꯤꯇꯔ ꯁꯂꯥꯝ, ꯆꯤꯐ ꯇꯥꯎꯟ ꯄ꯭ꯂꯥꯅꯔ N. ꯒꯤꯠꯀꯨꯃꯥꯔ ꯁꯤꯡꯅ ꯗꯥꯏꯁꯇ ꯐꯝꯗꯨꯅ ꯁꯔꯨꯛ ꯌꯥꯈꯤ꯫ ꯃꯤꯐꯝ ꯑꯗꯨꯅ ꯍꯥꯎꯁꯤꯡ ꯐꯣꯔ ꯑꯣꯜꯒꯤ ꯃꯔꯝꯗ ꯃꯤꯌꯥꯝꯗ ꯏꯂꯦꯛꯇꯦꯗ ꯃꯦꯝꯕꯔꯁꯤꯡꯅ ꯂꯧꯒꯗꯕ ꯊꯧꯗꯥꯡꯒꯤ ꯃꯔꯝꯗ ꯀꯨꯞꯅ ꯈꯟꯅ ꯅꯩꯅꯈꯤ꯫ ꯆꯤꯐ ꯇꯥꯎꯟ ꯄ꯭ꯂꯥꯅꯔ N. ꯒꯤꯠꯀꯨꯃꯥꯔꯅ ꯚꯥꯔꯠ ꯁꯔꯀꯥꯔꯒꯤ ꯁ꯭ꯀꯤꯝ ꯑꯃ ꯑꯣꯏꯔꯤꯕ ꯍꯥꯎꯁꯤꯡ ꯐꯣꯔ ꯑꯣꯜ ꯑꯁꯤꯅ ꯕꯦꯅꯤꯐꯤꯁꯔꯤ ꯀꯌꯥꯗ ꯀꯥꯟꯅꯕ ꯄꯤꯗꯨꯅ ꯌꯨꯝ ꯂꯩꯖꯗ꯭ꯔꯕ ꯃꯤꯑꯣꯏ ꯀꯌꯥꯒꯤ ꯌꯨꯝ ꯁꯥꯕꯗ ꯆꯥꯎꯅ ꯃꯇꯦꯡ ꯑꯣꯏꯒꯗꯧꯔꯤꯕꯅꯤ꯫ ꯃꯁꯤꯗ ꯏꯂꯦꯛꯇꯦꯗ ꯃꯦꯝꯕꯔꯁꯤꯡꯒꯤ ꯊꯧꯗꯥꯡ ꯌꯥꯝꯅ ꯆꯥꯎꯏ꯫ ꯕꯦꯅꯤꯐꯤꯁꯔꯤꯁꯤꯡꯒꯤ ꯃꯔꯤ ꯂꯩꯅꯕ ꯆꯦ ꯆꯥꯡꯁꯤꯡ ꯃꯇꯝ ꯆꯥꯅ ꯁꯕꯃꯤꯠ ꯇꯧꯍꯧꯗꯕ ꯇꯥꯔꯕꯗꯤ ꯏꯪ ꯁꯣꯛ 2022 ꯐꯥꯎꯕꯗꯤ ꯑꯃꯨꯛ ꯍꯟꯅ ꯈꯨꯗꯣꯡꯆꯥꯕ ꯑꯁꯤ ꯂꯩꯔꯣꯏ꯫ ꯑꯗꯨꯅ ꯏꯂꯦꯛꯇꯦꯗ ꯃꯦꯝꯕꯔꯁꯤꯡꯅ ꯌꯥꯝꯅ ꯆꯦꯛꯁꯤꯟꯕ ꯃꯊꯧ ꯇꯥꯏ ꯍꯥꯏꯈꯤ꯫ ꯍꯥꯎꯁꯤꯡ ꯐꯣꯔ ꯑꯣꯜ ꯑꯔꯕꯟ 2022 ꯍꯥꯏꯔꯤꯁꯦ ꯑꯦꯅꯤꯕꯣꯗꯤ ꯍꯪꯉꯛꯄ ꯌꯥꯏ, ꯀꯔꯤꯒꯤꯅꯣ 2022 ꯍꯥꯏꯔꯤꯁꯦ? 18 ꯍꯥꯏꯗ꯭ꯔꯤ ꯀꯔꯤꯒꯤꯅꯣ? 19 ꯍꯥꯏꯗ꯭ꯔꯤ ꯀꯔꯤꯒꯤꯅꯣ? 20 ꯍꯥꯏꯗ꯭ꯔꯤ ꯀꯔꯤꯒꯤꯅꯣ? ꯀꯔꯤꯒꯤꯗꯃꯛꯇ 22 ꯍꯥꯏꯔꯤꯕꯅꯣ ꯍꯥꯏꯕꯁꯤ ꯀ꯭ꯋꯦꯁꯆꯟꯅꯤ꯫ 22 ꯍꯥꯏꯕꯁꯤ ꯀꯩꯁꯨ ꯅꯠꯇꯦ, ꯚꯥꯔꯠꯅ ꯅꯤꯡꯈꯥ ꯇꯝꯕꯒꯤ 75ꯁꯨꯕ ꯆꯍꯤ ꯍꯥꯏꯕ꯫ ꯚꯥꯔꯠꯅ ꯅꯤꯡꯈꯥ ꯇꯝꯕꯒꯤ 75ꯁꯨꯕ ꯆꯍꯤ ꯐꯥꯎꯒꯤ ꯃꯅꯨꯡꯗ ꯑꯔꯕꯟ ꯁꯣꯍꯣꯔꯒꯤ ꯃꯐꯝꯗ ꯂꯩꯔꯤꯕ ꯄ꯭ꯔꯖꯥ ꯈꯨꯗꯤꯡꯃꯛ ꯑꯐꯕ ꯌꯨꯝ ꯑꯃ ꯂꯩꯒꯗꯕꯅꯤ ꯍꯥꯏꯕ꯫ ꯀꯩꯁꯥꯝꯄꯥꯠ ꯂꯩꯃꯖꯝ ꯂꯩꯀꯥꯏ ꯀꯝꯃ꯭ꯌꯨꯅꯤꯇꯤ ꯍꯣꯜꯗ JCILPSꯅ ꯆꯠꯊꯔꯤꯕ ꯈꯨꯗꯥꯡ ꯆꯔꯥ ꯍꯦꯟꯕꯒꯤ ꯈꯣꯡꯖꯪꯗ ꯉꯁꯤ ꯇꯦꯔꯥ ꯂꯧꯈꯥ ꯃꯦꯔꯛ ꯋꯤꯃꯦꯟ ꯑꯦꯟ ꯆꯤꯜꯗ꯭ꯔꯦꯟ ꯑꯣꯔꯒꯅꯥꯏꯖꯦꯁꯟꯒꯤ ꯃꯦꯝꯕꯔꯁꯤꯡꯅ ꯈꯨꯗꯥꯡ ꯆꯔꯥ ꯍꯦꯟꯈ꯭ꯔꯦ꯫ ꯂꯝꯗꯝꯁꯤꯗ ILP ꯑꯊꯨꯕ ꯃꯇꯝꯗ ꯆꯠꯅꯍꯟꯅꯅꯕ ꯒꯚꯔꯟꯃꯦꯟꯠꯅ ꯊꯃꯣꯏ ꯁꯦꯡꯅ ꯊꯕꯛ ꯇꯧꯒꯗꯕꯅꯤ꯫ ꯍꯟꯗꯛꯀꯤ ꯑꯦꯁꯦꯝꯕ꯭ꯂꯤ ꯁꯦꯁꯟ ꯑꯁꯤꯗ ꯃꯅꯤꯄꯨꯔ ꯃꯤꯌꯥꯝꯅ ꯌꯥꯕ ꯕꯤꯜ ꯄꯨꯊꯣꯛꯇꯨꯅ ꯄꯥꯁ ꯇꯧꯒꯗꯕꯅꯤ ꯍꯥꯏꯔꯤ꯫ ꯃꯅꯤꯄꯨꯔꯗ ILP ꯆꯠꯅꯍꯜꯂꯨ, ꯑꯦꯁꯦꯝꯕ꯭ꯂꯤꯗ ꯑꯅꯧꯕ ILP bill pass ꯇꯧ, ꯒꯚꯔꯟꯃꯦꯟꯠꯒ ꯌꯥꯅꯈꯤꯕ ꯑꯦꯒ꯭ꯔꯤꯃꯦꯟꯠ ꯊꯕꯛꯇ ꯑꯣꯟꯊꯣꯛꯎ, ꯔꯇꯟ ꯑꯊꯨꯕ ꯃꯇꯝꯗ ꯊꯥꯗꯣꯛꯎ꯫ ꯋꯥꯏꯈꯣꯝ ꯕꯤꯅꯥꯕꯨ ꯊꯧꯕꯥꯜ ꯗꯤꯁꯇ꯭ꯔꯤꯛ ꯃꯍꯤꯂꯥꯒꯤ ꯄ꯭ꯔꯁꯤꯗꯦꯟꯠ ꯑꯣꯏꯅ ꯈꯟꯈ꯭ꯔꯦ꯫ ꯑꯃꯔꯣꯝꯗ ꯃꯅꯤꯄꯨꯔ ꯄ꯭ꯔꯗꯦꯁ ꯌꯨꯊ ꯀꯪꯒ꯭ꯔꯦꯁ ꯀꯃꯤꯇꯤꯒꯤ PYCꯒꯤ ꯁꯦꯀ꯭ꯔꯦꯇꯔꯤ ꯑꯣꯏꯅ ꯃꯤꯑꯣꯏ 10 ꯈꯟꯈ꯭ꯔꯦ꯫ ꯏꯟꯅꯔ ꯂꯣꯛ ꯁꯚꯥ ꯌꯨꯊ ꯀꯪꯒ꯭ꯔꯦꯁ ꯀꯃꯤꯇꯤ ꯅꯧꯅ ꯁꯦꯝꯗꯣꯛꯄꯒ ꯂꯣꯏꯅꯅ E. ꯗꯌꯥꯅꯟꯗꯕꯨ ꯄ꯭ꯔꯁꯤꯗꯦꯟꯠ, S.S. ꯂꯛꯁꯃꯤꯕꯨ ꯖꯦꯅꯔꯦꯜ ꯁꯦꯀ꯭ꯔꯦꯇꯔꯤ ꯑꯣꯏꯅ ꯈꯟꯈ꯭ꯔꯦ꯫ ꯃꯤꯑꯣꯏ 15 ꯑꯃꯅ ꯁꯦꯀ꯭ꯔꯦꯇꯔꯤ ꯑꯣꯏꯅ ꯍꯥꯞꯈ꯭ꯔꯦ꯫ SFI ꯌꯥꯏꯔꯤꯄꯣꯛ ꯂꯣꯀꯦꯜ ꯀꯃꯤꯇꯤꯒꯤ ꯅꯧꯅ ꯊꯧ ꯄꯨꯅꯅꯕ Kh. ꯃꯨꯀ꯭ꯔꯝꯕꯨ ꯄ꯭ꯔꯁꯤꯗꯦꯟꯠ, M.K. Abul ꯕꯥꯁꯤꯛꯄꯨ ꯁꯦꯀ꯭ꯔꯦꯇꯔꯤ ꯑꯣꯏꯅ ꯈꯟꯈ꯭ꯔꯦ꯫ ꯍꯧꯖꯤꯛ ꯑꯇꯦꯟꯕ ꯕ꯭ꯔꯦꯛ ꯑꯃꯇ ꯂꯧꯖꯔꯤ꯫ Unified Academy, Kwakeithel Bazar, Airport Road. I'm Sophia Rani Warapon from Wangoi. My state rank list is 7th in NEET 2016. I would like to extend my heartfelt gratitude to the teachers of the Unified Academy. I'm Ramon Roma. I got 10th position. For this, I would like to thank all the teachers of Unified Academy. Open heart surgery now in Manipur, only in Sky Hospital. Announcing free open heart surgery for children, led by Dr. L. Shyam Kishore, Chairman and Chief Cardiologist, Sky Hospital. Operation on 3rd and 4th September. OPD on 3rd September by Dr. Ajay Kaul, who has performed over 15,000 heart operations. For more details, please contact reception, Sky Hospital. ꯂꯦꯡꯁꯤꯟꯕꯤꯔꯛꯎ, ꯂꯦꯡꯁꯤꯟꯕꯤꯔꯛꯎ꯫ ꯁꯔꯃ ꯑꯣꯞꯇꯤꯀꯜꯁ, BT road, ꯏꯝꯐꯥꯜꯅ special offer ꯄꯤꯖꯕꯒ ꯂꯣꯏꯅꯅ ꯍꯧꯗꯣꯛꯆꯔꯦ ꯂꯦꯟꯁ ꯈꯛꯇꯃꯛ ꯂꯩꯒꯗꯕ ꯁ꯭ꯀꯤꯝ꯫ ꯁ꯭ꯀꯤꯝ ꯑꯁꯤ ꯄꯥꯝꯕꯤꯕꯁꯤꯡꯅ ꯏꯁꯥꯒꯤ ꯃꯤꯠꯀ ꯆꯥꯟꯅꯕ ꯐꯥꯏꯕꯔ ꯂꯦꯟꯁ ꯑꯃ ꯂꯩꯕꯤꯒꯗꯕꯅꯤ, ꯑꯗꯨꯒ ꯑꯗꯣꯝꯒꯤ ꯑꯄꯥꯝꯕ ꯐ꯭ꯔꯦꯝ ꯑꯃ ꯐ꯭ꯔꯤꯗ ꯄꯤꯖꯒꯅꯤ꯫ ꯈꯨꯗꯣꯡꯆꯥꯕꯁꯤ ꯂꯧꯕꯤꯌꯨ꯫ ꯉꯁꯤꯃꯛ ꯂꯦꯡꯁꯤꯟꯕꯤꯔꯛꯎ꯫ ꯁꯔꯃ ꯑꯣꯞꯇꯤꯀꯜꯁ, ꯑꯣꯄꯣꯖꯤꯠ ꯖꯣꯟꯁꯟ ꯁ꯭ꯀꯨꯜ, BT road, Imphal. ꯕ꯭ꯔꯦꯛꯀꯤ ꯃꯇꯨꯡꯗ ꯃꯌꯥꯝ ꯇꯔꯥꯝꯅ ꯑꯣꯛꯆꯔꯤ꯫ Development Commissioner for Handloom Weaver Service Centre ꯏꯝꯐꯥꯜꯅ ꯁꯤꯟꯗꯨꯅ ꯐꯤ ꯁꯥꯕ, ꯃꯆꯨ ꯁꯪꯕ ꯑꯃꯁꯨꯡ ꯗꯤꯖꯥꯏꯟ ꯇꯧꯕꯒꯤ ꯑꯍꯥꯟꯕ ꯕꯦꯆꯀꯤ ꯇ꯭ꯔꯦꯅꯤꯡ ꯄ꯭ꯔꯣꯒ꯭ꯔꯥꯝ ꯑꯔꯥꯞꯇꯤ ꯃꯅꯤꯡ ꯂꯩꯀꯥꯏꯗ ꯉꯁꯤꯗꯒꯤ ꯍꯧꯈ꯭ꯔꯦ꯫ ꯍꯧꯗꯣꯛꯄꯒꯤ ꯊꯧꯔꯝꯗ ꯀꯃꯔꯁ ꯑꯦꯟ ꯏꯟꯗꯁꯇ꯭ꯔꯤꯁ ꯃꯤꯅꯤꯁꯇꯔ ꯒꯣꯕꯤꯟꯗꯥꯁ ꯀꯣꯟꯊꯧꯖꯝ, ꯑꯦꯒ꯭ꯔꯤꯀꯜꯆꯔ ꯃꯤꯅꯤꯁꯇꯔ ꯑꯕꯗꯨꯜ ꯅꯥꯁꯤꯔ, WSC ꯏꯝꯐꯥꯜꯒꯤ ꯑꯣꯐꯤꯁꯔ ꯏꯟꯆꯥꯔꯖ ꯁꯤ ꯔꯥꯖꯥ ꯁꯦꯈꯔꯁꯨ ꯁꯔꯨꯛ ꯌꯥꯈꯤ꯫ ꯅꯦꯁꯅꯦꯜ ꯍꯦꯟꯂꯨꯝ ꯗꯦꯕꯂꯞꯃꯦꯟ ꯄ꯭ꯔꯣꯒ꯭ꯔꯥꯝꯒꯤ ꯃꯈꯥꯗ ꯊꯧꯕꯥꯜ ꯕ꯭ꯂꯣꯛ ꯂꯦꯚꯦꯜ ꯀ꯭ꯂꯁꯇꯔꯁꯤꯡꯒꯤ ꯇ꯭ꯔꯦꯅꯤꯡꯅꯤ꯫ ꯃꯤꯅꯤꯁꯇꯔ ꯒꯣꯕꯤꯟꯗꯥꯁ ꯀꯣꯟꯊꯧꯖꯝꯅ ꯃꯤꯑꯣꯏ 60ꯅ ꯁꯥꯕ ꯇ꯭ꯔꯦꯅꯤꯡ ꯑꯁꯤ ꯂꯣꯏꯔꯒ 61 ꯑꯃꯨꯛ ꯇ꯭ꯔꯦꯅꯤꯡ ꯄꯤꯒꯅꯤ꯫ ꯃꯁꯤꯅ ꯅꯨꯄꯤꯁꯤꯡ ꯊꯕꯛ ꯄꯤꯕꯇ ꯅꯠꯇꯅ ꯁꯦꯟꯊꯣꯛ ꯂꯝꯕꯤ ꯑꯃ ꯊꯝꯕ ꯉꯝꯂꯒꯅꯤ ꯍꯥꯏꯈꯤ꯫ ꯑꯩꯈꯣꯏꯗ ꯂꯩꯖꯔꯤꯕ ꯒꯨꯟꯁꯦ ꯆꯥꯎꯊꯣꯛꯇ ꯂꯩꯔꯒꯗꯤ ꯑꯩꯈꯣꯏ ꯌꯥꯔꯔꯣꯏ꯫ ꯒꯨꯟꯁꯦ ꯄꯩꯁꯥ ꯑꯣꯟꯊꯣꯛꯁꯦ ꯁꯤꯅꯤ ꯑꯩꯈꯣꯏ ꯀꯟꯅ ꯑꯩꯈꯣꯏ ꯗꯤꯄꯥꯔꯠꯃꯦꯟꯅ ꯆꯦꯜꯂꯤꯁꯦ꯫ ꯑꯩꯈꯣꯏꯗ ꯂꯩꯔꯤꯕ ꯒꯨꯟꯁꯦ ꯄꯩꯁꯥ ꯑꯣꯏꯅ ꯑꯣꯟꯊꯣꯛꯑꯒꯗꯤ ꯀꯅꯥꯝꯇ ꯗꯤꯄꯦꯟ ꯇꯧꯔꯔꯣꯏ ꯑꯩꯈꯣꯏ꯫ ꯊꯧꯕꯥꯜ ꯑꯃꯗꯤ ꯏꯝꯐꯥꯜ ꯋꯦꯁ ꯀꯃꯥꯟꯗꯣꯅ ꯐꯥꯈꯤꯕ ꯑꯔꯥꯞꯇꯤ ꯃꯌꯥꯏ ꯂꯩꯀꯥꯏ ꯂꯤꯇꯥꯟ ꯃꯈꯣꯡꯗꯒꯤ ꯋꯥꯍꯦꯡꯕꯝ ꯁꯨꯔꯖꯤꯠ ꯎ ꯁꯨꯗꯨꯅ ꯍꯤꯡꯖꯕ ꯃꯤꯆꯝꯅꯤ꯫ ꯃꯍꯥꯛꯄꯨ ꯑꯊꯨꯕ ꯃꯇꯝꯗ ꯊꯥꯗꯣꯛꯄꯤꯅꯕ ꯑꯔꯥꯞꯇꯤ ꯃꯌꯥꯏ ꯂꯩꯀꯥꯏ ꯃꯩꯔꯥ ꯄꯥꯏꯕꯤ ꯂꯨꯞꯅ ꯂꯤꯇꯥꯟ ꯃꯈꯣꯡꯗ ꯋꯥꯀꯠ ꯃꯤꯐꯝ ꯆꯠꯊꯈ꯭ꯔꯦ꯫ ꯁꯨꯔꯖꯤꯠ ꯃꯌꯨꯝ ꯃꯀꯩ ꯄꯥꯟꯗꯨꯅ ꯌꯨꯝ ꯄꯨꯕ ꯉꯝꯅꯕ ꯎ ꯁꯨꯗꯨꯅ ꯂꯩꯕꯅꯤ꯫ ꯃꯍꯥꯛꯀꯤ ꯂꯣꯏꯅꯕꯤ ꯕꯕꯤꯇꯥꯅ ꯃꯄꯨꯔꯣꯏꯕꯕꯨ KYKLꯒꯤ ꯃꯦꯝꯕꯔꯅꯤ ꯍꯥꯏꯕꯁꯤ ꯍꯥꯏꯖꯤꯟꯕꯅꯤ, ꯀꯟꯗꯤꯁꯟ ꯑꯃꯠꯇ ꯌꯥꯎꯗꯅ ꯊꯥꯗꯣꯛꯄꯤꯔꯧ ꯍꯥꯏꯈꯤ꯫ ꯅꯣꯡꯃꯇ ꯀꯩꯅꯣ ꯇꯧꯗꯦ, ꯑꯉꯥꯡꯈꯩꯒꯤ ꯃꯥꯅ ꯑꯗꯨꯝ ꯁꯨꯔꯒ ꯆꯥꯖꯕꯅꯦ ꯑꯩꯗꯤ꯫ ꯑꯗꯣ ꯃꯥꯅ ꯄꯨꯂꯤꯁꯅ KYKꯅꯦ, ꯑꯗꯨꯅꯤ, ꯑꯗꯨ ꯇꯧ, ꯑꯗꯨ ꯇꯧ ꯍꯥꯏꯁꯦ ꯑꯗꯨꯝ ꯏꯁꯥꯅ ꯌꯥꯖꯅꯤꯡꯗꯦ ꯄꯨꯂꯤꯁꯅ꯫ ꯂꯪꯊꯕꯥꯜ ꯀꯦꯟꯗ꯭ꯔꯒꯤ MLAꯅ ꯐꯨꯗ ꯁꯦꯀ꯭ꯌꯨꯔꯤꯇꯤꯒꯤ ꯀꯥꯔꯗꯁꯤꯡ ꯄꯥꯏꯁꯤꯟꯗꯨꯅ ꯆꯦꯡ ꯌꯦꯟꯊꯣꯛꯇꯅ ꯂꯩꯔꯤ ꯍꯥꯏꯅ ꯃꯤꯌꯥꯝꯗ ꯂꯥꯟꯅ ꯎꯍꯟꯅꯕ ꯍꯣꯠꯅꯔꯤꯕꯁꯤ ꯂꯥꯏꯕꯛ ꯊꯤꯕꯅꯤ ꯍꯥꯏꯅ MLAꯒꯤ ꯅꯣꯃꯤꯅꯤ S ꯔꯤꯁꯤꯀꯥꯟꯇꯅ ꯐꯣꯡꯗꯣꯛꯈ꯭ꯔꯦ꯫ ꯆꯥꯖꯤꯡ ꯃꯥꯏꯔꯦꯟꯈꯣꯡꯗ ꯄꯥꯡꯊꯣꯛꯄ ꯄꯥꯎꯒꯤ ꯃꯤꯐꯝ ꯑꯃꯗ ꯔꯤꯁꯤꯀꯥꯟꯇꯅ ꯏꯝꯐꯥꯜ ꯋꯦꯁꯀꯤ ꯑꯣꯏꯅ ꯀꯦꯟꯗ꯭ꯔ ꯑꯁꯤꯗ ꯆꯦꯡ ꯅꯤꯡꯊꯤꯅ ꯐꯪꯍꯟꯅꯕ ꯃꯤꯅꯤꯁꯇꯔ ꯍꯦꯃꯣꯆꯟꯗ꯭ꯔꯅ ꯂꯨꯆꯤꯡꯕ ꯀꯃꯤꯇꯤ ꯑꯃꯅ ꯌꯦꯡꯁꯤꯜꯂꯤ꯫ ꯀꯃꯤꯇꯤ ꯑꯁꯤꯒꯤ ꯃꯈꯥꯗ MLAꯅ ꯃꯥꯒꯤ ꯃꯥꯒꯤ ꯀꯦꯟꯗ꯭ꯔꯗ ꯁꯕ ꯀꯃꯤꯇꯤ ꯁꯦꯝꯗꯨꯅ ꯃꯤꯌꯥꯝꯗ ꯆꯦꯡ ꯅꯤꯡꯊꯤꯅ ꯐꯪꯍꯟꯅꯕ ꯀꯟꯅ ꯍꯣꯠꯅꯔꯤ꯫ ꯀꯦꯟꯗ꯭ꯔ ꯑꯁꯤꯒꯤꯁꯨ ꯁꯕ ꯀꯃꯤꯇꯤ ꯁꯦꯝꯗꯨꯅ ꯋꯥꯔꯗ ꯃꯦꯝꯕꯔ, ꯄ꯭ꯔꯙꯥꯟ ꯑꯃꯗꯤ ꯃꯦꯝꯕꯔꯁꯤꯡ ꯌꯥꯎꯗꯨꯅ ꯆꯦꯡ ꯐꯪꯍꯟꯅꯕ ꯍꯣꯠꯅꯔꯤꯉꯩ ꯆꯩꯔꯛꯇ ꯂꯪꯊꯕꯥꯜ ꯖꯤꯂꯥ ꯄꯔꯤꯁꯠ ꯃꯦꯝꯕꯔ ꯑꯃꯗꯤ ꯃꯥꯏꯕꯝ ꯂꯩꯀꯥꯏ ꯒ꯭ꯔꯥꯝ ꯄꯟꯆꯥꯌꯠꯀꯤ ꯄ꯭ꯔꯙꯥꯟꯅ MLAꯕꯨ ꯂꯥꯟꯅ ꯎꯍꯟꯅꯕ ꯍꯣꯠꯅꯔꯤꯕꯁꯤ ꯂꯥꯏꯕꯛ ꯊꯤꯕꯅꯤ꯫ ꯀꯥꯔꯗ ꯁꯥꯕꯗ ꯑꯁꯣꯏꯕ ꯂꯩꯔꯤꯕꯁꯤ ꯆꯨꯝꯊꯣꯛꯅꯕ ꯑꯣꯐꯤꯁꯤꯌꯦꯜꯁꯤꯡꯗ ꯇꯛꯅꯗꯨꯅ ꯂꯩꯔꯤꯕꯅꯤ꯫ ꯐꯤꯕꯝꯁꯤꯗ MLAꯅ ꯑꯔꯥꯟꯕ ꯇꯧꯕ ꯂꯩꯇꯦ꯫ ꯃꯤꯌꯥꯝꯗ MLAꯕꯨ ꯂꯥꯟꯅ ꯎꯍꯟꯅꯕ ꯍꯣꯠꯅꯕꯤꯒꯅꯨ ꯍꯥꯏꯈꯤ꯫ ꯏꯂꯦꯛꯇꯦꯗꯁꯤꯡꯁꯤꯅ ꯃꯥꯒꯤ ꯃꯥꯒꯤ ꯇꯧꯒꯗꯕ ꯃꯊꯧꯁꯤꯡ, ꯑꯗꯨꯒ ꯃꯥꯒꯤ ꯃꯥꯒꯤ ꯇꯧꯒꯗꯕ ꯀꯥꯟꯗ ꯃꯥꯒꯤ ꯀꯣꯑꯣꯄꯔꯦꯁꯟ ꯄꯤꯗꯕ, ꯆꯤꯌꯥꯔꯃꯦꯟꯕꯨ ꯅꯦꯒ꯭ꯂꯦꯛ ꯇꯧꯕ, ꯑꯗꯨꯒꯨꯝꯕ ꯃꯌꯥꯝꯗꯨꯅ ꯃꯔꯝ ꯑꯣꯏꯔꯒ ꯍꯥꯏꯔꯤꯕ ꯇꯧꯒꯗꯕ ꯊꯕꯛ ꯊꯧꯔꯝ, ꯒ꯭ꯔꯥꯎꯟ ꯔꯨꯜꯅꯆꯤꯡꯕ ꯚꯥꯏꯑꯣꯂꯦꯠ ꯇꯧꯔꯛꯄ, ꯑꯗꯨꯒꯤ ꯒꯣꯔꯃꯦꯟꯒꯤ ꯔꯨꯜ ꯀꯌꯥ ꯑꯃ ꯑꯣꯅꯔ ꯇꯧꯗꯕ, ꯃꯁꯥꯒꯤ ꯅꯦꯒ꯭ꯂꯤꯖꯦꯟꯁ ꯂꯩꯕ ꯀꯌꯥꯅ ꯃꯔꯝ ꯑꯣꯏꯔꯒ ꯍꯥꯏꯔꯤꯕ ꯆꯔꯥꯡꯅꯕꯁꯦ ꯊꯣꯔꯛꯄꯅꯦ ꯍꯥꯏꯕꯒꯤ ꯋꯥꯐꯝꯗꯣ ꯑꯩ ꯊꯝꯖꯒꯦ꯫ ꯅꯦꯁꯅꯦꯜ ꯐꯨꯗ ꯁꯦꯀ꯭ꯌꯨꯔꯤꯇꯤ ꯁ꯭ꯀꯤꯝꯒꯤ ꯀꯥꯔꯗ ꯐꯪꯍꯜꯂꯨ, ꯃꯤꯌꯥꯝꯗ ꯆꯦꯡ ꯌꯦꯟꯊꯣꯛꯎ ꯍꯥꯏꯅ ꯍꯤꯌꯥꯡꯊꯥꯡꯒꯤ ꯃꯤꯌꯥꯝꯅ ꯉꯁꯤ ꯍꯤꯌꯥꯡꯊꯥꯡ ꯕꯖꯥꯔꯗ ꯋꯥꯀꯠ ꯃꯤꯐꯝ ꯆꯠꯊꯈ꯭ꯔꯦ꯫ ꯅꯥꯎꯔꯤꯌꯥ ꯄꯥꯈꯪꯂꯥꯛꯄ ꯀꯦꯟꯗ꯭ꯔꯒꯤ ꯃꯅꯨꯡ ꯆꯜꯂꯤꯕ ꯍꯤꯌꯥꯡꯊꯥꯡ ꯑꯦꯔꯤꯌꯥꯗ ꯐꯨꯗ ꯁꯦꯀ꯭ꯌꯨꯔꯤꯇꯤ ꯑꯦꯛꯀꯤ ꯀꯥꯔꯗ ꯁꯥꯕꯗ ꯑꯆꯥꯟ ꯃꯤꯔꯥꯏ ꯅꯥꯏꯕ ꯊꯧꯑꯣꯡ ꯀꯌꯥ ꯂꯣꯀꯦꯜ MLAꯅ ꯆꯠꯊꯔꯦ꯫ ꯃꯤꯌꯥꯝꯗ ꯆꯦꯡꯗꯤ ꯂꯥꯏꯔꯗꯅ ꯀꯥꯔꯗ ꯐꯥꯎꯕ ꯅꯤꯡꯊꯤꯅ ꯐꯪꯍꯟꯕ ꯉꯝꯗꯦ ꯍꯥꯏꯅ ꯋꯥꯀꯠ ꯃꯤꯐꯝ ꯑꯗꯨꯗ ꯁꯔꯨꯛ ꯌꯥꯈꯤꯕꯁꯤꯡꯅ ꯄꯦꯟꯗꯕ ꯐꯣꯡꯗꯣꯔꯛꯈꯤ꯫ ꯃꯁꯤꯒꯤ ꯃꯊꯛꯇ ꯍꯤꯌꯥꯡꯊꯥꯡ ꯑꯦꯔꯤꯌꯥꯗ ꯆꯍꯤ 15 ꯔꯣꯝ ꯊꯛꯅꯕ ꯑꯐꯕ ꯏꯁꯤꯡ ꯐꯪꯍꯟꯕ ꯉꯝꯗꯕ ꯑꯁꯤꯁꯨ ꯄꯦꯟꯗꯦ ꯍꯥꯏꯕꯒ ꯂꯣꯏꯅꯅ ꯁꯔꯨꯛ ꯌꯥꯈꯤꯕꯤ ꯑꯃꯅ ꯀꯥꯔꯗ ꯁꯥꯕꯒꯤ ꯃꯇꯥꯡꯗ ꯋꯥꯐꯝ ꯀꯌꯥ ꯐꯣꯡꯗꯣꯔꯛꯂꯤ꯫ ꯅꯥꯎꯔꯤꯌꯥ ꯀꯦꯟꯗ꯭ꯔꯒꯤ ꯑꯣꯏꯅ ꯑꯩꯈꯣꯏꯒꯤ ꯃꯤ ꯑꯃꯗ ꯃꯁꯥ ꯃꯁꯥꯒꯤ ꯍꯛ ꯇꯥꯟꯖꯕ ꯑꯁꯤꯗ ꯑꯩꯈꯣꯏꯒꯤ ꯉꯁꯥꯏꯒꯤ ꯑꯩꯈꯣꯏꯒꯤ ꯏꯁꯥꯒꯤ ꯀꯥꯔꯗꯁꯦ ꯑꯩꯈꯣꯏ ꯄꯤꯕꯤꯗꯕ, ꯑꯗꯨꯒ ꯂꯩꯔꯤꯕ ꯃꯤꯄꯨꯝ ꯈꯨꯗꯤꯡꯃꯛꯇ ꯀꯥꯔꯗꯁꯦ ꯁꯔꯨꯛ ꯃꯔꯤ ꯊꯣꯛꯄꯒꯤ ꯁꯔꯨꯛ ꯑꯃꯈꯛꯇꯪ ꯐꯪꯍꯟꯕꯤꯕ, ꯐꯪꯍꯟꯕꯤꯕ ꯍꯥꯏꯕꯁꯤꯁꯨ ꯃꯁꯥ ꯃꯁꯥꯗ ꯀꯥꯔꯠꯁꯦ ꯄꯤꯊꯣꯛꯄꯤꯔꯛꯇ꯭ꯔꯤ꯫ ꯑꯗꯨꯒ ꯌꯥꯔꯒꯗꯤ ꯑꯩꯈꯣꯏꯒꯤ ꯊꯥꯒꯠꯈꯤꯕ ꯃꯤꯄꯨꯝ ꯈꯨꯗꯤꯡꯃꯛꯁꯤꯒꯤ ꯀꯥꯔꯠꯁꯦ ꯃꯁꯥ ꯃꯁꯥꯗ ꯂꯣꯏ ꯐꯪꯍꯟꯕꯤꯔꯀꯥꯟꯗ, ꯑꯗꯨꯒ ꯃꯁꯥ ꯃꯁꯥꯅ ꯃꯥꯏ ꯃꯥꯏꯒꯤ ꯍꯛꯁꯦ ꯄꯤꯕꯤꯌꯨ ꯍꯥꯏꯗꯅ ꯑꯩꯈꯣꯏꯅ ꯉꯁꯤ ꯙꯔꯅꯥꯁꯤ ꯇꯧꯖꯕꯅꯤ꯫ ꯅꯨꯄꯤ ꯁꯃꯥꯖ ꯋꯦꯜꯐꯤꯌꯔ ꯑꯦꯁꯣꯁꯤꯌꯦꯁꯟ ꯐꯨꯔꯥꯃꯈꯣꯡꯅ ꯁꯤꯟꯗꯨꯅ ꯅꯥꯎꯔꯤꯌꯥ ꯄꯥꯈꯪꯂꯥꯛꯄ ꯀꯦꯟꯗ꯭ꯔꯗ ꯅꯦꯁꯅꯦꯜ ꯐꯨꯗ ꯁꯦꯀ꯭ꯌꯨꯔꯤꯇꯤ ꯑꯦꯛ ꯆꯠꯅꯍꯟꯗꯨꯅ ꯃꯁꯤꯒꯤ ꯀꯥꯟꯅꯕ ꯐꯪꯍꯜꯂꯨ ꯍꯥꯏꯅ ꯐꯨꯔꯥꯃꯈꯣꯡ ꯀꯝꯃ꯭ꯌꯨꯅꯤꯇꯤ ꯍꯣꯜꯗ ꯋꯥꯀꯠ-ꯃꯤꯐꯝ ꯆꯠꯊꯈ꯭ꯔꯦ꯫ ꯁꯔꯨꯛ ꯌꯥꯈꯤꯕꯤ ꯅꯨꯄꯤ ꯑꯃꯅ ꯐꯣꯡꯗꯣꯔꯛꯄꯗ, ꯑꯇꯣꯞꯄ ꯀꯦꯟꯗ꯭ꯔꯗ ꯑꯦꯛ ꯑꯁꯤꯒꯤ ꯃꯈꯥꯗ ꯆꯦꯡ ꯐꯥꯎꯕ ꯐꯪꯅꯔꯦ꯫ ꯅꯥꯎꯔꯤꯌꯥ ꯄꯥꯈꯪꯂꯥꯛꯄ ꯀꯦꯟꯗ꯭ꯔꯒꯤ ꯑꯣꯏꯅꯗꯤ ꯍꯧꯖꯤꯛ ꯐꯥꯎꯕ ꯀꯥꯟꯅꯕ ꯐꯪꯗ꯭ꯔꯤ ꯍꯥꯏꯅ ꯄꯦꯟꯗꯕ ꯐꯣꯡꯗꯣꯔꯛꯈꯤ꯫ ꯑꯗꯨꯒ ꯉꯁꯤ ꯄꯨꯜꯂꯤꯕ ꯃꯤꯐꯝꯁꯦ ꯄ꯭ꯔꯖꯥꯅ ꯃꯥꯅ ꯇꯧꯔꯤꯕ ꯊꯕꯛꯁꯦ ꯑꯩꯈꯣꯏ ꯌꯥꯅꯤꯡꯗꯦ ꯍꯥꯏꯕꯒꯤ ꯉꯁꯤ ꯙꯔꯅꯥ ꯑꯁꯤ ꯐꯝꯖꯕꯅꯤ꯫ ꯇꯁꯦꯡꯅ ꯍꯥꯏꯔꯕꯗ ꯄ꯭ꯔꯖꯥꯗ ꯑꯩꯈꯣꯏ ꯀꯥꯟꯅꯕꯁꯤ ꯑꯁꯣꯝꯗꯒꯤ ꯄꯤꯔꯛꯏꯕ ꯄꯣꯠꯁꯦ ꯄ꯭ꯔꯖꯥꯗ ꯑꯃꯠꯇ ꯀꯥꯟꯅꯕ ꯐꯪꯗ꯭ꯔꯦ꯫ ꯃꯁꯤ ꯑꯩꯈꯣꯏ ꯄ꯭ꯔꯖꯥ ꯑꯩꯈꯣꯏꯅ ꯀꯩꯝꯇ ꯄꯦꯟꯖꯗ꯭ꯔꯦ꯫ ꯑꯗꯨꯒꯤꯗꯃꯛꯇ ꯑꯊꯨꯕ ꯃꯇꯝꯗ ꯃꯥ ꯁꯤꯒꯤꯁꯤꯗ ꯍꯥꯏꯕꯗꯤ ꯆꯦꯡꯁꯤ ꯌꯦꯟꯗ꯭ꯔꯒꯗꯤ ꯑꯩꯈꯣꯏ ꯃꯈꯥ ꯇꯥꯅ ꯙꯔꯅꯥꯗꯒꯤ ꯍꯦꯟꯕ ꯑꯆꯧ ꯑꯆꯧꯕ ꯃꯔꯤ ꯂꯩꯅꯕ ꯑꯣꯊꯣꯔꯤꯇꯤꯗ ꯑꯩꯈꯣꯏ ꯃꯤꯠꯌꯦꯡ ꯆꯪꯁꯤꯟꯕꯤꯌꯨ ꯍꯥꯏꯅ ꯑꯩꯈꯣꯏ ꯐꯣꯡꯖꯔꯅꯤ꯫ ꯑꯦ.ꯑꯥꯔ. ꯈꯥꯟꯕꯨ ꯕꯤ.ꯖꯦ.ꯄꯤ. ꯃꯅꯤꯄꯨꯔ ꯄ꯭ꯔꯗꯦꯁꯀꯤ ꯚꯥꯏꯁ ꯄ꯭ꯔꯁꯤꯗꯦꯟꯠ ꯑꯣꯏꯅ ꯈꯜꯂꯛꯄꯗ ꯍꯔꯥꯎꯕ ꯐꯣꯡꯗꯣꯛꯇꯨꯅ ꯇꯔꯥꯝꯅ ꯑꯣꯛꯄꯒꯤ ꯊꯧꯔꯝ ꯑꯃ ꯀꯩꯔꯥꯎ ꯀꯦꯟꯗ꯭ꯔ ꯃꯨꯁꯂꯤꯝ ꯃꯥꯏꯅꯣꯔꯤꯇꯤ ꯗꯦꯕꯂꯞꯃꯦꯟꯠ ꯑꯣꯔꯒꯅꯥꯏꯖꯦꯁꯟꯒꯤ ꯁ꯭ꯇꯨꯗꯦꯟꯠꯁ ꯑꯃꯁꯨꯡ ꯌꯨꯊ ꯋꯤꯡꯅ ꯀꯩꯔꯥꯎꯗ ꯄꯥꯡꯊꯣꯛꯈ꯭ꯔꯦ꯫ ꯑꯦ.ꯑꯥꯔ. ꯈꯥꯟꯅ ꯃꯨꯁꯂꯤꯝꯁꯤꯡꯕꯨ ꯀꯣꯡꯒ꯭ꯔꯦꯁꯅ ꯃꯤꯈꯜꯒꯤ ꯄ꯭ꯔꯣꯄꯦꯒꯟꯗꯥ ꯑꯣꯏꯅ ꯁꯦꯟꯇꯔꯒꯤ ꯕꯤ.ꯖꯦ.ꯄꯤ. ꯒꯚꯔꯟꯃꯦꯟꯠꯀꯤ ꯃꯥꯌꯣꯛꯇ ꯂꯩꯕꯅꯤ ꯍꯥꯏꯅ ꯎꯠꯅꯕ ꯍꯣꯠꯅꯔꯤ꯫ ꯃꯤꯌꯥꯝꯅ ꯀꯣꯡꯒ꯭ꯔꯦꯁꯇ ꯊꯥꯖꯕ ꯂꯩꯔꯛꯇ꯭ꯔꯦ ꯍꯥꯏꯕ ꯈꯟꯕꯗꯒꯤ ꯃꯤꯌꯥꯝꯕꯨ ꯂꯥꯟꯅ ꯂꯝꯖꯤꯡꯅꯕ ꯍꯣꯠꯅꯕꯅꯤ꯫ ꯕꯤ.ꯖꯦ.ꯄꯤꯅ ꯉꯁꯤ ꯐꯥꯎꯕꯗ ꯀꯥꯡꯂꯨꯞ ꯃꯁꯦꯜ ꯈꯠꯅꯍꯟꯅꯅꯕ ꯍꯣꯠꯅꯕ ꯂꯩꯇꯦ꯫ ꯕꯤ.ꯖꯦ.ꯄꯤ. ꯒꯚꯔꯟꯃꯦꯟꯠꯅ ꯃꯅꯤꯄꯨꯔꯒꯤ ꯃꯨꯁꯂꯤꯝ ꯃꯥꯏꯅꯣꯔꯤꯇꯤꯁꯤꯡꯕꯨ ꯏꯀꯥꯏ ꯈꯨꯝꯅꯕ ꯑꯃꯁꯨꯡ ꯁꯛꯈꯪꯗꯨꯅ ꯃꯍꯥꯛꯄꯨ ꯃꯅꯤꯄꯨꯔ ꯄ꯭ꯔꯗꯦꯁꯀꯤ ꯚꯥꯏꯁ ꯄ꯭ꯔꯁꯤꯗꯦꯟꯠ ꯑꯣꯏꯅ ꯈꯜꯂꯛꯄꯅꯤ ꯍꯥꯏꯈꯤ꯫ ꯃꯔꯨꯑꯣꯏꯅ ꯃꯨꯁꯂꯤꯝꯁꯤꯡꯒꯤ ꯃꯥꯌꯣꯛꯇ ꯂꯩꯕ ꯑꯦꯟꯇꯤ ꯃꯨꯁꯂꯤꯝ ꯑꯣꯏꯕ ꯄꯥꯔꯇꯤꯅꯤ ꯍꯥꯏꯗꯅ ꯄ꯭ꯔꯣꯄꯦꯒꯟꯗꯥ ꯃꯌꯥꯝ ꯑꯃ ꯁꯟꯗꯣꯛꯏ꯫ ꯃꯥꯏꯅꯣꯔꯤꯇꯤ ꯃꯨꯁꯂꯤꯝꯁꯤꯡꯁꯤꯕꯨ ꯁꯨꯝꯍꯠꯂꯒ ꯑꯩꯈꯣꯏꯒꯤ ꯚꯣꯠ ꯕꯦꯡꯛ ꯑꯣꯏꯅ ꯁꯤꯖꯤꯟꯅꯔꯝꯕꯗꯨ ꯃꯨꯁꯂꯤꯝꯁꯤꯡꯁꯤꯒꯤ ꯃꯔꯛꯇ ꯍꯧꯖꯤꯛ ꯂꯥꯏꯔꯤꯛ ꯂꯥꯏꯁꯨ ꯍꯩꯔꯛꯄ, ꯃꯈꯣꯏꯒꯤ ꯄꯣꯂꯤꯁꯤꯗꯨ ꯃꯨꯁꯂꯤꯝꯁꯤꯡꯁꯤꯅ ꯌꯥꯔꯛꯇ꯭ꯔꯦ ꯍꯥꯏꯕ ꯎꯔꯛꯄꯁꯤꯗ ꯃꯨꯁꯂꯤꯝꯁꯤꯡꯁꯤ ꯕꯤ.ꯖꯦ.ꯄꯤꯗ ꯆꯪꯈꯤꯗꯅꯅꯕ ꯃꯈꯣꯏꯅ ꯄ꯭ꯔꯣꯄꯦꯒꯟꯗꯥ ꯁꯤꯖꯤꯟꯅꯩ꯫ ꯃꯅꯤꯄꯨꯔ ꯁ꯭ꯇꯦꯠ ꯕꯤ.ꯖꯦ.ꯄꯤꯒꯤ ꯚꯥꯏꯁ ꯄ꯭ꯔꯁꯤꯗꯦꯟꯠ ꯑꯣꯏꯅ ꯍꯥꯟꯅꯒꯤ ꯑꯥꯏ.ꯑꯦ.ꯑꯦꯁ. ꯑꯣꯐꯤꯁꯔ ꯑꯦ.ꯑꯥꯔ. ꯈꯥꯟꯕꯨ ꯈꯜꯂꯛꯄꯗ ꯄꯥꯉꯜ ꯃꯅꯤꯄꯨꯔꯤ ꯃꯨꯁꯂꯤꯝ ꯄꯣꯂꯤꯇꯤꯀꯦꯜ ꯐꯣꯔꯝꯅ BJP Manipur ꯄ꯭ꯔꯗꯦꯁꯀꯤ ꯄ꯭ꯔꯁꯤꯗꯦꯟꯠ, ꯑꯣꯐꯤꯁ ꯕꯦꯌꯔꯔ ꯑꯃꯗꯤ ꯀꯣꯔ ꯀꯃꯤꯇꯤꯕꯨ ꯊꯥꯒꯠꯄ ꯐꯣꯡꯗꯣꯔꯛꯂꯤ꯫ ꯔꯥꯁꯇ꯭ꯔ ꯁꯦꯕꯤꯀꯥ ꯁꯃꯤꯇꯤ ꯁꯤꯡꯖꯃꯩ ꯏꯃꯥ ꯄꯥꯟꯊꯣꯏꯕꯤ ꯁꯥꯈꯥꯅ ꯁꯤꯟꯗꯨꯅ ꯒꯨꯔꯨ ꯗꯈꯤꯅꯥ ꯊꯧꯔꯝ ꯁꯤꯡꯖꯃꯩ ꯆꯤꯉꯥꯃꯈꯥ ꯑꯣꯏꯅꯥꯝ ꯂꯩꯔꯛꯇ ꯄꯥꯡꯊꯣꯛꯈ꯭ꯔꯦ꯫ ꯊꯧꯔꯝ ꯑꯗꯨꯗ ꯁꯥꯈꯥ ꯑꯁꯤꯒꯤ ꯗꯣꯛꯇꯔ M ꯕꯤꯅꯣꯇꯥ, GP women's ꯀꯣꯂꯦꯖꯀꯤ ꯑꯦꯁꯣꯁꯤꯌꯦꯠ ꯄ꯭ꯔꯣꯐꯦꯁꯔ ꯗꯣꯛꯇꯔ PH ꯎꯃꯥꯕꯇꯤ, ARꯒꯤ ꯆꯤꯉꯥ ꯑꯃꯁꯨꯡ ꯀꯥꯟꯆꯤꯄꯨꯔ ꯄꯣꯁꯠꯀꯤ ꯀꯃꯥꯟꯗꯔꯁꯤꯡꯁꯨ ꯁꯔꯨꯛ ꯌꯥꯈꯤ꯫ ꯅꯦꯁꯅꯦꯜ ꯗꯤꯋꯔꯃꯤꯡ ꯗꯦꯒꯤ ꯊꯧꯔꯝ ꯉꯁꯤ ꯄꯣꯔꯣꯝꯄꯥꯠꯇ ꯂꯩꯕ CMO ꯑꯣꯐꯤꯁꯇ ꯄꯥꯡꯊꯣꯛꯈ꯭ꯔꯦ꯫ ꯊꯧꯔꯝ ꯑꯗꯨꯗ CMO doctor KH Sanjoy ꯁꯤꯡ, ICDSꯀꯤ district programme officer doctor M ꯃꯙꯨꯕꯂꯥ ꯗꯦꯕꯤ ꯑꯃꯗꯤ ꯏꯝꯐꯥꯜ ꯏꯁꯀꯤ CMO doctor Khumukcham Indra ꯁꯤꯡꯍꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯃꯩꯇꯩ ꯃꯤꯇꯩꯕꯨ ꯁꯦꯗꯨꯜ ꯇ꯭ꯔꯥꯏꯕꯀꯤ ꯂꯤꯁꯇ ꯆꯜꯍꯜꯂꯨ ꯍꯥꯏꯅ ꯋꯥꯡꯈꯩ ꯑꯉꯣꯝ ꯂꯩꯀꯥꯏꯒꯤ ꯋꯥꯔꯜ ꯌꯨꯅꯥꯏꯇꯦꯗ ꯌꯨꯊ ꯒ꯭ꯔꯥꯎꯟꯗ ꯆꯠꯊꯔꯛꯄ ꯈꯨꯊꯥꯡ ꯆꯔꯥ ꯍꯦꯟꯕꯒꯤ ꯈꯣꯡꯖꯪ ꯉꯁꯤ ꯐꯤꯜꯝ ꯐꯣꯔꯝ ꯃꯅꯤꯄꯨꯔ, ꯀꯦꯗꯣ ꯑꯃꯗꯤ ꯊꯥꯡꯃꯩꯕꯟꯒꯤ ꯃꯤꯌꯥꯝꯅ ꯁꯔꯨꯛ ꯌꯥꯈꯤ꯫ ꯑꯑꯣꯟꯕ ꯄꯨꯔꯛꯄꯗ ꯄ꯭ꯔꯖꯥꯒꯤ ꯊꯧꯗꯥꯡ ꯌꯥꯝꯅ ꯆꯥꯎꯏ, ꯃꯍꯥꯛꯀꯤ ꯈꯣꯡꯖꯪ ꯍꯟꯗꯣꯛꯄ ꯂꯩꯇꯦ ꯍꯥꯏꯅ ꯁꯔꯃꯤꯂꯥꯅ ꯉꯁꯤ ꯀꯩꯁꯥꯝꯊꯣꯡꯗ ꯂꯩꯕ ꯁꯅꯥ ꯖꯟꯃꯁꯊꯥꯟ ꯀ꯭ꯂꯕ ꯁꯪꯂꯦꯟꯗ ꯋꯤꯃꯦꯟꯁ ꯚꯣꯂꯨꯟꯇꯔꯤ ꯑꯣꯔꯒꯅꯥꯏꯖꯦꯁꯟ ꯑꯃꯁꯨꯡ ꯃꯩꯔꯥ ꯄꯥꯏꯕꯤꯁꯤꯡꯅ ꯁꯔꯃꯤꯂꯥꯕꯨ ꯑꯣꯛꯄꯒꯤ ꯊꯧꯔꯝꯗ ꯍꯥꯏꯈ꯭ꯔꯦ꯫ ꯊꯧꯔꯝ ꯑꯗꯨꯗ ꯑꯣꯔꯒꯅꯥꯏꯖꯦꯁꯟꯒꯤ ꯁꯦꯀ꯭ꯔꯦꯇꯔꯤ CH ꯁꯔꯃꯤꯂꯥ, ꯍꯦꯜꯊ ꯁꯔꯚꯤꯁꯦꯁꯀꯤ ꯗꯤꯔꯦꯛꯇꯔ ꯑꯣꯏꯔꯝꯕ TH ꯁꯨꯔꯦꯁꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ TH ꯁꯨꯔꯦꯁꯅ ꯚꯥꯞ ꯇꯥꯅꯍꯧꯗꯕꯅ ꯃꯔꯝ ꯑꯣꯏꯗꯨꯅ ꯂꯩꯀꯥꯏ ꯃꯤꯌꯥꯝꯅ ꯁꯔꯃꯤꯂꯥꯕꯨ ꯂꯥꯟꯅ ꯈꯟꯈꯤꯕꯅꯤ, ꯁꯔꯃꯤꯂꯥꯒꯤ ꯈꯣꯡꯖꯪ ꯃꯄꯨꯡ ꯐꯥꯅ ꯁꯧꯒꯠꯀꯅꯤ ꯍꯥꯏꯈꯤ꯫ ꯁꯔꯃꯤꯂꯥꯅ ꯐꯣꯡꯗꯣꯛꯈꯤꯕꯗ ꯃꯍꯥꯛꯀꯤ ꯈꯣꯡꯖꯪ ꯍꯟꯕ ꯂꯩꯇꯦ, ꯁꯦꯟꯖꯥ ꯊꯨꯝꯖꯥꯅ ꯍꯥꯔꯕ ꯂꯝꯗꯝ ꯑꯁꯤꯗ ꯅꯍꯥ ꯀꯌꯥꯒꯤ ꯄꯨꯟꯁꯤ ꯀꯔꯝꯕ ꯂꯝꯕꯤꯗ ꯆꯠꯂꯤ ꯍꯥꯏꯕ ꯑꯀꯤꯕ ꯐꯥꯎꯏ꯫ ꯑꯐꯁꯄꯥ ꯂꯧꯊꯣꯛꯄ ꯄꯥꯝꯕꯁꯤꯡ ꯊꯣꯔꯛꯇꯨꯅ ꯃꯍꯥꯛꯀ ꯆꯠꯃꯤꯟꯅꯁꯤ ꯍꯥꯏꯈꯤ꯫ ꯏꯁꯥꯃꯛꯁꯤ ꯌꯥꯋꯣꯜꯒꯤ ꯁꯛꯂꯣꯟ ꯑꯣꯏꯅ ꯐꯥꯎꯖꯔꯒ, ꯑꯑꯣꯟꯕ ꯍꯥꯏꯕꯁꯤ ꯑꯩꯈꯣꯏ ꯑꯩꯈꯣꯏꯗꯒꯤ ꯍꯧꯒꯗꯕꯅꯤ, ꯑꯃꯣꯠꯄ ꯁꯦꯡꯗꯣꯛꯅꯤꯡꯉꯕꯁꯨ ꯑꯩꯈꯣꯏ ꯏꯁꯥꯗꯒꯤ ꯍꯧꯒꯗꯕꯅꯤ ꯍꯥꯏꯕ ꯋꯥꯈꯜꯁꯤꯗ ꯈꯨꯠꯁꯝꯅꯅꯤꯡꯕꯒꯤ ꯑꯩ ꯈꯨꯠ ꯇꯤꯡꯊꯣꯛꯄꯅꯤ꯫ ꯃꯌꯥꯝꯅ ꯚꯥꯞ ꯂꯥꯟꯅ ꯐꯥꯎꯕꯤꯗꯅ ꯑꯣꯛꯄꯤꯈꯤꯗꯕꯗꯨꯃ ꯑꯩ ꯇꯁꯦꯡꯅ ꯊꯃꯣꯏꯗ ꯅꯨꯡꯉꯥꯏꯖꯗꯦ꯫ ꯑꯗꯣ ꯍꯧꯖꯤꯛ ꯍꯣꯡꯉꯛꯏꯕ ꯃꯌꯥꯝ ꯑꯁꯨꯃꯥꯏꯅ ꯑꯃꯨꯛ ꯊꯣꯛꯄꯤꯔꯛꯄ ꯃꯇꯝ ꯈꯔꯗꯪꯁꯤꯗ ꯄꯨꯛꯅꯤꯡ ꯆꯥꯝꯊꯣꯛꯄꯤꯔꯛꯄ, ꯑꯁꯨꯃꯥꯏꯅ ꯇꯤꯡꯊꯣꯛꯄꯤꯔꯛꯄꯁꯤꯃ ꯑꯩ ꯇꯁꯦꯡꯅ ꯍꯦꯛ ꯌꯥꯝ ꯄꯦꯟ ꯋꯤꯃꯦꯟꯁ ꯚꯣꯂꯨꯟꯇꯔꯤ ꯑꯣꯔꯒꯅꯥꯏꯖꯦꯁꯟꯒꯤ ꯊꯧ ꯄꯨꯕꯤ ꯑꯃꯅ ꯐꯣꯡꯗꯣꯔꯛꯄꯗ, ꯁꯔꯃꯤꯂꯥꯒꯤ ꯈꯣꯡꯖꯪ ꯑꯣꯔꯒꯅꯥꯏꯖꯦꯁꯟ ꯑꯁꯤꯅ ꯁꯧꯒꯠꯄꯒ ꯂꯣꯏꯅꯅ ꯃꯍꯥꯛꯀꯤ ꯗꯔꯀꯥꯔ ꯑꯣꯏꯕꯁꯤꯡ ꯐꯪꯍꯟꯗꯨꯅ ꯑꯣꯔꯒꯅꯥꯏꯖꯦꯁꯟꯒꯤ ꯍꯣꯝꯗ ꯂꯩꯃꯤꯟꯅꯔꯒꯅꯤ ꯍꯥꯏꯈꯤ꯫ ꯕꯤꯁꯅꯨꯄꯨꯔ ꯀꯦꯟꯗ꯭ꯔꯒꯤ ꯃꯅꯨꯡ ꯆꯟꯕ ꯊꯤꯅꯨꯡꯒꯩ ꯒ꯭ꯔꯥꯝ ꯄꯟꯆꯥꯌꯠꯀꯤ MGNREGSꯀꯤ ꯃꯈꯥꯗ ꯑꯉꯧꯄꯨꯡ ꯈꯣꯡꯗꯒꯤ ꯇꯤꯗꯤꯝ ꯔꯣꯗ ꯐꯥꯎꯕꯗ ꯁꯥꯒꯗꯕ MI ꯗ꯭ꯔꯦꯟꯒꯤ ꯊꯥꯗꯔꯛꯄ ꯑꯄꯨꯟꯕ ꯂꯨꯄꯥ 9,38,567ꯀꯤ ꯁꯦꯟꯐꯝ ꯊꯕꯛ ꯁꯨꯗꯅ ꯂꯧꯊꯣꯛꯈ꯭ꯔꯦ ꯍꯥꯏꯅ BJPꯒꯤ ꯇꯤꯀꯦꯠꯇ ꯃꯤꯔꯦꯞ ꯑꯣꯏꯅꯅꯕ ꯍꯣꯠꯅꯔꯤꯕ ꯃꯣꯏꯔꯥꯡꯊꯦꯝ ꯔꯥꯖꯦꯟ ꯁꯤꯡꯍꯅ ꯐꯣꯡꯗꯣꯛꯈ꯭ꯔꯦ꯫ ꯃꯐꯝ ꯑꯗꯨꯗ ꯆꯠꯇꯨꯅ ꯉꯁꯤ ꯌꯦꯡꯁꯤꯟꯈꯤꯕꯗ ꯊꯕꯛ ꯁꯨꯗꯅ ꯄꯩꯁꯥ ꯂꯧꯊꯣꯛꯈ꯭ꯔꯦ ꯍꯥꯏꯕꯁꯤ ꯈꯪꯂꯛꯈꯤꯕꯅꯤ꯫ ꯈꯣꯡꯆꯠ ꯑꯗꯨꯗ BJP Bishnupur ꯃꯟꯗꯜꯒꯤ ꯑꯣꯔꯒꯅꯥꯏꯖꯦꯁꯟ ꯁꯦꯀ꯭ꯔꯦꯇꯔꯤ T ꯚꯩꯒꯆꯟꯗ꯭ꯔ, ꯋꯥꯉꯥꯡꯂꯣꯏ ꯇꯣꯝꯕ ꯌꯥꯎꯅ ꯇꯣꯉꯥꯟ ꯇꯣꯉꯥꯟꯕ ꯃꯤꯑꯣꯏ ꯀꯌꯥꯁꯨ ꯁꯔꯨꯛ ꯌꯥꯈꯤ꯫ ꯃꯣꯏꯔꯥꯡꯊꯦꯝ ꯔꯥꯖꯦꯟꯅ ꯍꯥꯏꯈꯤꯕꯗ, ꯃꯤꯌꯥꯝꯒꯤꯗꯃꯛ ꯊꯥꯗꯔꯛꯄ ꯁꯦꯟꯐꯝ ꯂꯥꯟꯅ ꯁꯤꯖꯤꯟꯅꯕ ꯍꯥꯏꯕꯁꯤ ꯃꯤꯌꯥꯝꯕꯨ ꯊꯧꯑꯣꯏꯗꯕꯅꯤ꯫ ꯃꯁꯤꯒꯤ ꯃꯇꯥꯡꯗ ꯈꯣꯡꯖꯪ ꯀꯌꯥ ꯆꯪꯁꯤꯟꯒꯅꯤ ꯍꯥꯏꯈꯤ꯫ ꯊꯥꯡ ꯇꯥꯒꯤ ꯁꯛꯅꯥꯏꯔꯕ ꯑꯣꯖꯥ ꯈꯥꯏꯗꯦꯝ ꯃꯟꯃꯣꯍꯟꯒꯤ ꯑꯁꯇꯤ ꯊꯧꯔꯝ ꯎꯔꯤꯄꯣꯛ ꯈꯥꯏꯗꯦꯝ ꯂꯩꯀꯥꯏꯗ ꯂꯩꯕ ꯌꯨꯝꯗ ꯄꯥꯡꯊꯣꯛꯈ꯭ꯔꯦ꯫ ꯈꯥꯏꯗꯦꯝ ꯃꯟꯃꯣꯍꯟꯅ ꯑꯉꯥꯡ ꯑꯣꯏꯔꯤꯉꯩꯗꯒꯤ ꯁꯛꯅꯥꯏꯔꯕ ꯊꯥꯡ ꯇꯥꯒꯤ ꯑꯣꯖꯥꯁꯤꯡꯗꯒꯤ ꯃꯍꯩ ꯇꯝꯂꯛꯇꯨꯅ ꯄꯨꯟꯁꯤꯒꯤ ꯑꯔꯣꯏꯕ ꯁꯔꯨꯛ ꯐꯥꯎꯕ ꯊꯥꯡ ꯇꯥ ꯆꯥꯎꯈꯠꯅꯅꯕ ꯀꯠꯊꯣꯛꯈꯤ꯫ ꯈꯨꯂꯥ ꯁꯤꯟꯗꯝꯁꯪ ꯀꯩꯁꯥꯝꯊꯣꯡ ꯂꯥꯏꯁꯣꯝ ꯂꯩꯔꯛꯀꯤ ꯐꯥꯎꯟꯗꯔ ꯃꯦꯝꯕꯔ ꯑꯣꯏꯕꯒ ꯂꯣꯏꯅꯅ ꯄ꯭ꯔꯤꯟꯁꯤꯄꯥꯜ ꯑꯣꯏꯔꯝꯕꯤ, ꯂꯤꯚꯤꯡ ꯑꯥꯔꯠꯁ ꯑꯦꯀꯥꯗꯃꯤ ꯃꯅꯤꯄꯨꯔꯤ ꯊꯥꯡ ꯇꯥꯒꯤ ꯆꯤꯐ ꯑꯦꯗꯚꯥꯏꯖꯔ, ꯊꯥꯡꯂꯣꯟ ꯑꯦꯁꯣꯁꯤꯌꯦꯁꯟ ꯃꯅꯤꯄꯨꯔꯒꯤ ꯄ꯭ꯔꯁꯤꯗꯦꯟꯠ, ꯈ꯭ꯋꯥꯏ ꯃꯥꯔꯁꯤꯌꯦꯜ ꯑꯥꯔꯠꯁ ꯎꯔꯤꯄꯣꯛꯀꯤ ꯄ꯭ꯔꯁꯤꯗꯦꯟꯠꯁꯨ ꯑꯣꯏꯔꯝꯃꯤ꯫ CH ꯊꯝꯕꯧꯃꯆꯥ ꯍꯥꯏ ꯁ꯭ꯀꯨꯜ ꯂꯝꯕꯣꯏ ꯈꯣꯡꯅꯥꯡꯈꯣꯡꯒꯤ ꯄ꯭ꯔꯤꯟꯁꯤꯄꯥꯜ ꯑꯣꯏꯅ ꯏꯪꯁꯣꯛ 2001ꯗ ꯊꯕꯛꯇꯒꯤ ꯄꯣꯊꯥꯈꯤ꯫ ꯃꯍꯥꯛꯅ ꯂꯩꯈꯤꯗꯕꯗ ꯂꯨꯞ ꯀꯌꯥꯅ ꯑꯋꯥꯕ ꯐꯣꯡꯗꯣꯛꯂꯤ꯫ ꯏꯝꯐꯥꯜ ꯏꯁ ꯗꯤꯁꯇ꯭ꯔꯤꯛꯀꯤ ꯈꯥꯕꯩꯁꯣꯏ ꯈꯨꯟ ꯃꯅꯥꯛꯇ ꯂꯩꯕ ꯏꯁꯤꯔꯧ ꯂꯧꯀꯣꯜꯗ IMCꯒꯤ ꯐꯠꯇ ꯍꯥꯎꯗꯤ ꯄꯩꯁꯤꯟꯐꯝ ꯑꯣꯏꯅ ꯁꯤꯖꯤꯟꯅꯔꯤꯕ ꯃꯐꯝꯗ ꯃꯑꯣꯡ ꯃꯔꯤꯜ ꯇꯥꯅ ꯐꯠꯇꯕ ꯄꯣꯠꯂꯝꯁꯤꯡ ꯂꯣꯏꯁꯤꯟꯗꯕꯗꯒꯤ ꯂꯝꯗꯝ ꯑꯗꯣꯝꯒꯤ ꯃꯤꯌꯥꯝꯅ ꯉꯁꯤꯗꯒꯤ ꯃꯐꯝ ꯑꯗꯨꯗ IMCꯅ ꯐꯠꯇ ꯍꯥꯎꯗꯤ ꯍꯩꯗꯣꯛꯄ ꯊꯤꯡꯖꯤꯟꯈ꯭ꯔꯦ꯫ ꯈꯨꯟꯖꯥ ꯅꯨꯄꯤ ꯑꯃꯅ ꯐꯣꯡꯗꯣꯔꯛꯄꯗ, ꯅꯨꯃꯤꯠ ꯈꯨꯗꯤꯡꯒꯤ IMCꯅ ꯐꯠꯇ ꯍꯥꯎꯗꯤ ꯍꯩꯗꯣꯛꯂꯕ ꯃꯇꯨꯡꯗ ꯃꯊꯛꯇ ꯂꯩꯕꯥꯛ ꯍꯥꯞꯆꯤꯟꯗꯨꯅ ꯑꯀꯣꯏꯕꯗ ꯂꯩꯔꯤꯕ ꯃꯤꯌꯥꯝꯗ ꯑꯀꯥꯏꯕ ꯊꯣꯛꯇꯅꯕ ꯊꯕꯛ ꯄꯥꯏꯈꯠꯂꯝꯕ ꯑꯗꯨ ꯃꯇꯝ ꯈꯔꯒꯤ ꯃꯃꯥꯡꯗꯒꯤ ꯂꯩꯕꯥꯛ ꯀꯨꯞꯁꯤꯟꯕꯒꯤ ꯊꯕꯛ ꯇꯣꯛꯈꯤꯕꯗꯒꯤ ꯅꯝꯊꯤꯕ ꯃꯅꯝꯅ ꯑꯀꯣꯏꯕꯗ ꯂꯩꯕ ꯃꯤꯌꯥꯝꯗ ꯈꯨꯗꯣꯡꯆꯥꯗꯕ ꯀꯌꯥ ꯃꯥꯌꯣꯛꯅꯍꯜꯂꯦ꯫ ꯑꯉꯥꯡ ꯅꯥꯕ ꯐꯥꯎꯕ ꯌꯥꯎꯅꯔꯦ꯫ ꯑꯀꯣꯏꯕꯗ ꯂꯩꯔꯤꯕ ꯃꯤꯌꯥꯝꯅ ꯂꯧꯕꯨꯛꯇ ꯊꯕꯛ ꯁꯨꯕ ꯉꯝꯅꯔꯛꯇꯕꯗꯒꯤ ꯇꯉꯥꯏꯐꯗꯅ ꯈꯣꯡꯊꯥꯡ ꯑꯁꯤ ꯂꯧꯈꯠꯂꯛꯄꯅꯤ ꯍꯥꯏꯈꯤ꯫ ꯑꯃꯣꯠꯄ ꯍꯩꯗꯣꯛꯄꯅ ꯑꯉꯥꯡ ꯅꯨꯄꯤ ꯅꯥꯔꯦ, ꯆꯥꯛ ꯏꯁꯤꯡ ꯆꯥꯕ ꯉꯝꯗ꯭ꯔꯦꯕ꯫ ꯑꯩꯈꯣꯏ ꯌꯥꯝꯅ ꯑꯋꯥꯕ ꯇꯥꯔꯦꯕ, ꯃꯅꯝ ꯅꯝꯊꯤꯗꯅ ꯃꯌꯥꯝ ꯂꯩꯕ ꯉꯝꯗ꯭ꯔꯦꯕ꯫ ꯈꯨꯝꯖꯤꯟꯕ ꯍꯥꯏꯕꯁꯦ ꯃꯣꯏꯅ ꯍꯩꯗꯣꯛꯄ ꯂꯣꯏꯔꯒ, ꯅꯝꯊꯤꯕ ꯂꯣꯏꯔꯒ ꯂꯩꯕꯥꯛ ꯒꯥꯔꯤ ꯑꯃ ꯂꯥꯛꯑꯒ ꯈꯨꯝꯖꯤꯜꯂꯝꯕ꯫ ꯑꯗꯨ ꯈꯨꯝꯖꯤꯜꯂꯣ, ꯍꯩꯖꯤꯜꯂꯣ, ꯈꯨꯝꯖꯤꯜꯂꯣ ꯍꯥꯏꯕꯁꯨ ꯌꯥꯗꯕ꯫ ꯑꯁꯨꯛ ꯌꯥꯝꯕꯁꯤꯗ ꯂꯩꯕꯥꯛ ꯒꯥꯔꯤ ꯑꯅꯤ ꯑꯍꯨꯝ ꯆꯥꯏꯊꯣꯛꯑꯦ, ꯀꯩꯗꯧꯗꯣꯏꯅꯣ? ꯑꯩꯈꯣꯏ ꯂꯩꯕ ꯉꯝꯗ꯭ꯔꯦꯕ ꯁꯤꯗ꯫ ꯂꯅꯥꯏ ꯍꯩꯍꯜꯂꯤꯕ ꯅꯨꯄꯥꯁꯤꯅꯁꯨ ꯊꯤꯡꯉꯨ ꯑꯩꯈꯣꯏ ꯉꯝꯗ꯭ꯔꯦ꯫ ꯃꯤꯇꯩ ꯃꯌꯦꯛꯀꯤ ꯁꯄ꯭ꯂꯤꯃꯦꯟꯇꯔꯤ ꯇꯤꯆꯔꯁ ꯑꯦꯂꯤꯖꯤꯕꯤꯂꯤꯇꯤ ꯇꯦꯁ ꯊꯥ ꯑꯁꯤꯒꯤ 29ꯗ Johnson Higher Secondary School, Ananda Singh Higher Secondary School, TG Higher Secondary School, CC Higher Secondary School, Ibotonsana Girls Higher Secondary School, Model Higher Secondary School ꯇꯥꯀꯦꯜ, ꯔꯥꯝꯂꯥꯜ ꯄꯥꯎꯜ ꯑꯃꯁꯨꯡ ꯂꯝꯂꯣꯡ ꯍꯥꯌꯔ ꯁꯦꯀꯦꯟꯗꯔꯤ ꯁ꯭ꯀꯨꯜꯗ ꯄꯥꯡꯊꯣꯛꯂꯒꯅꯤ꯫ ꯑꯦꯛꯖꯥꯝ ꯑꯁꯤꯗ ꯀꯦꯟꯗꯤꯗꯦꯠ 2,279ꯅ ꯁꯔꯨꯛ ꯌꯥꯒꯗꯧꯔꯤ꯫ ꯍꯧꯖꯤꯛ ꯑꯃꯨꯛꯀ ꯍꯟꯅ ꯑꯇꯦꯟꯕ ꯕ꯭ꯔꯦꯛ ꯑꯃꯇ ꯂꯧꯖꯔꯤ꯫ ꯑꯣꯖꯥ ꯄꯦꯟ ꯔꯤꯂꯤꯐ ꯑꯣꯏꯟꯃꯦꯟ, ꯈ꯭ꯋꯥꯡ ꯅꯥꯕ, ꯀꯣꯛ ꯆꯤꯛꯄ, ꯇꯥꯡ ꯆꯤꯛꯄ, ꯈꯨ ꯅꯥꯕꯅꯆꯤꯡꯕꯗ ꯁꯤꯖꯤꯟꯅꯕ ꯌꯥꯔꯕ ꯂꯤꯞꯁꯥ ꯒ꯭ꯔꯨꯞꯅ ꯄꯨꯊꯣꯛꯆꯕ ꯑꯣꯖꯥ꯫ ꯃꯤꯌꯥꯝꯒꯤ ꯅꯨꯡꯉꯥꯏꯔꯕ ꯄꯥꯎꯖꯦꯜ꯫ ꯃꯊꯪꯗ ꯑꯗꯣꯝꯅ ꯗꯦꯜꯂꯤ ꯆꯠꯄꯗ ꯂꯨꯀꯥꯛꯇꯤ ꯍꯣꯁꯄꯤꯇꯥꯂꯤꯇꯤ ꯁꯔꯚꯤꯁꯦꯁꯅ ꯃꯤꯌꯥꯝꯗ air condition rooms, ethnic cuisine ꯑꯃꯁꯨꯡ ꯇꯦꯛꯁꯤꯒꯤ ꯈꯨꯗꯣꯡꯆꯥꯕ ꯊꯝꯖꯩ꯫ Please contact 09999055302 or 09821819453. Locacti's Hospitality Services, assurance redefined. ꯃꯁꯤ ꯑꯋꯥꯡ ꯅꯣꯡꯄꯣꯛꯀꯤ ꯑꯍꯥꯟꯕ TMT bars ꯏꯟꯗꯁꯇ꯭ꯔꯤꯅꯤ꯫ ꯏꯟꯗꯁꯇ꯭ꯔꯤ ꯑꯁꯤ 1993ꯒꯤ ꯗꯤꯁꯦꯝꯕꯔ ꯊꯥꯗ ꯂꯤꯡꯈꯠꯆꯈꯤꯕꯅꯤ꯫ ꯁꯥꯏꯖꯤ TMT bars ꯑꯁꯤ ꯖꯔꯃꯟ ꯇꯦꯛꯅꯣꯂꯣꯖꯤꯅ ꯁꯥꯖꯕꯅꯤ꯫ ꯁꯥꯏꯖꯤ TMT bars ꯑꯁꯤ ꯑꯋꯥꯡ ꯅꯣꯡꯄꯣꯛꯀꯤ ꯏꯁꯤꯡ ꯅꯨꯡꯁꯤꯠꯀ ꯌꯥꯝꯅ ꯆꯥꯟꯅꯩ꯫ ꯑꯩꯈꯣꯏꯅ ꯌꯨꯝ ꯁꯥꯖꯕꯗ TMT bars ꯑꯁꯤ ꯁꯤꯖꯤꯟꯅꯖꯩ꯫ ꯁꯥꯏꯖꯤ TMT bars, ꯁꯦꯝꯒꯠ ꯁꯥꯒꯠꯄ ꯈꯨꯗꯤꯡꯃꯛ ꯑꯩꯈꯣꯏꯒꯤ ꯃꯔꯨꯞꯅꯤ꯫ ꯕ꯭ꯔꯦꯛꯀꯤ ꯃꯇꯨꯡꯗ ꯃꯌꯥꯝ ꯑꯃꯨꯛ ꯍꯟꯅ ꯇꯔꯥꯝꯅ ꯑꯣꯛꯆꯔꯤ꯫ ꯏꯂꯤꯁꯥ ꯏꯟꯇꯔꯅꯦꯁꯅꯦꯜ ꯃꯤꯅꯤꯁꯇ꯭ꯔꯤꯁ ꯅꯨꯡꯕ꯭ꯔꯪ ꯐꯦꯂꯣꯁꯤꯞꯅ ꯁꯤꯟꯗꯨꯅ ꯑꯍꯨꯝꯂꯛ ꯁꯨꯕ ꯂꯥꯏꯕꯛ ꯐꯕ ꯃꯍꯩꯔꯣꯏꯁꯤꯡ ꯃꯅꯥ ꯄꯤꯕꯒꯤ ꯊꯧꯔꯝ ꯅꯨꯡꯕ꯭ꯔꯝ ꯑꯋꯥꯡ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯑꯃꯥꯀꯣꯛꯀꯤ ꯄ꯭ꯔꯁꯤꯗꯦꯟꯠ ꯔꯤꯁꯤꯀꯥꯟꯇ ꯁꯣꯔꯣꯛꯈꯥꯏꯕꯝ, ꯏꯂꯤꯁꯥ ꯏꯟꯇꯔꯅꯦꯁꯅꯦꯜ ꯃꯤꯅꯤꯁꯇ꯭ꯔꯤꯒꯤ ꯆꯦꯌꯔꯃꯦꯟ ꯗꯦꯕꯤꯗ ꯈꯣꯏꯔꯣꯝꯁꯨ ꯁꯔꯨꯛ ꯌꯥꯈꯤ꯫ ꯍꯟꯗꯛ ꯆꯍꯤꯒꯤ ꯀ꯭ꯂꯥꯁ 10 ꯑꯃꯗꯤ 12ꯀꯤ ꯑꯦꯛꯖꯥꯝꯗ ꯃꯥꯔꯛ ꯋꯥꯡꯅ ꯐꯪꯂꯛꯄ ꯃꯍꯩꯔꯣꯏ 21ꯗ ꯃꯅꯥ ꯄꯤꯗꯨꯅ ꯄꯨꯛꯅꯤꯡ ꯊꯧꯒꯠꯈꯤ꯫ ꯀꯣꯡꯄꯥꯜ ꯈꯦꯇ꯭ꯔꯤ ꯂꯩꯀꯥꯏꯗ ꯂꯩꯕ ꯏꯁꯇꯔꯟ ꯌꯨꯊ ꯀꯟꯁꯇ꯭ꯔꯛꯇꯤꯚ ꯑꯦꯁꯣꯁꯤꯌꯦꯁꯟꯒꯤ 43ꯁꯨꯕ ꯐꯥꯎꯟꯗꯦꯁꯟ ꯗꯦꯒ ꯃꯔꯤ ꯂꯩꯅꯅ ꯑꯉꯥꯡꯁꯤꯡꯒꯤ ꯑꯣꯏꯕ ꯂꯥꯏ ꯌꯦꯛꯄ ꯆꯥꯡꯗꯝꯅꯕꯒꯤ ꯊꯧꯔꯝ ꯑꯃ ꯄꯥꯡꯊꯣꯛꯈ꯭ꯔꯦ꯫ ꯊꯧꯔꯝ ꯑꯗꯨꯗ ꯑꯦꯛꯁ MLA Th ꯅꯟꯗꯀꯤꯁꯣꯔꯁꯨ ꯁꯔꯨꯛ ꯌꯥꯈꯤ꯫ ꯆꯥꯡꯗꯝꯅꯕ ꯑꯁꯤ ꯀꯦꯇꯦꯒꯣꯔꯤ ꯑꯍꯨꯝ ꯊꯣꯛꯅ ꯈꯥꯏꯗꯣꯛꯈꯤ꯫ ꯔꯦꯜꯋꯦ ꯀꯟꯁꯇ꯭ꯔꯛꯁꯟ ꯀꯝꯄꯦꯅꯤꯒꯤ ꯉꯥꯛ ꯁꯦꯟꯅꯕ ꯖꯤꯔꯤꯕꯥꯝꯒꯤ ꯂꯩꯁꯥꯕꯤꯊꯣꯜꯗ ꯂꯩꯔꯝꯕ ꯃꯉꯥꯁꯨꯕ ꯑꯁꯥꯝ ꯔꯥꯏꯐꯜꯁꯀꯤ ꯄꯣꯁꯠ ꯃꯈꯥ ꯇꯥꯅ ꯑꯗꯨꯃꯛ ꯂꯩꯍꯟꯕꯤꯌꯨ, ꯍꯣꯡꯗꯣꯛꯈꯤꯕ ꯌꯥꯔꯣꯏ ꯍꯥꯏꯅ ꯂꯩꯁꯥꯕꯤꯊꯣꯜ, ꯃꯨꯂꯥꯔꯒꯥꯎꯟ ꯑꯃꯁꯨꯡ ꯀꯥꯁꯤꯝꯄꯨꯔꯒꯤ ꯈꯨꯟꯖꯥ ꯑꯃꯁꯨꯡ ꯃꯍꯩꯔꯣꯏꯁꯤꯡꯅ ꯏꯔꯥꯡ ꯍꯧꯈ꯭ꯔꯦ꯫ ꯄꯨꯂꯤꯁꯅ ꯃꯤꯌꯥꯝꯒꯤ ꯈꯣꯡꯖꯪ ꯑꯗꯨ ꯂꯥꯊꯤ ꯆꯥꯔꯖ ꯇꯧꯗꯨꯅ ꯇꯟꯈꯥꯏꯈ꯭ꯔꯦ꯫ ꯃꯐꯝꯗꯨꯒꯤ ꯔꯦꯜꯋꯦꯒꯤ ꯊꯕꯛ ꯂꯣꯏꯕꯗꯒꯤ ꯂꯩꯁꯥꯕꯤꯊꯣꯜꯒꯤ ꯀꯦꯝꯞ ꯑꯗꯨ DGPꯒꯤ ꯑꯣꯔꯗꯔ ꯑꯃꯅ ꯍꯣꯡꯗꯣꯛꯅꯕ ꯈꯪꯍꯜꯂꯛꯈꯤꯕꯅꯤ꯫ ꯑꯗꯨꯕꯨ ꯃꯐꯝ ꯑꯗꯨꯒꯤ ꯈꯨꯟꯖꯥꯁꯤꯡꯅ ꯀꯦꯝꯞ ꯑꯗꯨ ꯂꯩꯕꯗꯒꯤ ꯃꯤꯌꯥꯝꯒꯤ ꯃꯥꯌꯣꯛꯇ ꯂꯩꯕꯁꯤꯡꯒꯤ ꯊꯕꯛ ꯊꯧꯔꯝꯁꯤꯡꯗꯒꯤ ꯉꯥꯛꯊꯣꯛꯇꯨꯅ ꯃꯤꯌꯥꯝꯅ ꯑꯀꯤꯕ ꯐꯥꯎꯗꯨꯅ ꯂꯩꯕ ꯉꯝꯃꯤ꯫ ꯃꯔꯝ ꯑꯗꯨꯅ ꯄꯣꯁꯠ ꯑꯁꯤ ꯃꯈꯥ ꯇꯥꯅ ꯑꯗꯨꯃꯛ ꯂꯩꯍꯟꯕꯤꯌꯨ ꯍꯥꯏꯅ ꯗꯥꯕꯤ ꯇꯧꯔꯤ꯫ ꯃꯍꯩꯔꯣꯏ ꯑꯃꯁꯨꯡ ꯃꯤꯌꯥꯝꯅ ꯉꯁꯤ MR ꯄꯣꯁꯠꯀꯤ ꯂꯝꯕꯤ ꯊꯤꯡꯖꯤꯟꯗꯨꯅ ꯀꯦꯝꯞ ꯑꯗꯨ ꯊꯥꯗꯣꯛꯇꯨꯅ ꯆꯠꯈꯤꯗꯅꯕ ꯈꯣꯡꯖꯪ ꯆꯪꯁꯤꯟꯈꯤ꯫ ꯃꯐꯝꯗꯨꯗ ꯖꯤꯔꯤ ꯄꯨꯂꯤꯁꯀꯤ ꯀꯥꯡꯕꯨ ꯂꯥꯛꯇꯨꯅ ꯃꯤꯌꯥꯝꯒꯤ ꯈꯣꯡꯖꯪ ꯑꯗꯨ ꯂꯥꯛꯁꯤꯟꯅꯅꯕ ꯂꯥꯊꯤ ꯆꯥꯔꯖ ꯇꯧꯈꯤ꯫ ꯈꯣꯏꯁꯥꯎꯅꯔꯕ ꯃꯤꯌꯥꯝꯅ ꯄꯨꯂꯤꯁ ꯇꯝꯅ ꯅꯨꯡ ꯊꯥꯖꯤꯜꯂꯛꯈꯤ꯫ ꯄꯨꯂꯤꯁꯅ ꯇꯤꯌꯔ ꯒ꯭ꯌꯥꯁ ꯁꯦꯜ ꯀꯥꯞꯇꯨꯅ ꯇꯟꯈꯥꯏꯈꯤ꯫ ꯈꯨꯟꯖꯥꯁꯤꯡꯅ ꯏꯪꯅ ꯆꯤꯛꯅ ꯆꯠꯊꯈꯤꯕ ꯈꯣꯡꯖꯪ ꯑꯗꯨꯕꯨ ꯄꯨꯂꯤꯁꯅ ꯇꯤꯌꯔ ꯒ꯭ꯌꯥꯁ ꯀꯥꯞꯁꯤꯟꯕ ꯌꯥꯅꯤꯡꯗꯦ ꯐꯣꯡꯗꯣꯛꯈꯤ꯫ ꯖꯄꯥꯅꯤꯁ ꯑꯦꯟꯁꯦꯐꯦꯂꯥꯏꯇꯤꯁꯇꯒꯤ ꯉꯥꯛꯊꯣꯛꯅꯕ ꯕꯦꯂꯥꯗꯣꯅꯥ 200 ꯑꯃꯁꯨꯡ ꯇꯤꯜ ꯂꯩꯇꯅꯕ ꯍꯤꯗꯥꯛꯁꯤꯡ ꯅꯣꯅꯦ ꯄꯥꯔꯠ 4 ꯄꯤꯁ ꯂꯦꯟꯗ ꯂꯣꯀꯦꯜ ꯑꯁꯥꯁꯤꯡꯅ ꯌꯦꯟꯊꯣꯛꯈ꯭ꯔꯦ꯫ ꯄꯨꯟꯅ ꯑꯉꯥꯡ 300ꯔꯣꯝꯗ ꯍꯤꯗꯥꯛꯁꯤꯡ ꯑꯁꯤ ꯄꯤꯖꯈꯤ꯫ ꯀꯨꯝꯕꯤ ꯀꯦꯟꯗ꯭ꯔꯒꯤ ꯃꯅꯨꯡ ꯆꯟꯅ ꯋꯥꯉꯨ ꯅꯥꯎꯗꯥꯈꯣꯡꯒꯤ ꯃꯤꯌꯥꯝꯅ ꯆꯥꯅ ꯊꯛꯅꯔꯤꯕ ꯂꯩꯀꯥꯏꯒꯤ ꯄꯨꯈ꯭ꯔꯤ ꯃꯣꯠꯁꯤꯜꯂꯛꯄꯗꯒꯤ ꯌꯨꯊ ꯗꯦꯕꯂꯞꯃꯦꯟꯠ ꯀꯃꯤꯇꯤ ꯋꯥꯉꯨ ꯅꯥꯎꯗꯥꯈꯣꯡꯅ ꯇꯔꯨ ꯇꯅꯥꯟꯅ ꯁꯦꯡꯗꯣꯛꯈ꯭ꯔꯦ꯫ ꯋꯥꯔꯗ ꯅꯝꯕꯔ 2ꯒꯤ ꯑꯁꯥꯅꯁꯨ ꯕ꯭ꯂꯤꯆꯤꯡ ꯄꯥꯎꯗꯔꯅꯆꯤꯡꯕ ꯄꯤꯔꯛꯇꯨꯅ ꯐꯅ ꯊꯝꯅꯕ ꯍꯣꯠꯅꯈ꯭ꯔꯦ꯫ ꯑꯦꯁꯦꯝꯕ꯭ꯂꯤ ꯀꯟꯁꯇꯤꯇꯨꯋꯦꯟꯁꯤ ꯃꯉꯥ, ꯊꯥꯡꯃꯩꯕꯟ, ꯎꯔꯤꯄꯣꯛ, ꯁꯒꯣꯜꯕꯟ, ꯀꯩꯁꯥꯝꯊꯣꯡ ꯑꯃꯁꯨꯡ ꯁꯤꯡꯖꯃꯩꯒꯤ ꯑꯈꯟꯅꯕ ꯐꯣꯇꯣ ꯀꯂꯦꯛꯁꯟ ꯗ꯭ꯔꯥꯏꯚ ꯑꯃ ꯉꯁꯤꯗꯒꯤ ꯊꯥ ꯑꯁꯤꯒꯤ 30 ꯐꯥꯎꯕ ꯄꯥꯡꯊꯣꯛꯀꯗꯧꯔꯤ꯫ ꯕꯨꯊ ꯂꯦꯚꯦꯜ ꯑꯣꯐꯤꯁꯔꯁꯤꯡꯗ ꯃꯌꯦꯛ ꯁꯦꯡꯕ ꯐꯣꯇꯣꯒ꯭ꯔꯥꯐ ꯄꯤꯁꯤꯟꯗ꯭ꯔꯤꯕ ꯏꯂꯦꯛꯇꯔꯁꯤꯡꯒꯤ ꯑꯈꯟꯅꯕ ꯗ꯭ꯔꯥꯏꯚ ꯑꯁꯤ ꯄꯥꯡꯊꯣꯛꯄꯅꯤ ꯍꯥꯏꯔꯤ꯫ ꯃꯥꯄꯜꯂꯛ ꯁꯨꯕ ꯃꯅꯤꯄꯨꯔ ꯄꯥꯏꯅꯦꯄꯜ ꯐꯦꯁꯇꯤꯚꯦꯜ ꯈꯧꯁꯥꯕꯨꯡ DCC ꯍꯦꯗꯀ꯭ꯋꯥꯔꯇꯔꯗ ꯅꯥꯠꯀꯤ ꯑꯣꯏꯕ ꯊꯧꯔꯝ ꯀꯌꯥꯒ ꯂꯣꯏꯅꯅ ꯉꯁꯤ ꯄꯥꯡꯊꯣꯛꯈ꯭ꯔꯦ꯫ ꯊꯧꯔꯝ ꯑꯗꯨꯗ ꯔꯥꯖ꯭ꯌ ꯁꯚꯥꯒꯤ MP MC Mary Kom, ADC ꯆꯨꯔꯥꯆꯥꯟꯄꯨꯔꯒꯤ ꯆꯦꯌꯔꯃꯦꯟ ꯂꯥꯡꯈꯟꯄꯥꯎ ꯒꯨꯏꯇꯦ, ꯍꯣꯔꯇꯤꯀꯜꯆꯔꯒꯤ ꯀꯃꯤꯁꯅꯔ T ꯄꯥꯟꯃꯩ, DC Churachandpur ꯀꯨꯟꯃꯤꯡꯊꯥꯡ ꯍꯥꯎꯀꯤꯞꯁꯨ ꯁꯔꯨꯛ ꯌꯥꯈꯤ꯫ ꯐꯦꯁꯇꯤꯚꯦꯜ ꯑꯁꯤꯗ ꯈꯧꯁꯥꯕꯨꯡ ꯑꯃꯁꯨꯡ ꯑꯀꯣꯏꯕꯗ ꯂꯩꯕ ꯈꯨꯜꯁꯤꯡꯗꯒꯤ ꯁ꯭ꯇꯣꯜ 26ꯅ ꯁꯔꯨꯛ ꯌꯥꯈꯤ꯫ ꯂꯣꯏꯅꯅ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤ ꯏꯝꯐꯥꯜꯒꯤ ꯏꯟꯖꯤꯅꯤꯌꯔꯤꯡ ꯁꯦꯜꯒꯤ ꯁ꯭ꯇꯣꯜ ꯑꯃꯁꯨ ꯍꯥꯡꯗꯨꯅ ꯀꯤꯍꯣꯝ ꯃꯀꯨ ꯈꯣꯛꯅꯕ ꯏꯟꯖꯤꯅꯤꯌꯔꯤꯡ ꯁꯦꯜ ꯑꯁꯤꯅ ꯗꯤꯖꯥꯏꯟ ꯇꯧꯗꯨꯅ ꯄꯨꯊꯣꯛꯄ ꯈꯨꯠꯂꯥꯏꯁꯤꯡ ꯎꯠꯈꯤ꯫ ꯆꯤꯐ ꯒꯦꯁ ꯑꯣꯏꯈꯤꯕꯤ MC Mary ꯀꯣꯝꯅ ꯃꯅꯤꯄꯨꯔꯗ ꯄꯨꯟꯅ ꯈꯨꯟꯗꯥꯃꯤꯟꯅꯔꯤꯕ ꯐꯨꯔꯨꯞꯁꯤꯡ ꯀꯂꯛ ꯃꯤꯍꯧꯅꯗꯨꯅ ꯑꯃꯒ ꯑꯃꯒ ꯌꯦꯡꯁꯤꯟꯅꯕꯗꯒꯤ ꯆꯥꯎꯈꯠ ꯈꯣꯡꯊꯥꯡꯗ ꯈꯨꯃꯥꯡ ꯆꯥꯎꯁꯤꯟꯕ ꯉꯝꯗꯕꯅꯤ꯫ ꯃꯅꯤꯄꯨꯔꯗ ꯑꯄꯨꯟꯕꯒꯤ ꯁꯛꯇꯝ ꯑꯃ ꯁꯥꯒꯠꯄ ꯉꯝꯗ꯭ꯔꯤꯕꯁꯤ ꯑꯩꯒꯤ ꯑꯩꯒꯤ ꯀꯥꯡꯂꯨꯞ ꯅꯥꯏꯕ ꯃꯁꯥꯒꯤ ꯐꯨꯔꯨꯞ ꯈꯛꯇꯒꯤꯗꯃꯛ ꯈꯟꯕꯗꯒꯤꯅꯤ꯫ ꯏꯁꯥ ꯏꯁꯥꯒꯤ ꯑꯩꯒꯤ ꯑꯩꯒꯤ ꯍꯥꯏꯕ ꯋꯥꯈꯜꯂꯣꯟ ꯊꯥꯗꯣꯛꯅꯗꯨꯅ ꯑꯄꯨꯟꯕ ꯃꯅꯤꯄꯨꯔꯒꯤ ꯑꯣꯏꯅ ꯈꯜꯂꯕꯗꯤ ꯌꯨꯅꯤꯇꯤ ꯄꯨꯔꯛꯄ ꯉꯝꯒꯅꯤ ꯍꯥꯏꯈꯤ꯫ ꯐꯦꯁꯇꯤꯚꯦꯜ ꯑꯁꯤꯒꯤ ꯁꯔꯨꯛ ꯑꯃ ꯑꯣꯏꯅ ꯀꯣꯝ, ꯊꯥꯗꯧ, ꯋꯥꯏꯐꯩ, ꯒꯥꯡꯇꯦ, ꯀꯕꯨꯏꯅꯆꯤꯡꯕ ꯐꯨꯔꯨꯞꯁꯤꯡꯒꯤ ꯅꯥꯠꯀꯤ ꯑꯣꯏꯕ ꯖꯒꯣꯏ, ꯏꯁꯩ ꯀꯌꯥꯁꯨ ꯎꯠꯈꯤ꯫ ꯂꯣꯏꯅꯅ ꯀꯤꯍꯣꯝ ꯄꯨꯊꯣꯛꯄꯗ ꯑꯊꯣꯏ ꯑꯍꯦꯟ ꯇꯥꯔꯕꯁꯤꯡꯒꯤ ꯃꯅꯥ ꯃꯊꯨꯝꯁꯤꯡꯁꯨ ꯌꯦꯟꯊꯣꯛꯈꯤ꯫ ꯔꯤꯝꯁꯀꯤ ꯗꯤꯔꯦꯛꯇꯔ ꯗꯣꯛꯇꯔ CS Arun ꯀꯨꯃꯥꯔꯒꯤ ꯁꯤꯡꯖꯃꯩꯗ ꯂꯩꯕ ꯌꯨꯝꯗ ꯍꯦꯟ ꯒ꯭ꯔꯦꯅꯦꯗ ꯑꯃ ꯄꯣꯈꯥꯏꯍꯟꯗꯅ ꯂꯪꯁꯤꯜꯂꯝꯕ ꯑꯗꯨ ꯃꯥꯋꯤꯁ ꯀꯝꯃ꯭ꯌꯨꯅꯤꯁ ꯄꯥꯔꯇꯤ ꯃꯅꯤꯄꯨꯔꯒꯤ ꯑꯔꯕꯥꯟ ꯒꯣꯔꯤꯂꯥ ꯌꯨꯅꯤꯠ ꯑꯃꯅ ꯆꯠꯊꯔꯝꯕꯅꯤ ꯍꯥꯏꯔꯤ꯫ ꯂꯨꯞ ꯑꯁꯤꯒꯤ ꯁꯦꯀ꯭ꯔꯦꯇꯔꯤ ꯄꯕ꯭ꯂꯤꯁꯤꯇꯤ ꯑꯦꯟ ꯄ꯭ꯔꯣꯄꯦꯒꯟꯗꯥ ꯅꯣꯡꯂꯦꯟ ꯃꯩꯇꯩꯒꯤ ꯆꯦꯔꯣꯜ ꯑꯃꯅ ꯂꯨꯞ ꯑꯁꯤꯅ ꯍꯧꯈꯤꯕ ꯏꯪꯁꯣꯛ 2013ꯗꯒꯤ ꯍꯧꯅ ꯔꯤꯝꯁꯇ ꯀꯨꯞꯅ ꯌꯦꯡꯁꯤꯟꯗꯨꯅ ꯂꯥꯌꯦꯡꯒꯤ ꯐꯤꯕꯝ ꯐꯒꯠꯅꯕ ꯍꯣꯠꯅꯔꯤꯕ ꯑꯁꯤꯗ ꯑꯍꯣꯡꯕ ꯈꯔ ꯂꯥꯛꯂꯕꯁꯨ ꯄꯥꯝꯂꯤꯕ ꯊꯥꯛ ꯑꯗꯨ ꯌꯧꯅ ꯐꯒꯠꯄ ꯉꯝꯗ꯭ꯔꯦ꯫ ꯔꯤꯝꯁꯀꯤ ꯗꯤꯔꯦꯛꯇꯔꯅ ꯏꯟꯁꯇꯤꯇ꯭ꯌꯨꯠ ꯑꯁꯤꯒꯤ ꯗꯣꯛꯇꯔꯁꯤꯡ ꯂꯅꯥꯏ ꯑꯅꯥ ꯂꯥꯌꯦꯡꯁꯪꯁꯤꯡꯗ ꯆꯠꯄ ꯊꯤꯡꯅꯅꯕ ꯑꯀꯛꯅꯕ ꯀꯥꯡꯂꯣꯟ ꯑꯃ ꯁꯦꯝꯗꯨꯅ ꯃꯤꯌꯥꯝꯗ ꯂꯥꯎꯊꯣꯛꯄꯒ ꯂꯣꯏꯅꯅ ꯀꯅꯥ ꯀꯅꯥ ꯆꯩꯔꯥꯛ ꯄꯤꯔꯕꯒꯦ ꯍꯥꯏꯕꯗꯨ ꯆꯌꯣꯜ ꯑꯃꯒꯤ ꯃꯅꯨꯡꯗ ꯈꯪꯍꯟꯒꯗꯕꯅꯤ꯫ ꯔꯤꯝꯁꯀꯤ ꯑꯣꯄꯔꯦꯁꯟ ꯊꯤꯌꯦꯇꯔꯒꯤ ꯐꯤꯕꯝ ꯐꯒꯠꯍꯟꯅꯅꯕ ꯑꯃꯗꯤ ꯑꯅꯥ ꯂꯥꯌꯦꯡꯒꯤ ꯆꯥꯡꯌꯦꯡ ꯈꯨꯠꯂꯥꯏꯁꯤꯡ ꯃꯄꯨꯡ ꯐꯥꯅ ꯁꯤꯖꯤꯟꯅꯕ ꯌꯥꯅꯅꯕꯒꯤ ꯊꯧꯔꯥꯡ ꯃꯅꯤꯄꯨꯔ ꯃꯤꯌꯥꯝꯗ ꯅꯨꯃꯤꯠ 15ꯅꯤꯒꯤ ꯃꯅꯨꯡꯗ ꯂꯥꯎꯊꯣꯛꯀꯗꯕꯅꯤ꯫ ꯖꯦꯅꯤꯝꯁꯀꯤꯁꯨ ꯂꯩꯔꯤꯕ ꯑꯋꯥꯠ ꯑꯄꯥꯁꯤꯡ ꯗꯤꯔꯦꯛꯇꯔꯅ ꯃꯤꯌꯥꯝꯗ ꯂꯥꯎꯊꯣꯛꯀꯗꯕꯅꯤ ꯍꯥꯏꯔꯤ꯫ ꯍꯧꯖꯤꯛ ꯁꯥꯟꯅꯕꯒꯤ ꯄꯥꯎ꯫ ꯉꯁꯤꯒꯤ ꯁꯥꯟꯅꯕꯒꯤ ꯄꯥꯎꯗ ꯀꯥꯡ꯫ ꯖꯤꯔꯤꯕꯥꯝꯒꯤ ꯀꯥꯂꯤꯃꯥꯏ ꯃꯥꯟꯗꯞꯇ ꯆꯠꯊꯔꯤꯕ ꯑꯍꯥꯟꯕ TH ꯍꯦꯔꯥ ꯁꯤꯡ ꯃꯦꯟꯁ ꯚꯦꯇꯔꯟ ꯀꯥꯡ ꯇꯨꯔꯅꯥꯃꯦꯟꯠꯀꯤ ꯉꯁꯤ ꯁꯥꯟꯅꯈꯤꯕ ꯃꯦꯆꯇ MYC ꯁꯤꯡꯒꯔꯕꯣꯟꯅ SAYC ꯁꯣꯔꯣꯛ ꯑꯇꯤꯡꯕꯤꯕꯨ ꯄꯥꯟꯖꯜ 14-11ꯗ ꯃꯥꯏꯊꯤꯕ ꯄꯤꯈ꯭ꯔꯦ꯫ ꯖꯤꯔꯤꯕꯥꯝ ꯍꯥꯌꯔ ꯁꯦꯀꯦꯟꯗꯔꯤ ꯄ꯭ꯂꯦ ꯒ꯭ꯔꯥꯎꯟꯗ ꯆꯠꯊꯔꯤꯕ 12ꯁꯨꯕ District Level Sub Junior Boys Football Tournamentꯀꯤ ꯉꯁꯤ ꯁꯥꯟꯅꯈꯤꯕ ꯑꯍꯥꯟꯕ ꯃꯦꯆꯇ ꯏꯆꯦꯜ ꯀ꯭ꯂꯕ ꯗꯤꯕꯣꯡ ꯑꯃꯗꯤ RYC ꯔꯝꯒꯥꯏꯖꯥꯡ ꯒꯣꯜ 1-1 ꯆꯟꯅꯗꯨꯅ ꯗ꯭ꯔꯣ ꯆꯠꯈ꯭ꯔꯦ꯫ ꯑꯅꯤꯁꯨꯕ ꯃꯦꯆꯇ GYCꯅ ꯁꯤꯟꯂꯣꯟ ꯀ꯭ꯂꯕꯄꯨ 6-2ꯗ ꯊꯣꯏꯈ꯭ꯔꯦ꯫ ꯍꯤꯁꯨ ꯊꯧꯕꯥꯜꯅ ꯑꯍꯨꯝꯂꯛ ꯁꯨꯕ L Ibetombi Devi Memorial Super Division Football League Tournamentꯀꯤ champion ꯑꯣꯏꯈ꯭ꯔꯦ꯫ ꯗꯤꯁꯇ꯭ꯔꯤꯛ ꯐꯨꯠꯕꯣꯜ ꯑꯦꯁꯣꯁꯤꯌꯦꯁꯟ ꯊꯧꯕꯥꯜꯅ ꯁꯤꯟꯗꯨꯅ ꯊꯥ ꯑꯁꯤꯒꯤ 11ꯗꯒꯤ ꯇꯤꯝ ꯃꯉꯥꯅ ꯁꯔꯨꯛ ꯌꯥꯗꯨꯅ ꯆꯔꯥꯡꯄꯥꯠ ꯃꯃꯥꯡ ꯁꯥꯟꯅꯕꯨꯡꯗ ꯆꯠꯊꯔꯛꯈꯤꯕ ꯇꯣꯔꯅꯥꯃꯦꯟꯠ ꯑꯁꯤꯒꯤ ꯉꯁꯤ ꯁꯥꯟꯅꯈꯤꯕ ꯑꯔꯣꯏꯕ ꯃꯦꯆꯇ ꯍꯤꯁꯨ ꯊꯧꯕꯥꯜꯅ AFC ꯑꯊꯣꯛꯄꯝꯕꯨ ꯒꯣꯜ 1-0ꯗ ꯃꯥꯏꯊꯤꯕ ꯄꯤꯗꯨꯅ ꯋꯤꯅꯔ ꯑꯣꯏꯈꯤꯕꯅꯤ꯫ ꯉꯁꯤ ꯂꯣꯏꯁꯤꯟꯕꯒꯤ ꯊꯧꯔꯝꯗ ꯃꯤꯅꯤꯁꯇꯔ ꯑꯣꯏꯔꯝꯕ IS ꯀꯥꯡꯖꯥꯝꯕ, S ꯀꯗꯝꯖꯤꯠ ꯑꯃꯁꯨꯡ ꯑꯦꯁꯣꯁꯤꯌꯦꯁꯟꯒꯤ ꯄ꯭ꯔꯁꯤꯗꯦꯟꯠ L ꯆꯟꯗ꯭ꯔꯀꯤꯁꯣꯔꯁꯨ ꯁꯔꯨꯛ ꯌꯥꯗꯨꯅ ꯋꯤꯅꯔ ꯑꯣꯏꯔꯕ ꯇꯤꯝꯗ ꯃꯅꯥ ꯌꯦꯟꯊꯣꯛꯈꯤ꯫ ꯊꯧꯕꯥꯜ ꯗꯤꯁꯇ꯭ꯔꯤꯛ ꯑꯦꯃꯦꯆꯔ ꯕꯣꯛꯁꯤꯡ ꯑꯦꯁꯣꯁꯤꯌꯦꯁꯟꯅ ꯁꯤꯟꯗꯨꯅ ꯃꯔꯤꯔꯛ ꯁꯨꯕ ꯗꯤꯁꯇ꯭ꯔꯤꯛ ꯂꯦꯚꯦꯜ ꯕꯣꯛꯁꯤꯡ ꯆꯦꯝꯄꯤꯌꯟꯁꯤꯞ ꯋꯥꯡꯕꯜꯗ ꯂꯩꯕ ꯃꯜꯇꯤꯄꯔꯄꯁ ꯀꯝꯃ꯭ꯌꯨꯅꯤꯇꯤ ꯍꯣꯜꯗ ꯆꯠꯊꯔꯤꯕ ꯃꯔꯤꯔꯛ ꯁꯨꯕ ꯗꯤꯁꯇ꯭ꯔꯤꯛ ꯂꯦꯚꯦꯜ ꯕꯣꯛꯁꯤꯡ ꯆꯦꯝꯄꯤꯌꯟꯁꯤꯞꯀꯤ ꯉꯁꯤ ꯅꯤꯅꯤ ꯆꯟꯕ ꯅꯨꯃꯤꯠꯇ ꯅꯨꯄꯤ ꯃꯆꯥꯒꯤꯗ N ꯀꯜꯄꯅꯥ, KSH ꯇꯤꯂꯣꯇꯃꯥ ꯑꯃꯁꯨꯡ S ꯁꯤꯂꯥ ꯒꯣꯜ ꯃꯦꯗꯜ ꯂꯧꯈ꯭ꯔꯦ꯫ ꯖꯨꯅꯤꯌꯔ ꯕꯣꯏꯁꯀꯤꯗ M ꯏꯅꯥꯎ, L ꯊꯧꯉꯝꯕ, L ꯄ꯭ꯔꯤꯌꯣꯖꯤꯠ, P ꯃꯨꯀꯨꯟꯗꯥꯁ, L ꯁꯥꯟꯇꯤꯀꯨꯃꯥꯔ ꯑꯃꯁꯨꯡ MD ꯇꯥꯖꯨꯗꯟꯅ ꯒꯣꯜ ꯂꯧꯈ꯭ꯔꯦ꯫ ꯁꯕ ꯖꯨꯅꯤꯌꯔ ꯕꯣꯏꯁꯀꯤꯗ M Yaikhomba, TH Subhas, N Lenin ꯑꯃꯁꯨꯡ N ꯁꯟꯗ꯭ꯔꯖꯤꯠꯁꯨ ꯒꯣꯜ ꯂꯧꯈ꯭ꯔꯦ꯫ ꯁꯕ ꯖꯨꯅꯤꯌꯔ ꯒꯔꯜꯁꯀꯤꯗ TH ꯂꯟꯆꯦꯟꯕꯤ, H ꯖꯦꯅꯤꯇꯥ, L ꯃꯟꯗꯥ, TH Sanju ꯑꯃꯁꯨꯡ ꯔꯨꯛꯁꯅꯥ ꯒꯣꯜ ꯂꯧꯈ꯭ꯔꯦ꯫ ꯔꯤꯑꯣ ꯑꯣꯂꯦꯝꯄꯤꯛꯇ ꯏꯟꯗꯤꯌꯥꯒꯤ ꯍꯣꯀꯤ ꯇꯤꯝꯗ ꯁꯔꯨꯛ ꯌꯥꯈꯤꯕꯤ ꯇꯕꯨꯜ ꯃꯌꯥꯏ ꯂꯩꯀꯥꯏꯗꯒꯤ TH ꯑꯅꯨꯔꯥꯙꯥꯕꯨ ꯍꯔꯥꯎ ꯇꯌꯥꯝꯅ ꯑꯣꯛꯄꯒꯤ ꯊꯧꯔꯝ ꯑꯃ ꯏꯕꯨꯙꯧ ꯁꯣꯔꯥꯔꯦꯜ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯑꯣꯏꯅꯥꯝ ꯀꯦꯟꯗ꯭ꯔꯒꯤ MLA doctor I ꯏꯕꯣꯍꯜꯕꯤ, ꯕꯤꯁꯅꯨꯄꯨꯔ ꯗꯤꯁꯇ꯭ꯔꯤꯛꯀꯤ ꯑꯙ꯭ꯌꯛꯁ TH ꯏꯊꯣꯏꯕꯤ ꯑꯃꯁꯨꯡ ꯗꯣꯛꯇꯔ Y money ꯈꯨꯃꯟꯁꯨ ꯁꯔꯨꯛ ꯌꯥꯈꯤ꯫ ꯔꯣꯌꯦꯜ ꯑꯦꯀꯥꯗꯦꯃꯤ ꯑꯣꯐ ꯂꯣ ꯑꯣꯏꯅꯥꯝꯒꯤ ꯅꯨꯃꯤꯠ ꯅꯤꯅꯤ ꯆꯠꯊꯔꯛꯄ ꯑꯦꯅꯨꯋꯦꯜ ꯁ꯭ꯄꯣꯔꯠꯁ ꯃꯤꯠ ꯉꯁꯤ ꯂꯣꯏꯁꯤꯟꯈ꯭ꯔꯦ꯫ ꯊꯧꯔꯝꯁꯤꯗ ꯀꯣꯂꯦꯖ ꯑꯁꯤꯒꯤ ꯄ꯭ꯔꯤꯟꯁꯤꯄꯥꯜ I ꯖꯨꯒꯦꯁꯣꯔꯅ ꯊꯧꯔꯝ ꯃꯄꯨ ꯑꯣꯏꯈꯤ꯫ ꯇꯣꯉꯥꯟ ꯇꯣꯉꯥꯟꯕ ꯏꯚꯦꯟꯠꯁꯤꯡꯗ ꯃꯥꯏ ꯄꯥꯛꯂꯕ ꯃꯍꯩꯔꯣꯏꯁꯤꯡꯗ ꯇ꯭ꯔꯣꯐꯤꯁꯤꯡ ꯄꯤꯗꯨꯅ ꯄꯨꯛꯅꯤꯡ ꯊꯧꯒꯠꯈꯤ꯫ ꯃꯅꯤꯄꯨꯔ ꯌꯨꯅꯤꯚꯔꯁꯤꯇꯤ ꯁ꯭ꯄꯣꯔꯠꯁ ꯀꯃꯤꯇꯤꯒꯤ ꯃꯤꯠꯌꯦꯡ ꯃꯈꯥꯗ DM college of ꯀꯃꯔꯁꯅ ꯁꯤꯟꯗꯨꯅ ꯀꯣꯂꯦꯖ ꯑꯁꯤꯒꯤ ꯀꯦꯝꯄꯁꯇ ꯂꯩꯕ ꯃꯅꯤꯄꯨꯔ ꯇꯦꯕꯜ ꯇꯦꯅꯤꯁꯀꯤ ꯏꯟꯗꯣꯔ ꯁ꯭ꯇꯦꯗꯤꯌꯝꯗ ꯑꯁꯦꯝ ꯑꯔꯨꯟ ꯀꯨꯃꯥꯔ Memorial Manipur University Inter College Men's and Women's Table Tennis Tournament ꯍꯧꯈ꯭ꯔꯦ꯫ ꯃꯈꯥ ꯇꯥꯕ ꯁꯥꯟꯅꯕꯒꯤ ꯄꯥꯎ ꯕꯣꯌꯥ ꯅꯤꯡꯊꯧꯖꯝꯗꯒꯤ ꯐꯪꯕꯤꯒꯅꯤ꯫ ꯉꯁꯤꯒꯤ ꯁꯥꯟꯅꯕꯒꯤ ꯃꯈꯥ ꯇꯥꯕ ꯄꯥꯎꯗ ꯐꯨꯠꯕꯣꯜ꯫ ꯃꯅꯤꯄꯨꯔꯒꯤ ꯏꯇꯤꯍꯥꯁꯇ ꯑꯍꯥꯟꯕ ꯑꯣꯏꯅ ꯁꯨꯄꯔ ꯗꯤꯕꯤꯖꯟꯗ ꯏꯟꯗꯤꯌꯥꯒꯤ ꯋꯥꯡꯃꯒꯤ ꯐꯣꯔꯦꯜ ꯁꯥꯟꯅꯔꯣꯏꯁꯤꯡ ꯌꯥꯎꯕ ꯎꯄꯥ ꯀ꯭ꯌꯥꯝꯒꯩ ꯃꯍꯥꯔꯥꯖ ꯀꯨꯃꯥꯔ ꯘꯅꯦꯟꯗ꯭ꯔꯖꯤꯠ Memorial Super Division Football League Tournamentꯇ ꯃꯥꯏ ꯄꯥꯛꯈ꯭ꯔꯦ꯫ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯒꯤ ꯃꯤꯠꯌꯦꯡ ꯃꯈꯥꯗ ꯏꯝꯐꯥꯜ ꯏꯁ ꯗꯤꯁꯇ꯭ꯔꯤꯛ ꯐꯨꯠꯕꯣꯜ ꯑꯦꯁꯣꯁꯤꯌꯦꯁꯟꯅ ꯁꯤꯟꯗꯨꯅ ꯊꯥ ꯑꯁꯤꯒꯤ ꯇꯥꯡ 21ꯗꯒꯤ ꯇꯤꯝ 10ꯅ ꯁꯔꯨꯛ ꯌꯥꯗꯨꯅ ꯆꯠꯊꯔꯤꯕ ꯃꯍꯥꯔꯥꯖ ꯀꯨꯃꯥꯔ ꯘꯅꯦꯟꯗ꯭ꯔꯖꯤꯠ Memorial Super Division Football League Tournamentꯀꯤ ꯉꯁꯤ KSC ground ꯈꯨꯟꯗ꯭ꯔꯥꯛꯄꯝꯗ ꯁꯥꯟꯅꯈꯤꯕ ꯃꯦꯠꯁꯇ ꯎꯄꯥ ꯀ꯭ꯌꯥꯝꯒꯩꯅ UPSA ꯄꯨꯈꯥꯎꯕꯨ ꯒꯣꯜ 3-1ꯗ ꯃꯥꯏꯊꯤꯕ ꯄꯤꯈ꯭ꯔꯦ꯫ ꯎꯄꯥ ꯀ꯭ꯌꯥꯝꯒꯩꯒꯤ ꯃꯥꯏ ꯄꯥꯛꯄꯒꯤ ꯒꯣꯜꯁꯤꯡ ꯑꯗꯨ TH ꯕꯣꯔꯅꯥꯠ, ꯁꯣꯅꯝ ꯌꯪꯒꯔꯁ ꯑꯃꯗꯤ O ꯄꯤꯇꯔꯅ ꯃꯦꯠꯁꯀꯤ ꯑꯍꯥꯟꯕ ꯍꯥꯐꯀꯤ ꯑꯍꯥꯞꯄ ꯃꯤꯅꯤꯠ 2, ꯃꯦꯠꯁꯀꯤ 52ꯁꯨꯕ ꯑꯃꯗꯤ 75ꯁꯨꯕ ꯃꯤꯅꯤꯠꯇ ꯆꯟꯗꯨꯅ ꯃꯦꯠꯁ ꯑꯁꯤ ꯃꯥꯏ ꯄꯥꯛꯈꯤꯕꯅꯤ꯫ ꯃꯥꯏꯊꯤꯍꯧꯔꯕ UPSA ꯄꯨꯈꯥꯎꯒꯤ ꯑꯃꯠꯇ ꯉꯥꯏꯔꯕ ꯒꯣꯜ ꯑꯗꯨ Y ꯅꯤꯂꯆꯟꯗ꯭ꯔꯅ ꯃꯦꯠꯁꯀꯤ 28ꯁꯨꯕ ꯃꯤꯅꯤꯠꯇ ꯆꯟꯈꯤꯕꯅꯤ꯫ ꯃꯦꯠꯁ ꯑꯁꯤꯗ ꯎꯄꯥ ꯀ꯭ꯌꯥꯝꯒꯩꯒꯤ ꯁꯥꯟꯅꯔꯣꯏ TH ꯕꯣꯔꯅꯥꯠ ꯑꯃꯗꯤ UPSA ꯄꯨꯈꯥꯎꯒꯤ ꯁꯥꯟꯅꯔꯣꯏ N ꯕꯤꯖꯦꯟ, W ꯊꯣꯉꯝꯕ ꯑꯃꯗꯤ L ꯄ꯭ꯔꯤꯌꯣꯗ ꯁꯦꯟꯇꯔ ꯔꯦꯐ꯭ꯔꯤꯅ ꯌꯦꯂꯣ ꯀꯥꯔꯗ ꯄꯤꯈꯤ꯫ ꯑꯃꯔꯣꯝꯗ, ꯑꯦꯁꯣꯁꯤꯌꯦꯁꯟ ꯑꯁꯤꯅ ꯁꯤꯟꯗꯨꯅ ꯒ꯭ꯔꯥꯎꯟ ꯑꯁꯤꯗ ꯆꯠꯊꯔꯤꯕ ꯃꯣꯏꯔꯥꯡꯊꯦꯝ ꯏꯕꯣꯕꯤ Memorial First Division Football League Tournamentꯀꯤ ꯉꯁꯤ ꯁꯥꯟꯅꯈꯤꯕ ꯃꯦꯠꯁꯇ PRYA ꯈꯨꯟꯗ꯭ꯔꯥꯛꯄꯝꯅ ꯅꯦꯁꯨ ꯈꯨꯔꯥꯏꯕꯨ ꯒꯣꯜ 2-0ꯗ ꯃꯥꯏꯊꯤꯕ ꯄꯤꯈ꯭ꯔꯦ꯫ PRYA ꯈꯨꯟꯗ꯭ꯔꯥꯛꯄꯝꯒꯤ ꯃꯥꯏ ꯄꯥꯛꯄꯒꯤ ꯒꯣꯜ ꯑꯅꯤ ꯑꯗꯨ ꯄ꯭ꯔꯦꯝ ꯀꯨꯃꯥꯔꯅ ꯃꯦꯠꯁꯀꯤ 54ꯁꯨꯕ ꯑꯃꯗꯤ 79ꯁꯨꯕ ꯃꯤꯅꯤꯠꯇ ꯆꯟꯗꯨꯅ ꯃꯦꯠꯁ ꯑꯁꯤ ꯃꯥꯏ ꯄꯥꯛꯈꯤ꯫ ꯃꯦꯠꯁ ꯑꯁꯤꯗꯁꯨ PRYA ꯈꯨꯟꯗ꯭ꯔꯥꯛꯄꯝꯒꯤ ꯁꯥꯟꯅꯔꯣꯏ NG Sunil ꯑꯃꯗꯤ ꯃꯥꯂꯦꯝꯉꯥꯟꯕꯗ ꯁꯦꯟꯇꯔ ꯔꯦꯐ꯭ꯔꯤꯅ ꯌꯦꯂꯣ ꯀꯥꯔꯗ ꯄꯤꯈꯤ꯫ ꯍꯌꯦꯡ ꯒ꯭ꯔꯥꯎꯟ ꯑꯁꯤꯗ ꯐꯥꯔꯁ ꯗꯤꯕꯤꯖꯟꯒꯤ ꯃꯦꯠꯁ ꯑꯣꯏꯅ MHGAU ꯍꯇꯥ ꯒꯣꯂꯥꯄꯇꯤ ꯑꯃꯗꯤ SSC ꯄꯣꯔꯣꯝꯄꯥꯠꯀ ꯁꯥꯟꯅꯒꯅꯤ꯫ ꯁꯨꯄꯔ ꯗꯤꯕꯤꯖꯟꯒꯤ ꯃꯦꯠꯁ ꯑꯣꯏꯅ ꯔꯥꯎ ꯂꯥꯏꯔꯦꯡꯕꯝ ꯂꯩꯀꯥꯏ ꯑꯃꯗꯤ 11 ꯁ꯭ꯇꯥꯔ ꯁ꯭ꯄꯣꯔꯇꯤꯡ ꯌꯨꯅꯤꯌꯟ ꯑꯀꯥꯝꯄꯥꯠꯀ ꯁꯥꯟꯅꯒꯅꯤ꯫ ꯇꯦꯅꯤꯁ꯫ ꯑꯣꯜ ꯏꯟꯗꯤꯌꯥ ꯇꯦꯅꯤꯁ ꯑꯦꯁꯣꯁꯤꯌꯦꯁꯟꯒꯤ ꯃꯈꯥꯗ ꯃꯅꯤꯄꯨꯔ ꯇꯦꯅꯤꯁ ꯑꯦꯁꯣꯁꯤꯌꯦꯁꯟꯅ ꯁꯤꯟꯗꯨꯅ ꯂꯝꯐꯦꯟꯄꯥꯠ ꯑꯣꯐꯤꯁꯥꯔ ꯀ꯭ꯂꯕꯀꯤ ꯇꯦꯅꯤꯁ ꯀꯣꯔꯠꯇ ꯃꯄꯥꯟꯒꯤ ꯁꯥꯟꯅꯔꯣꯏ ꯑꯍꯨꯝ ꯑꯃꯗꯤ ꯁ꯭ꯇꯦꯠ ꯑꯁꯤꯒꯤ ꯁꯥꯟꯅꯔꯣꯏ 19 ꯄꯨꯟꯅ ꯅꯨꯄꯥ ꯑꯃꯗꯤ ꯅꯨꯄꯤ ꯃꯆꯥ ꯇꯦꯅꯤꯁ ꯁꯥꯟꯅꯔꯣꯏ 22ꯅ ꯁꯔꯨꯛ ꯌꯥꯗꯨꯅ ꯉꯁꯤꯗꯒꯤ ꯑꯥꯏꯇꯥ ꯇꯦꯂꯦꯟꯠ ꯁꯦꯔꯤꯁ ꯇꯦꯅꯤꯁ ꯆꯦꯝꯄꯤꯌꯟꯁꯤꯞ ꯍꯧꯈ꯭ꯔꯦ꯫ ꯆꯍꯤ 14 ꯃꯈꯥꯒꯤ ꯅꯨꯄꯤ ꯃꯆꯥꯒꯤ ꯐꯥꯏꯅꯦꯜꯗ ꯑꯁꯥꯝꯒꯤ ꯐꯨꯀꯟ ꯑꯦꯔꯦꯅꯥ ꯑꯃꯗꯤ ꯃꯅꯤꯄꯨꯔꯒꯤ ꯑꯦꯟ ꯆꯥꯔꯃꯤꯒ ꯊꯦꯡꯅꯔꯒꯅꯤ꯫ ꯉꯁꯤ ꯁꯥꯟꯅꯈꯤꯕ ꯅꯨꯄꯤ ꯃꯆꯥꯒꯤ ꯃꯦꯆꯇ ꯑꯁꯥꯝꯒꯤ ꯐꯨꯀꯟ ꯑꯦꯔꯦꯅꯥꯅ ꯃꯅꯤꯄꯨꯔꯒꯤ ꯖꯣꯟ ꯇꯨꯇꯨ ꯁꯦꯔꯇꯣꯕꯨ ꯒꯦꯝ 8-6ꯇ ꯃꯥꯏꯊꯤꯕ ꯄꯤꯗꯨꯅ ꯁꯦꯃꯤꯐꯥꯏꯅꯦꯜ ꯆꯪꯈꯤ꯫ ꯁꯦꯃꯤꯐꯥꯏꯅꯦꯜꯗ ꯃꯅꯤꯄꯨꯔꯒꯤ ꯑꯦꯜ ꯕꯤꯗ꯭ꯌꯥꯔꯥꯅꯤꯕꯨ ꯄꯣꯏꯟꯠ 8-0ꯗ ꯃꯥꯏꯊꯤꯕ ꯄꯤꯗꯨꯅ ꯐꯥꯏꯅꯦꯜ ꯆꯪꯈꯤꯕꯅꯤ꯫ ꯑꯃꯔꯣꯝꯗ ꯃꯅꯤꯄꯨꯔꯒꯤ ꯑꯦꯟ ꯆꯥꯔꯃꯤꯅ ꯃꯅꯤꯄꯨꯔꯒꯤ ꯈ꯭ꯔꯤꯁꯇꯦꯜ ꯒꯦꯕ꯭ꯔꯤꯂꯤꯕꯨ ꯀ꯭ꯋꯥꯔꯇꯔ ꯐꯥꯏꯅꯦꯜ ꯃꯦꯆꯇ ꯒꯦꯝ 8-4ꯗ ꯃꯥꯏꯊꯤꯕ ꯄꯤꯗꯨꯅ ꯁꯦꯃꯤꯐꯥꯏꯅꯦꯜ ꯆꯪꯈꯤ꯫ ꯁꯦꯃꯤꯐꯥꯏꯅꯦꯜꯗ ꯃꯅꯤꯄꯨꯔꯒꯤ ꯑꯦꯟ ꯂꯤꯟꯗꯥꯕꯨ ꯒꯦꯝ 8-6ꯇ ꯃꯥꯏꯊꯤꯕ ꯄꯤꯗꯨꯅ ꯐꯥꯏꯅꯦꯜ ꯆꯪꯈꯤꯕꯅꯤ꯫ ꯑꯃꯔꯣꯝꯗ ꯆꯍꯤ 14 ꯃꯈꯥꯒꯤ ꯅꯨꯄꯥ ꯃꯆꯥꯒꯤ ꯉꯁꯤ ꯁꯥꯟꯅꯈꯤꯕ ꯃꯦꯆꯇ ꯃꯅꯤꯄꯨꯔꯒꯤ ꯔꯥꯍꯨꯜ ꯄꯥꯃꯩꯅ ꯃꯅꯤꯄꯨꯔꯒꯤ ꯅꯤꯔꯥꯖ ꯇꯤ ꯑꯩꯆꯄꯨ ꯀ꯭ꯋꯥꯔꯇꯔ ꯐꯥꯏꯅꯦꯜꯗ ꯒꯦꯝ 9-0ꯗ ꯃꯥꯏꯊꯤꯕ ꯄꯤꯗꯨꯅ ꯁꯦꯃꯤꯐꯥꯏꯅꯦꯜ ꯆꯪꯈ꯭ꯔꯦ꯫ ꯃꯅꯤꯄꯨꯔꯒꯤ ꯕꯤꯀꯤꯅ ꯑꯁꯥꯝꯒꯤ ꯑꯚꯤꯁꯦꯛ ꯕꯔꯨꯋꯥꯕꯨ ꯒꯦꯝ 9-8, ꯇꯥꯏ ꯕ꯭ꯔꯦꯛꯇ ꯒꯦꯝ 7-4ꯗ ꯃꯥꯏꯊꯤꯕ ꯄꯤꯗꯨꯅ ꯁꯦꯃꯤꯐꯥꯏꯅꯦꯜ ꯆꯪꯈꯤ꯫ ꯃꯅꯤꯄꯨꯔꯒꯤ ꯑꯩꯆ ꯚꯨꯁꯟꯅ ꯀ꯭ꯋꯥꯔꯇꯔ ꯐꯥꯏꯅꯦꯜꯗ ꯃꯅꯤꯄꯨꯔꯒꯤ ꯁꯪꯀꯔ ꯑꯩꯆꯄꯨ ꯒꯦꯝ 9-4ꯗ ꯃꯥꯏꯊꯤꯕ ꯄꯤꯗꯨꯅ ꯁꯦꯃꯤꯐꯥꯏꯅꯦꯜ ꯆꯪꯈ꯭ꯔꯦ꯫ ꯑꯃꯔꯣꯝꯗ ꯃꯅꯤꯄꯨꯔꯒꯤ ꯒꯧꯔꯕ ꯑꯦꯁꯅ ꯑꯁꯥꯝꯒꯤ ꯀꯂꯤꯇꯥ ꯕꯥꯔꯨꯟꯕꯨ ꯒꯦꯝ 9-7ꯇ ꯃꯥꯏꯊꯤꯕ ꯄꯤꯗꯨꯅ ꯁꯦꯃꯤꯐꯥꯏꯅꯦꯜ ꯆꯪꯈ꯭ꯔꯦ꯫ ꯆꯠꯊꯔꯤꯕ ꯆꯦꯝꯄꯤꯌꯟꯁꯤꯞ ꯑꯁꯤ ꯍꯌꯦꯡ ꯂꯣꯏꯁꯤꯜꯂꯒꯅꯤ꯫ ꯀꯥꯡ꯫ KKCOꯅ AK ꯅꯝꯕꯣꯜꯕꯨ ꯃꯥꯏꯊꯤꯕ ꯄꯤꯗꯨꯅ 61ꯁꯨꯕ ꯁꯥꯔ ꯆꯣꯔꯆꯥꯟ ꯁꯤꯡ KCSI CBE Memorial League cum Knockout Open ꯀꯥꯡ ꯇꯣꯔꯅꯥꯃꯦꯟꯠꯀꯤ ꯁꯦꯃꯤꯐꯥꯏꯅꯦꯜ ꯆꯪꯈ꯭ꯔꯦ꯫ ꯃꯅꯤꯄꯨꯔ ꯀꯥꯡ ꯑꯦꯁꯣꯁꯤꯌꯦꯁꯟꯅ ꯁꯤꯟꯗꯨꯅ ꯑꯦꯂꯥꯡꯕꯝ ꯂꯩꯀꯥꯏꯒꯤ ꯈꯥꯕꯝ ꯂꯥꯛꯄ ꯃꯥꯟꯗꯣꯞꯇ ꯀꯥꯡꯈꯨꯠ 12ꯅ ꯒ꯭ꯔꯨꯞ ꯃꯔꯤ ꯊꯣꯛꯅ ꯈꯥꯏꯗꯣꯛꯇꯨꯅ ꯃꯃꯥꯡ ꯊꯥꯒꯤ ꯇꯥꯡ 29ꯗꯒꯤ ꯆꯠꯊꯔꯛꯈꯤꯕ 61ꯁꯨꯕ ꯁꯥꯔ ꯆꯣꯔꯆꯥꯟ ꯁꯤꯡ KCSI CBE Memorial League cum Knockout ꯑꯣꯄꯟ ꯀꯥꯡ ꯇꯣꯔꯅꯥꯃꯦꯟꯠꯀꯤ ꯉꯁꯤ ꯁꯥꯟꯅꯈꯤꯕ ꯑꯔꯣꯏꯕ ꯀ꯭ꯋꯥꯔꯇꯔ ꯐꯥꯏꯅꯦꯜ ꯃꯦꯆꯇ KKCO K7 Elangbam ꯂꯩꯀꯥꯏꯅ AK ꯅꯝꯕꯣꯜ ꯀꯥꯡꯈꯨꯠꯄꯨ ꯄꯥꯟꯖꯤꯜ 16-10ꯗ ꯃꯥꯏꯊꯤꯕ ꯄꯤꯗꯨꯅ ꯁꯦꯃꯤꯐꯥꯏꯅꯦꯜ ꯆꯪꯈꯤꯕꯅꯤ꯫ ꯆꯠꯊꯔꯤꯕ ꯇꯣꯔꯅꯥꯃꯦꯟꯠ ꯑꯁꯤꯒꯤ ꯑꯍꯥꯟꯕ ꯁꯦꯃꯤꯐꯥꯏꯅꯦꯜ ꯃꯦꯆ ꯊꯥ ꯑꯁꯤꯒꯤ ꯇꯥꯡ 31ꯗ KKCO K7 Elangbam ꯂꯩꯀꯥꯏ ꯑꯃꯗꯤ ꯀ꯭ꯂꯥꯁꯥ ꯀꯥꯡꯈꯨꯠ ꯀꯩꯅꯧꯒ ꯁꯥꯟꯅꯒꯅꯤ꯫ ꯑꯅꯤꯁꯨꯕ ꯁꯦꯃꯤꯐꯥꯏꯅꯦꯜ ꯃꯦꯆ ꯃꯊꯪ ꯊꯥꯒꯤ ꯇꯥꯡ 1ꯗ ꯌꯥꯏꯁ꯭ꯀꯨꯜ ꯀꯥꯡꯈꯨꯠ ꯑꯃꯗꯤ CHLKA ꯅꯝꯕꯣꯜ ꯕꯝꯗꯤꯌꯥꯔꯒ ꯁꯥꯟꯅꯒꯅꯤ꯫ ꯀꯛꯆꯤꯡ ꯐꯨꯠꯕꯣꯜ꯫ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯒꯤ ꯃꯤꯠꯌꯦꯡ ꯃꯈꯥꯗ ꯗꯤꯁꯇ꯭ꯔꯤꯛ ꯁ꯭ꯄꯣꯔꯠꯁ ꯑꯦꯁꯣꯁꯤꯌꯦꯁꯟ ꯀꯛꯆꯤꯡꯅ ꯁꯤꯟꯗꯨꯅ ꯑꯦꯁꯣꯁꯤꯌꯦꯁꯟ ꯑꯁꯤꯒꯤ ꯄ꯭ꯂꯦꯒ꯭ꯔꯥꯎꯟꯗ ꯇꯤꯝ ꯃꯔꯤꯅ ꯁꯔꯨꯛ ꯌꯥꯗꯨꯅ ꯆꯠꯊꯔꯤꯕ ꯊꯥꯔ ꯗꯤꯕꯤꯖꯟ ꯐꯨꯠꯕꯣꯜ ꯂꯤꯒ ꯇꯣꯔꯅꯥꯃꯦꯟꯠꯀꯤ ꯉꯁꯤ ꯁꯥꯟꯅꯈꯤꯕ ꯃꯦꯆꯇ LYA ꯋꯥꯉꯨꯅ WALYDA ꯋꯥꯡꯕꯜꯕꯨ ꯒꯣꯜ 2-1ꯗ ꯃꯥꯏꯊꯤꯕ ꯄꯤꯈ꯭ꯔꯦ꯫ LYA ꯋꯥꯉꯨꯒꯤ ꯃꯥꯏ ꯄꯥꯛꯄꯒꯤ ꯒꯣꯜ ꯑꯅꯤ ꯑꯗꯨ M ꯏꯃꯥꯅꯨꯑꯦꯜꯅ ꯃꯦꯆꯀꯤ 44ꯁꯨꯕ ꯑꯃꯗꯤ 48ꯁꯨꯕ ꯃꯤꯅꯤꯠꯇ ꯆꯟꯈꯤꯕꯅꯤ꯫ WALYDA ꯋꯥꯡꯕꯜꯒꯤ ꯑꯃꯠꯇ ꯉꯥꯏꯔꯕ ꯒꯣꯜ ꯑꯗꯨ M ꯕꯨꯙꯅ ꯃꯦꯆꯀꯤ 41ꯁꯨꯕ ꯃꯤꯅꯤꯠꯇ ꯆꯟꯈꯤꯕꯅꯤ꯫ ꯃꯦꯆ ꯑꯁꯤꯗ WALYDA ꯋꯥꯡꯕꯜꯒꯤ ꯁꯥꯟꯅꯔꯣꯏ M Raju ꯑꯃꯗꯤ M ꯕꯨꯙꯗ ꯁꯦꯟꯇꯔ ꯔꯦꯐ꯭ꯔꯤꯅ ꯌꯦꯂꯣ ꯀꯥꯔꯗ ꯄꯤꯈꯤ꯫ ꯆꯠꯊꯔꯤꯕ ꯂꯤꯒ ꯑꯁꯤ ꯍꯌꯦꯡ ꯂꯣꯏꯁꯤꯜꯂꯒꯅꯤ꯫ ꯍꯌꯦꯡ ꯑꯔꯣꯏꯕ ꯅꯨꯃꯤꯠꯇ FC ꯂꯝꯖꯥꯎ ꯑꯃꯗꯤ AIFA ꯏꯔꯦꯡꯕꯟꯒ ꯁꯥꯟꯅꯒꯅꯤ꯫ ꯗꯤꯁꯇ꯭ꯔꯤꯛ ꯁ꯭ꯄꯣꯔꯠꯁ ꯑꯦꯁꯣꯁꯤꯌꯦꯁꯟ ꯆꯥꯟꯗꯦꯜꯅ ꯁꯤꯟꯗꯨꯅ ꯊꯥ ꯑꯁꯤꯒꯤ ꯇꯥꯡ 18ꯒꯤ ꯇꯤꯝ 10ꯅ ꯒ꯭ꯔꯨꯞ ꯑꯅꯤ ꯊꯣꯛꯅ ꯈꯥꯏꯗꯣꯛꯇꯨꯅ ꯂꯤꯋꯥ ꯁꯔꯥꯏ ꯐꯨꯠꯕꯣꯜ ꯒ꯭ꯔꯥꯎꯟꯗ ꯆꯠꯊꯔꯤꯕ ꯐꯥꯔꯁ ꯗꯤꯕꯤꯖꯟ ꯐꯨꯠꯕꯣꯜ ꯂꯤꯒ ꯇꯣꯔꯅꯥꯃꯦꯟꯠꯀꯤ ꯉꯁꯤ ꯁꯥꯟꯅꯈꯤꯕ ꯑꯍꯥꯟꯕ ꯃꯦꯆꯇ ꯖꯥꯐꯧ ꯌꯨꯊ ꯀ꯭ꯂꯕ ꯑꯃꯗꯤ ꯅ꯭ꯌꯨ ꯋꯥꯡꯄꯨꯔꯦꯜ ꯒꯣꯜ ꯑꯃꯃꯝ ꯆꯟꯅꯗꯨꯅ ꯗ꯭ꯔꯣ ꯆꯠꯈ꯭ꯔꯦ꯫ ꯖꯥꯐꯧ ꯌꯨꯊ ꯀ꯭ꯂꯕꯀꯤ ꯒꯣꯜ ꯑꯗꯨ SH ꯁꯦꯐꯔꯉꯝꯅ ꯆꯟꯈꯤ꯫ ꯅ꯭ꯌꯨ ꯋꯥꯡꯄꯨꯔꯦꯜꯒꯤ ꯒꯣꯜ ꯑꯗꯨꯅ Y ꯁꯣꯅꯝꯅ ꯆꯟꯈꯤꯕꯅꯤ꯫ ꯂꯤꯒ ꯑꯁꯤꯒꯤ ꯑꯅꯤꯁꯨꯕ ꯃꯦꯆꯀꯤ ꯁꯥꯟꯅꯈꯤꯕꯗ ꯆꯥꯡꯅꯤꯡ ꯌꯨꯊ ꯀꯜꯆꯔꯦꯜ ꯀ꯭ꯂꯕꯅ ꯆꯥꯟꯗꯦꯜ ꯈ꯭ꯔꯤꯁꯇꯥꯟ ꯌꯨꯊ ꯀ꯭ꯂꯕꯄꯨ ꯒꯣꯜ 3-1ꯗ ꯃꯥꯏꯊꯤꯕ ꯄꯤꯈ꯭ꯔꯦ꯫ ꯆꯥꯡꯅꯤꯡ ꯌꯨꯊ ꯀꯜꯆꯔꯦꯜ ꯀ꯭ꯂꯕꯀꯤ ꯃꯥꯏ ꯄꯥꯛꯄꯒꯤ ꯒꯣꯜꯁꯤꯡ ꯑꯗꯨ NG ꯂꯣꯡꯉꯝ, KH ꯕ꯭ꯔꯦꯅꯤꯡꯈꯝ ꯑꯃꯗꯤ TS ꯔꯤꯁꯩꯅ ꯆꯟꯗꯨꯅ ꯃꯦꯆ ꯑꯁꯤ ꯃꯥꯏ ꯄꯥꯛꯈꯤ꯫ ꯆꯥꯟꯗꯦꯜ ꯈ꯭ꯔꯤꯁꯇꯥꯟ ꯌꯨꯊ ꯀ꯭ꯂꯕꯀꯤ ꯑꯃꯠꯇ ꯉꯥꯏꯔꯕ ꯒꯣꯜ ꯑꯗꯨ ST ꯋꯥꯡꯔꯣꯡꯉꯝꯅ ꯆꯟꯈꯤꯕꯅꯤ꯫ ꯊꯥꯒꯠꯆꯔꯤ꯫ ꯃꯈꯥ ꯇꯥꯕ ꯄꯥꯎꯗ ꯉꯁꯤ ꯅꯣꯡꯃꯒꯤ ꯑꯣꯏꯕ ꯑꯏꯪ ꯑꯁꯥꯒꯤ ꯄꯥꯎ꯫ ICAR ꯂꯝꯐꯦꯜꯄꯥꯠꯇꯒꯤ ꯐꯪꯕ ꯄꯥꯎꯗ ꯉꯁꯤꯒꯤ ꯈ꯭ꯋꯥꯏꯗꯒꯤ ꯁꯥꯈꯤꯕ ꯗꯤꯒ꯭ꯔꯤ ꯁꯦꯜꯁꯤꯌꯁ 31.3, ꯈ꯭ꯋꯥꯏꯗꯒꯤ ꯏꯪꯕ ꯗꯤꯒ꯭ꯔꯤ ꯁꯦꯜꯁꯤꯌꯁ 22.9, ꯅꯨꯡꯁꯤꯠꯇ ꯌꯥꯎꯕ ꯏꯁꯤꯡ ꯃꯅꯤꯜꯒꯤ ꯆꯥꯡ ꯑꯌꯨꯛꯇ ꯆꯥꯗ 90, ꯅꯨꯡꯊꯤꯜꯗ ꯆꯥꯗ 71 ꯑꯣꯏꯈꯤ꯫ ꯉꯁꯤꯒꯤ ꯅꯣꯡ ꯆꯨꯈꯤꯕꯒꯤ ꯆꯥꯡ 3.2 ꯃꯤꯂꯤꯃꯤꯇꯔꯅꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯑꯦꯝꯁꯨꯅ ꯁꯤꯟꯗꯨꯅ 51ꯁꯨꯕ ꯆꯥꯛꯂꯥꯝ ꯈꯣꯡꯆꯠ ꯍꯪꯒꯔ ꯃꯥꯔꯆꯔꯁ ꯗꯦꯒꯤ ꯊꯧꯔꯝ ꯄꯥꯡꯊꯣꯛꯈ꯭ꯔꯦ꯫ ꯅꯣꯔꯠ AOC ꯃꯅꯥꯛꯇ ꯂꯩꯕ ꯄꯕ꯭ꯂꯤꯛ ꯄ꯭ꯔꯣꯁꯤꯀ꯭ꯌꯨꯇꯔ ꯀꯝ ꯒꯚꯔꯟꯃꯦꯟꯠ ꯑꯦꯗꯚꯣꯀꯦꯠꯀꯤ ꯑꯣꯐꯤꯁ ꯕꯤꯜꯗꯤꯡ ꯃꯩ ꯆꯥꯛꯈ꯭ꯔꯦ꯫ ꯃꯔꯨꯑꯣꯏꯕ ꯆꯦ ꯆꯥꯡ ꯀꯌꯥ ꯃꯩ ꯆꯥꯛꯄꯗ ꯌꯥꯎꯈ꯭ꯔꯦ꯫ ꯑꯃꯗꯤ ꯀꯟꯁꯇꯦꯕꯜ ꯂꯧꯕꯒꯤ DPC ꯀꯛꯈꯤꯕꯗꯨ ꯍꯟꯗꯣꯛꯀꯗꯕꯅꯤ ꯍꯥꯏꯕ ꯈꯣꯡꯖꯪ ꯆꯤꯡꯒꯤ ꯗꯤꯁꯇ꯭ꯔꯤꯛꯁꯤꯡꯗ ꯀꯟꯈꯠꯂꯛꯂꯤ꯫ ꯁꯦꯞꯇꯦꯝꯕꯔ 3ꯒꯤ ꯑꯍꯤꯡ ꯅꯣꯡꯌꯥꯏꯗꯒꯤ ꯄꯨꯡ 48ꯒꯤ ꯇꯣꯇꯦꯜ ꯕꯟ ꯀꯧꯈ꯭ꯔꯦ꯫ ꯉꯁꯤꯒꯤ ꯑꯣꯏꯅꯗꯤ STVꯅ ꯄꯤꯖꯕ ꯄꯥꯎ ꯃꯇꯥꯡꯁꯤ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫